ꯀꯟꯕꯤꯕ ꯃꯄꯨ ꯌꯦꯁꯨꯅ꯫ ꯀꯟꯖꯩ ꯄ꯭ꯔꯚꯨ꯫ ꯍꯥꯂꯦꯂꯨꯌꯥ꯫ ꯁꯦꯜ-ꯊꯨꯝꯗ ꯂꯩꯕ ꯐꯪꯗ꯭ꯔꯕ, ꯂꯧꯁꯤꯡꯅꯁꯨ ꯈꯪꯕ ꯉꯝꯗ꯭ꯔꯕ꯫ ꯁꯦꯜ-ꯊꯨꯝꯅ ꯂꯩꯕ ꯉꯝꯗ꯭ꯔꯕ, ꯂꯧꯁꯤꯡꯅꯁꯨ ꯈꯪꯕ ꯉꯝꯗ꯭ꯔꯕ꯫ ꯁꯔꯒ ꯄꯨꯟꯁꯤ ꯍꯔꯥꯎ ꯅꯨꯡꯉꯥꯏ ꯂꯦꯝꯅ ꯄꯤꯕꯤ ꯄ꯭ꯔꯚꯨꯅ ꯑꯩꯕꯨ꯫ ꯍꯥꯂꯦꯂꯨꯌꯥ! ꯃꯇꯝꯗꯗꯤ ꯏꯁꯣꯔꯒꯤ ꯋꯥꯍꯩꯅ ꯍꯥꯏ, ꯊꯥꯒꯠꯄꯒꯤ ꯄꯣꯠꯁꯦ ꯃꯥꯡꯊꯔꯛꯀꯅꯤ ꯍꯥꯏꯕ ꯅꯣꯡꯃ ꯅꯣꯡꯃꯒꯤ꯫ ꯊꯥꯒꯠꯅꯕ, ꯏꯁꯣꯔꯕꯨ ꯊꯥꯒꯠꯄ ꯈꯛꯇ ꯅꯠꯇꯅ ꯃꯤꯁꯤꯡꯕꯨ ꯊꯥꯒꯠꯅꯕ, ꯅꯨꯡꯁꯤꯅꯕ, ꯁꯤꯒꯤ ꯄꯣꯠꯁꯤꯡꯁꯦ, ꯇꯧꯕꯤꯃꯜ ꯈꯪꯕ ꯎꯠꯄꯁꯦ, ꯃꯁꯤ ꯃꯥꯡꯊꯔꯛꯀꯅꯤ ꯍꯥꯏꯕ꯫ ꯑꯁꯤ ꯑꯩꯈꯣꯏꯅ 2 ꯇꯤꯃꯣꯊꯤ 3ꯒꯤ 1ꯒꯤ 2ꯗ ꯁꯨꯃꯥꯏꯅ ꯀꯩ ꯍꯥꯏ ꯃꯇꯝꯗ, "ꯃꯁꯤ ꯈꯪꯉꯨ ꯃꯗꯨꯗꯤ ꯑꯔꯣꯏꯕ ꯃꯇꯝꯗ ꯇꯝꯊꯤꯕ ꯃꯇꯝ ꯂꯥꯛꯀꯅꯤ"꯫ ꯌꯥꯝ ꯁꯥꯊꯤꯕ ꯃꯇꯝ ꯑꯣꯏꯔꯛꯀꯅꯤ꯫ ꯃꯗꯨ ꯍꯧꯖꯤꯛꯅꯤꯀꯣ, ꯏꯆꯤꯟ ꯏꯅꯥꯎꯁꯤꯡ꯫ ꯃꯔꯝꯗꯤ ꯃꯤꯁꯤꯡꯅ ꯃꯁꯥꯇꯕꯨ ꯅꯨꯡꯁꯤꯖꯕ, ꯁꯦꯟ ꯊꯨꯝꯗ ꯀꯔꯥꯝꯕ, ꯆꯥꯎꯊꯣꯛꯀꯟꯕ, ꯅꯥꯄꯜ ꯇꯧꯕ, ꯊꯤꯅ ꯉꯥꯡꯕ, ꯃꯃꯥ ꯃꯄꯥꯅ ꯍꯥꯏꯕ ꯏꯟꯗꯕ, ꯇꯧꯕꯤꯃꯜ ꯈꯪꯗꯕ ꯑꯃꯁꯨꯡ ꯁꯦꯡꯗꯕ ꯁꯤꯒꯨꯝꯂꯕ ꯑꯣꯏꯔꯛꯀꯅꯤ ꯍꯥꯏ꯫ ꯇꯧꯕꯤꯃꯜ ꯈꯪꯗꯕ ꯁꯤꯅꯤ ꯑꯩꯅ ꯈꯪꯍꯟꯖꯅꯤꯡꯕꯁꯦ꯫ ꯑꯗꯨꯅ ꯉꯁꯤ ꯑꯗꯨꯒꯨꯝꯂꯕ ꯉꯁꯤ ꯑꯩꯈꯣꯏ ꯑꯌꯥꯝꯕ ꯃꯤꯁꯤꯡꯁꯤꯗ, ꯃꯤꯁꯤꯡꯅ ꯉꯁꯤ ꯍꯧꯖꯤꯛꯀꯤ ꯃꯇꯝ ꯑꯁꯤꯗ, ꯑꯩꯈꯣꯏ ꯑꯔꯣꯏꯕ ꯃꯇꯝ ꯑꯁꯤꯗ ꯊꯥꯒꯠꯄꯒꯤ ꯄꯨꯛꯅꯤꯡꯁꯦ ꯀꯌꯥ ꯂꯩꯅꯗꯦ꯫ ꯑꯗꯨꯅ ꯉꯁꯤ ꯑꯩꯈꯣꯏ ꯀꯔꯤꯒꯤꯅꯣ ꯂꯩꯕ, ꯊꯥꯒꯠꯄꯒꯤ ꯄꯨꯛꯅꯤꯡꯁꯦ ꯂꯩꯅꯗ꯭ꯔꯤꯁꯦ, ꯂꯩꯔꯛꯇ꯭ꯔꯤꯁꯦ ꯀꯩꯅꯣ ꯍꯥꯏꯕ ꯃꯇꯝꯗ, ꯑꯩꯈꯣꯏꯅ ꯌꯦꯡꯉꯣꯏꯗꯕ ꯃꯤꯠꯌꯦꯡ ꯌꯦꯡꯕ, ꯑꯩꯈꯣꯏꯅ ꯊꯝꯃꯣꯏꯗꯕ ꯋꯥꯈꯜꯗ ꯄꯨꯛꯅꯤꯡ ꯊꯝꯕ, ꯑꯔꯩꯕ ꯄꯣꯠ ꯑꯗꯨꯗ ꯊꯝꯕꯒꯤ ꯃꯍꯨꯠꯇ ꯂꯩꯇꯕ ꯄꯣꯠ, ꯅꯦꯒꯦꯇꯤꯚ ꯑꯗꯨꯗ ꯊꯝꯕꯒꯤ ꯃꯔꯝꯅ ꯑꯩꯈꯣꯏ ꯉꯁꯤ ꯑꯁꯤꯒꯨꯝꯕ ꯃꯌꯥꯝꯁꯤꯡꯁꯨ ꯑꯩꯈꯣꯏꯗ ꯊꯣꯛꯄꯅꯤ ꯍꯥꯏꯇꯥꯔꯦ꯫ ꯑꯗꯨꯅ ꯁꯦꯟ ꯊꯨꯝ ꯃꯌꯥꯝ ꯑꯃ ꯄꯥꯏꯔꯕ ꯃꯇꯝꯗꯁꯨ ꯉꯁꯤ ꯃꯁꯤ ꯈꯨꯗꯤꯡꯃꯛꯁꯦ ꯏꯁꯣꯔꯗ ꯊꯥꯒꯠꯄꯒꯤ, ꯏꯁꯣꯔꯅ ꯄꯤꯔꯤꯕꯅꯤ ꯍꯥꯏꯅ ꯏꯁꯣꯔꯗ ꯌꯥꯝꯅ ꯊꯦꯡꯛꯐꯨꯜ ꯑꯣꯏꯅ ꯃꯉꯣꯟꯗ ꯊꯥꯒꯠꯄꯒꯤ ꯃꯍꯨꯠꯇ ꯀꯔꯤ ꯍꯥꯏꯅꯤ, ꯂꯣꯏꯅ ꯏꯁꯣꯔꯕꯨ ꯀꯥꯎꯊꯣꯛꯑꯝꯃꯒ ꯉꯁꯥꯏꯒꯤ ꯃꯥꯒꯤ, "ꯑꯩꯒꯤ ꯄꯥꯡꯒꯜꯅꯅꯤ, ꯑꯩꯒꯤ ꯀꯩꯅꯣꯅꯅꯤ" ꯍꯥꯏꯅ ꯃꯁꯥꯒꯤ ꯑꯣꯏꯕ ꯀꯩꯅꯣꯗ ꯉꯥꯖꯔꯛꯄꯒꯤ ꯃꯔꯝꯗ ꯉꯁꯥꯏꯒꯤ ꯃꯁꯤ ꯈꯨꯗꯤꯡꯃꯛꯁꯦ ꯏꯁꯣꯔꯗꯒꯤꯅꯤ ꯍꯥꯏꯕꯒꯤ ꯄꯣꯠꯁꯤ ꯐꯥꯎꯕ ꯀꯥꯎꯋꯦ꯫ ꯃꯤꯁꯤꯡꯅ ꯁꯦꯟ ꯄꯥꯏꯔꯛꯄ ꯃꯇꯝꯗ ꯏꯁꯣꯔ ꯀꯥꯎꯊꯣꯛꯏ꯫ ꯑꯗꯨꯅꯤ ꯏꯖꯔꯦꯜ ꯃꯆꯥꯁꯤꯡꯅ ꯇꯧꯈꯤꯕꯁꯨ꯫ ꯏꯖꯔꯦꯜ ꯃꯆꯥꯁꯤꯡꯅ ꯏꯁꯣꯔꯅ ꯏꯖꯤꯞꯇꯒꯤ ꯏꯖꯔꯦꯜ ꯃꯆꯥꯁꯤꯡ ꯆꯤꯡꯊꯣꯔꯛꯄ ꯃꯇꯝꯗ ꯃꯣꯏꯅ ꯏꯁꯣꯔ ꯀꯥꯎꯊꯣꯛꯈꯤ꯫ ꯌꯦꯛꯅꯕꯁꯤꯡꯒꯤ ꯃꯈꯨꯠꯇꯒꯤ ꯏꯁꯣꯔꯅ ꯃꯈꯣꯏꯕꯨ ꯀꯟꯕꯤꯈꯤ, ꯃꯈꯣꯏꯕꯨ ꯂꯥꯟ ꯉꯝꯍꯟꯕꯤꯈꯤ꯫ ꯑꯗꯨꯕꯨ ꯏꯁꯣꯔꯅ ꯇꯧꯕꯤꯈ꯭ꯔꯕ ꯃꯈꯣꯏꯗ ꯑꯉꯛꯄ ꯊꯕꯛ ꯇꯧꯕꯤꯗꯣ ꯂꯣꯏꯔꯒ ꯑꯗꯨꯝ ꯀꯥꯎꯊꯣꯛꯈ꯭ꯔꯦ, ꯉꯥꯏꯍꯥꯛ ꯂꯩꯔ ꯀꯥꯎꯊꯣꯛꯈ꯭ꯔꯦ꯫ ꯑꯗꯨꯝ ꯃꯔꯨꯝ ꯃꯔꯨꯝ ꯁꯣꯟꯕ ꯍꯧꯒꯠꯂꯛꯈ꯭ꯔꯦ꯫ ꯁꯤ ꯑꯩꯈꯣꯏꯒꯤ ꯑꯅꯤꯁꯨꯕ, ꯀꯩꯅꯣ, ꯋꯥꯌꯦꯜ ꯃꯄꯨꯁꯤꯡꯒꯤ ꯄꯗꯨꯝ 4ꯒꯤ ꯄꯗ 31ꯗ ꯀꯩ ꯍꯥꯏ ꯃꯇꯝꯗ, ꯏꯖꯔꯦꯜ ꯃꯆꯥꯁꯤꯡꯅ ꯃꯈꯣꯏꯒꯤ ꯑꯀꯣꯏꯕꯗ ꯂꯩꯕ ꯃꯈꯣꯏꯒꯤ ꯌꯦꯛꯅꯕꯁꯤꯡꯒꯤ ꯈꯨꯠꯇꯒꯤ, ꯏꯖꯔꯦꯜ ꯃꯆꯥꯁꯤꯡꯁꯦ ꯃꯈꯣꯏꯒꯤ ꯑꯀꯣꯏꯕꯗ ꯂꯩꯕ ꯌꯦꯛꯅꯕꯁꯤꯡꯒꯤ ꯈꯨꯠꯇꯒꯤ ꯀꯟꯕꯤꯔꯛꯄ ꯃꯈꯣꯏꯒꯤ ꯏꯕꯨꯡꯉꯣ ꯃꯍꯥꯛꯄꯨ, ꯃꯄꯨ ꯏꯕꯨꯡꯉꯣꯕꯨ ꯃꯈꯣꯏꯅ ꯅꯤꯡꯁꯤꯡꯈꯤꯗꯦ꯫ ꯑꯗꯨꯒ ꯑꯩꯈꯣꯏ ꯁꯥꯝ 78ꯀꯤ 11, 12ꯇ ꯀꯩ ꯍꯥꯏ ꯃꯇꯝꯗ, ꯃꯍꯥꯛꯀꯤ ꯊꯕꯛꯁꯤꯡ ꯀꯥꯎꯊꯣꯛꯂꯦ, ꯃꯍꯥꯛꯅ ꯃꯈꯣꯏꯗ ꯎꯠꯈꯤꯕ ꯑꯉꯛꯄꯁꯤꯡ, ꯃꯍꯥꯛꯅ ꯑꯉꯛꯄ ꯊꯕꯛꯁꯤꯡ ꯃꯈꯣꯏꯒꯤ ꯃꯄꯥ ꯃꯄꯨꯁꯤꯡꯒꯤ ꯃꯃꯥꯡꯗ ꯇꯧꯈꯤ, ꯏꯖꯤꯞꯀꯤ ꯂꯩꯕꯥꯛꯇ, ꯗꯦꯋꯥꯟꯒꯤ ꯂꯝꯗ꯫ ꯑꯗꯨ ꯂꯣꯏꯅ ꯃꯈꯣꯏꯅ ꯀꯥꯎꯊꯣꯛꯄꯅꯤ꯫ ꯏꯁꯣꯔꯅ ꯇꯧꯕꯤꯈꯤꯕ ꯃꯥꯒꯤ ꯃꯆꯥꯁꯤꯡꯁꯦ ꯑꯁꯨꯛꯀꯤ ꯃꯇꯤꯛ ꯂꯥꯟꯉꯝꯕ, ꯑꯅꯥ ꯑꯌꯦꯛ ꯌꯥꯎꯗꯅ ꯑꯃꯁꯨꯡ ꯃꯈꯣꯏꯅ ꯃꯥꯏ ꯄꯥꯛꯅ ꯍꯤꯡꯅꯅꯕꯒꯤꯗꯃꯛꯇ ꯃꯣꯏꯒꯤ ꯄꯨꯟꯁꯤꯗ ꯑꯉꯛꯄ ꯏꯁꯣꯔꯅ ꯇꯧꯕꯤꯈꯤꯕ ꯊꯕꯛꯁꯤꯡꯗꯣ ꯂꯣꯏꯅ ꯀꯥꯎꯊꯣꯛꯑꯦꯕ꯫ ꯑꯗꯨꯅ ꯀꯥꯎꯊꯣꯛꯄ ꯍꯥꯏꯇꯥꯔꯒꯗꯤ, ꯀꯥꯎꯕꯨ ꯀꯥꯎꯊꯣꯛꯈ꯭ꯔꯗꯤ ꯅꯤꯡꯁꯤꯡꯕꯁꯦ ꯌꯥꯝ ꯋꯥꯕꯅꯤ꯫ ꯀꯥꯎꯊꯣꯛꯄ ꯍꯥꯏꯁꯦ ꯂꯩꯈ꯭ꯔꯗꯤ ꯀꯃꯥꯏꯅ ꯑꯩ ꯅꯤꯡꯁꯤꯡꯒꯅꯤ? ꯑꯗꯨꯅ ꯕꯥꯏꯕꯜꯗ ꯀꯔꯤ ꯍꯥꯏ? ꯏꯕꯨꯡꯉꯣ, ꯃꯍꯥꯛꯀꯤ ꯑꯐꯕ ꯃꯌꯥꯝꯁꯤꯡ ꯑꯁꯦ ꯅꯈꯣꯏ ꯀꯥꯎꯒꯅꯨ ꯍꯥꯏꯕꯁꯤ ꯃꯥꯅ ꯍꯥꯏꯕꯤꯌꯦꯕ꯫ ꯑꯃꯦꯟ꯫ ꯑꯃꯦꯟ꯫ ꯑꯩꯈꯣꯏꯅ ꯁꯥꯝ 103ꯒꯤ 2ꯗ ꯀꯔꯤ ꯃꯇꯝꯗ, "ꯏꯕꯨꯡꯉꯣꯕꯨ ꯊꯥꯒꯠꯂꯨ, ꯑꯩꯒꯤ ꯊꯋꯥꯏ, ꯃꯍꯥꯛꯀꯤ ꯑꯐꯕ ꯊꯕꯛ ꯄꯨꯝꯅꯃꯛꯁꯦ ꯀꯥꯎꯊꯣꯛꯀꯅꯨ" ꯍꯥꯏ꯫ ꯍꯥꯂꯦꯂꯨꯌꯥ꯫ ꯏꯕꯨꯡꯉꯣ, ꯃꯍꯥꯛꯅ ꯇꯧꯕꯤꯈꯤꯕꯁꯤꯡ ꯑꯁꯦ ꯉꯁꯤ ꯑꯩꯈꯣꯏꯗꯤ ꯀꯥꯎꯊꯣꯛꯂꯣꯏꯁꯤ, ꯏꯆꯤꯟ ꯏꯅꯥꯎꯁꯤꯡ꯫ ꯑꯩꯈꯣꯏꯒꯤꯗꯃꯛꯇ ꯀ꯭ꯔꯣꯁꯇ ꯃꯥꯅ ꯑꯩꯈꯣꯏꯒꯤ ꯑꯌꯣꯜ ꯑꯔꯥꯡ ꯄꯨꯝꯅꯃꯛ ꯊꯣꯡꯒꯠꯄꯤꯈꯤꯕ꯫ ꯑꯩꯈꯣꯏꯗ ꯉꯁꯤ ꯂꯨꯍꯣꯡꯕ ꯅꯥꯏꯗꯕ ꯄꯨꯟꯁꯤꯗꯣ ꯃꯁꯥꯃꯛꯅ ꯑꯩꯈꯣꯏꯗ ꯄꯤꯕꯤꯔꯝꯂꯦ, ꯏꯆꯤꯟ ꯏꯅꯥꯎꯁꯤꯡ꯫ ꯃꯁꯥꯃꯛꯀꯤ ꯄꯨꯟꯁꯤ, ꯖꯤꯁꯨꯒꯤ ꯄꯨꯟꯁꯤꯗꯨꯅꯤ ꯉꯁꯤ ꯑꯩꯈꯣꯏꯗ ꯄꯤꯔꯤꯁꯤ꯫ ꯑꯃꯦꯟ꯫ ꯑꯃꯦꯟ꯫ ꯉꯁꯤ ꯑꯩꯈꯣꯏꯒꯤꯗꯃꯛꯇ ꯅꯠꯇ꯭ꯔꯥ, ꯉꯁꯤ ꯂꯦꯡꯂꯤ ꯄꯥꯜꯂꯤꯕ ꯅꯨꯃꯤꯠ, ꯊꯥ, ꯊꯋꯥꯟꯃꯤꯆꯥꯛ ꯈꯨꯗꯤꯡꯃꯛꯁꯦ ꯉꯁꯤ ꯃꯥꯅ ꯊꯝꯕꯤꯔꯤꯕ꯫ ꯉꯁꯤ ꯑꯩꯈꯣꯏꯅ ꯎꯔꯤꯕ ꯃꯤꯠꯁꯦ ꯑꯁꯤꯒꯤꯗꯃꯛ ꯊꯥꯒꯠꯁꯤ꯫ ꯑꯩꯈꯣꯏꯅ ꯈꯣꯡ ꯇꯦꯛꯇꯅ ꯂꯩꯔꯤꯕ, ꯈꯨꯠ ꯄꯥꯟꯅ ꯂꯩꯔꯤꯕ, ꯉꯁꯤ ꯑꯩꯈꯣꯏꯒꯤ ꯃꯔꯛꯇ ꯇꯝꯊꯤꯕ ꯑꯅꯥꯕ ꯑꯩꯈꯣꯏꯗ ꯂꯩꯈꯤꯕꯁꯦ, ꯃꯁꯤꯒꯤꯗꯃꯛ ꯏꯁꯣꯔꯕꯨ ꯊꯥꯒꯠꯁꯤ꯫ ꯃꯥꯅ ꯇꯧꯕꯤꯔꯤꯕ ꯃꯌꯥꯝꯁꯤꯡ, ꯅꯨꯡꯁꯥꯁꯨ ꯍꯣꯜꯍꯟꯕꯤꯔꯤ꯫ ꯍꯥꯏꯔꯤꯕ ꯑꯣꯛꯁꯤꯖꯦꯟꯁꯤꯒꯤ ꯃꯃꯜ ꯈꯪꯕ꯭ꯔꯥ? ꯑꯗꯨꯅ ꯏꯆꯤꯟ ꯏꯅꯥꯎꯁꯤꯡ, ꯑꯩꯈꯣꯏꯒꯤ ꯄꯨꯟꯁꯤꯁꯦ ꯌꯥꯝꯅ ꯃꯃꯜ ꯂꯩꯕ ꯄꯨꯟꯁꯤꯅꯤ꯫ ꯉꯁꯤ ꯑꯩꯈꯣꯏ ꯑꯝꯇꯪ ꯈꯟꯁꯦꯕ, ꯑꯩꯁꯦ ꯍꯧꯖꯤꯛ ꯃꯤꯠ ꯇꯥꯡꯅ ꯂꯩꯔꯝꯃꯣ, ꯑꯩꯁꯦ ꯈꯣꯡ ꯇꯦꯛꯅ ꯂꯩꯔꯝꯃꯣ, ꯅꯥ ꯇꯥꯗꯅ ꯂꯩꯔꯝꯃꯣ, ꯑꯩꯁꯦ ꯆꯠꯄ ꯉꯝꯗꯅ ꯂꯩꯔꯝꯃꯣ, ꯀꯨꯅꯥꯅ ꯐꯝꯅ ꯂꯩꯔꯝꯃꯣꯕ, ꯑꯩ ꯀꯔꯤꯅꯣ ꯇꯧꯗꯣꯏꯁꯦ? ꯃꯌꯥꯝꯅ ꯆꯠꯅꯤꯡ, ꯃꯌꯥꯝꯅ ꯆꯦꯜꯂꯤꯕ, ꯆꯣꯡꯉꯤꯕ, ꯍꯔꯥꯎꯔꯤꯕ, ꯅꯨꯡꯉꯥꯏꯔꯤꯕ, ꯑꯩꯅꯗꯤ ꯃꯤꯠꯁꯨ ꯇꯥꯡꯉꯤ, ꯆꯠꯄꯁꯨ ꯉꯝꯗꯦ, ꯅꯥꯁꯨ ꯄꯪꯉꯤ, ꯍꯛꯆꯥꯡꯁꯨ ꯑꯅꯥ ꯑꯌꯦꯛꯅ ꯊꯜꯂꯤ꯫ ꯑꯗꯨꯒꯤ ꯃꯤ ꯑꯗꯨꯒ ꯉꯁꯤ, ꯑꯗꯨꯒꯨꯝꯂꯕ ꯃꯤꯗꯣ ꯉꯁꯤ ꯏꯁꯣꯔꯅ ꯑꯣꯏꯍꯟꯕꯤꯗꯦꯕ꯫ ꯉꯁꯤ ꯑꯅꯥ ꯑꯌꯦꯛ ꯌꯥꯎꯗꯅ, ꯀꯨꯅꯥꯝꯗ ꯀꯩꯁꯨ ꯇꯧꯕ ꯉꯝꯗꯅ, ꯈꯣꯡ ꯇꯦꯛꯄ ꯃꯤꯇꯥꯡ ꯑꯃꯒꯨꯝꯅ ꯑꯩꯈꯣꯏꯁꯦ ꯂꯩꯍꯟꯕꯤꯗꯦꯕ꯫ ꯉꯁꯤ ꯑꯩꯈꯣꯏ ꯅꯤꯡꯈꯥ ꯇꯝꯅ, ꯆꯥꯅꯤꯡ ꯆꯥꯅꯤꯡꯕ ꯆꯥꯅ, ꯇꯧꯅꯤꯡ ꯇꯧꯅꯤꯡꯕ, ꯆꯥꯅꯤꯡ ꯆꯥꯅꯤꯡꯕ ꯇꯧꯅ ꯑꯩꯈꯣꯏ ꯅꯤꯡꯈꯥ ꯇꯝꯅ ꯂꯩꯔꯤꯁꯦ, ꯃꯁꯤꯒꯤꯗꯃꯛ ꯏꯆꯤꯟ ꯏꯅꯥꯎꯁꯤꯡ, ꯃꯄꯨ ꯏꯕꯨꯡꯉꯣꯕꯨ ꯊꯥꯒꯠꯁꯤ꯫ ꯍꯥꯏꯔꯤꯕ ꯅꯤꯡꯊꯧꯁꯤꯡꯒꯤ ꯅꯤꯡꯊꯧ, ꯄ꯭ꯔꯚꯨꯁꯤꯡꯒꯤ ꯄ꯭ꯔꯚꯨ ꯑꯗꯨꯅ ꯍꯥꯏꯔꯤꯕ ꯁꯦꯕꯣꯛꯁꯤꯡ ꯑꯗꯣ ꯃꯈꯣꯡ ꯆꯥꯝꯕꯤꯈꯤ꯫ ꯑꯃꯃꯝꯇ ꯑꯣꯏꯅ ꯂꯥꯏꯅꯤꯡꯊꯧ ꯑꯗꯨꯒꯨꯝꯂꯕ ꯑꯍꯤꯡꯕ ꯏꯁꯣꯔ ꯑꯗꯨꯅ ꯃꯤꯑꯣꯏꯕ ꯑꯩ ꯀꯔꯤꯁꯨ ꯅꯠꯇꯕ ꯁꯦꯕꯣꯛꯁꯤꯡ ꯑꯗꯨꯕꯨ ꯃꯈꯣꯡ ꯐꯥꯎꯕ ꯆꯥꯝꯕꯤꯈꯤ꯫ ꯏꯆꯤꯟ ꯏꯅꯥꯎꯁꯤꯡ, ꯑꯁꯨꯛꯀꯤ ꯃꯇꯤꯛ ꯅꯨꯡꯁꯤꯕ ꯅꯣꯜꯂꯨꯛꯄ ꯑꯩꯈꯣꯏꯗ ꯇꯝꯕꯤꯔꯝꯃꯤ꯫ ꯃꯔꯝꯗꯤ ꯑꯩꯈꯣꯏ ꯃꯁꯦꯟꯁꯨ ꯑꯃꯒ ꯑꯃꯒ ꯅꯨꯡꯁꯤꯅꯧ, ꯈꯣꯡ ꯆꯥꯝꯅꯧ ꯍꯥꯏꯕꯁꯤꯅꯤ꯫ ꯃꯁꯤꯒꯤ ꯅꯨꯡꯁꯤꯕꯁꯦ ꯉꯁꯤ ꯑꯩꯈꯣꯏꯗ ꯂꯩꯕ ꯖꯤꯁꯨꯅ ꯍꯥꯏꯕꯤꯔꯝꯃꯤ, "ꯑꯩꯅ ꯅꯈꯣꯏꯕꯨ ꯅꯨꯡꯁꯤꯕꯒꯨꯝꯅ ꯅꯈꯣꯏꯁꯨ ꯑꯃꯒ ꯑꯃꯒ ꯅꯨꯡꯁꯤꯅꯧ" ꯍꯥꯏ꯫ ꯑꯥꯃꯦꯟ꯫ ꯑꯩꯈꯣꯏꯒꯤ ꯃꯔꯨꯑꯣꯏꯅ ꯑꯩꯈꯣꯏꯒꯤ ꯄꯥꯕꯨꯡ, ꯀꯀꯥ, ꯄꯨꯆꯥ, ꯑꯩꯈꯣꯏꯒꯤ ꯏꯅꯦ, ꯌꯥꯝꯅ ꯊꯥꯒꯠꯅꯤꯡꯉꯤ ꯊꯃꯣꯏꯗ꯫ ꯉꯁꯤ ꯑꯩꯈꯣꯏꯒꯤ ꯀꯀꯥꯅ, ꯉꯁꯤ ꯑꯩꯈꯣꯏꯅ ꯅꯧꯅ ꯃꯤꯅꯤꯁꯇ꯭ꯔꯤꯁꯤ ꯍꯧꯖꯔꯛꯄ ꯃꯇꯝꯗ, ꯃꯥꯅ ꯊꯣꯡ ꯂꯥꯎꯅ ꯃꯤꯅꯤꯁꯇ꯭ꯔꯤꯁꯤ, ꯑꯩꯈꯣꯏꯅ ꯇꯧꯖꯔꯤꯕ ꯊꯧꯒꯜ ꯑꯁꯦ ꯃꯄꯥ ꯑꯃꯒꯨꯝꯅ, "ꯑꯩ ꯂꯩꯔꯤꯍꯦ ꯅꯣꯏꯒꯤꯗꯃꯛꯇ" ꯍꯥꯏꯅ, "ꯑꯩ ꯅꯣꯏꯒꯤꯗꯃꯛꯇ ꯂꯩꯔꯤ" ꯍꯥꯏꯅ ꯌꯥꯝꯅ ꯊꯧꯅꯥ ꯐꯅ ꯃꯥꯅ ꯂꯦꯞꯄꯤꯗꯨꯅ, ꯃꯥꯅ ꯑꯩꯈꯣꯏꯒꯤꯗꯃꯛ ꯉꯁꯤ ꯐꯥꯎꯕ ꯉꯁꯤ ꯂꯦꯞꯄꯤꯔꯤ꯫ ꯃꯇꯝ ꯑꯗꯨ ꯈꯛꯇ ꯅꯠꯇꯅ ꯉꯁꯤ ꯐꯥꯎꯕ ꯂꯦꯞꯄꯤꯔꯤ꯫ ꯑꯗꯨꯅ ꯉꯁꯤ ꯑꯩꯈꯣꯏꯒꯤ ꯀꯀꯥ ꯑꯁꯤꯅ ꯑꯩꯈꯣꯏꯕꯨ ꯉꯁꯤ ꯑꯩꯈꯣꯏꯒꯤꯗꯃꯛꯇ ꯈꯟꯕꯤꯕ, ꯃꯥꯒꯤ ꯊꯃꯣꯏꯗ ꯃꯤꯅꯤꯁꯇ꯭ꯔꯤꯁꯤꯒꯤꯗꯃꯛ ꯂꯩꯔꯤꯕ ꯑꯩꯈꯣꯏ ꯃꯌꯥꯝꯁꯤꯒꯤ ꯅꯨꯡꯁꯤꯕꯁꯦ ꯃꯥꯒꯤ ꯊꯃꯣꯏꯗ ꯂꯩꯕꯒꯤ ꯃꯔꯝꯅ ꯉꯁꯤ ꯐꯥꯎꯕꯗ ꯑꯩꯈꯣꯏꯕꯨ ꯌꯦꯡꯁꯤꯟꯕꯤꯕ, ꯑꯩꯈꯣꯏꯕꯨ ꯂꯝꯖꯤꯡꯕꯤꯗꯨꯅ ꯉꯁꯤ ꯐꯥꯎꯕꯗ ꯂꯥꯛꯄꯅꯤ꯫ ꯀꯀꯥꯕꯨ ꯊꯃꯣꯏꯗꯒꯤ ꯊꯥꯒꯠꯆꯔꯤ꯫ ꯑꯍꯜ ꯑꯃ ꯑꯣꯏꯅ ꯃꯥꯅ ꯉꯁꯤ ꯐꯥꯎꯕꯗ ꯉꯁꯤ ꯑꯩꯈꯣꯏꯒꯤꯗꯃꯛ, ꯆꯔꯆ ꯑꯁꯤꯒꯤꯗꯃꯛ, ꯃꯤꯅꯤꯁꯇ꯭ꯔꯤ ꯑꯁꯤꯒꯤꯗꯃꯛ ꯑꯁꯨꯛꯀꯤ ꯃꯇꯤꯛ ꯃꯥꯅ ꯋꯥꯈꯜ ꯇꯧꯕꯤꯕꯅꯤ꯫ ꯑꯗꯨꯅ ꯑꯩ ꯍꯥꯏꯅꯤꯡꯉꯥꯏ ꯂꯩꯇꯅ ꯀꯀꯥꯕꯨ ꯊꯥꯒꯠꯆꯩ꯫ ꯑꯗꯨꯒ ꯑꯩꯈꯣꯏꯒꯤ ꯄꯨꯆꯥꯕꯨꯁꯨ, ꯇꯁꯦꯡꯅ ꯄꯨꯆꯥ ꯌꯥꯎꯔꯝꯗ꯭ꯔꯒꯗꯤ ꯑꯩꯈꯣꯏꯒꯤ ꯃꯤꯅꯤꯁꯇ꯭ꯔꯤꯁꯦ ꯌꯥꯝꯅ ꯆꯥꯎꯈꯠꯄꯗ ꯋꯥꯒꯅꯤ꯫ ꯑꯁꯦꯡꯕꯅꯤ, ꯑꯩꯈꯣꯏꯒꯤ ꯄꯨꯖꯥ ꯌꯥꯎꯔꯝꯗ꯭ꯔꯒꯗꯤ ꯑꯩꯈꯣꯏꯒꯤ ꯃꯤꯅꯤꯁꯇ꯭ꯔꯤꯁꯦ ꯆꯥꯎꯈꯠꯄꯗ ꯌꯥꯝꯅ ꯋꯥꯔꯝꯒꯅꯤ ꯍꯥꯏꯕꯁꯤ꯫ ꯃꯔꯝꯗꯤ ꯃꯥꯅ ꯉꯁꯤ ꯑꯩꯈꯣꯏꯒꯤꯗꯃꯛꯇ ꯉꯁꯤ ꯑꯩꯈꯣꯏꯅ ꯉꯁꯤ ꯆꯔꯆ ꯑꯁꯤꯗ ꯇꯨꯡꯒꯤ ꯃꯤꯔꯣꯜꯅ ꯉꯁꯤ ꯇꯝꯖꯕ ꯌꯥꯕ ꯃꯑꯣꯡꯗ ꯉꯁꯤ ꯃꯥꯅ ꯄꯨꯖꯥꯅ ꯉꯁꯤ ꯐꯥꯎꯕꯗ ꯆꯔꯆ ꯂꯥꯛꯄ ꯃꯇꯝꯗ, ꯆꯔꯆꯇ ꯂꯥꯛꯄ ꯃꯇꯝꯗ ꯃꯥꯅ ꯉꯁꯤ ꯕꯥꯏꯕꯜ, ꯏꯁꯣꯔꯒꯤ ꯋꯥꯍꯩ ꯇꯥꯕ, ꯕꯥꯏꯕꯜ ꯅꯣꯠ ꯇꯧꯕ ꯑꯣꯏꯔꯁꯨ, ꯍꯔꯥꯎꯅ ꯃꯥꯅ ꯉꯁꯤ ꯀꯅꯥꯕꯨ ꯌꯦꯡꯗꯅ, ꯏꯁꯣꯔꯕꯨ ꯌꯦꯡꯗꯨꯅ ꯃꯥꯅ ꯉꯁꯤ ꯑꯩꯈꯣꯏ ꯍꯧꯒꯠꯂꯛꯏꯕ ꯃꯌꯥꯝꯁꯤꯡꯁꯤ ꯌꯦꯡꯉꯒ ꯃꯥꯅ ꯊꯋꯥꯏ ꯌꯥꯎꯅ ꯃꯥꯅ ꯆꯔꯆ ꯐꯥꯎꯕ ꯉꯁꯤ ꯐꯥꯎꯕ ꯂꯥꯛꯄ ꯂꯦꯞꯇꯦ꯫ ꯑꯍꯜ ꯑꯃ ꯑꯣꯏꯅ, ꯆꯍꯤ ꯌꯥꯝꯂꯕ ꯑꯍꯜ ꯑꯃ ꯑꯣꯏꯅ ꯑꯩꯈꯣꯏꯅꯁꯨ ꯅꯣꯡꯃꯇꯁꯨ ꯂꯧꯔꯨꯒꯦ, ꯄꯨꯖꯥꯕꯨ ꯑꯩꯈꯣꯏ ꯅꯣꯡꯃꯇ ꯉꯥꯏꯗꯨꯅ ꯑꯩꯈꯣꯏ ꯇꯧꯕ ꯂꯩꯇꯦ꯫ ꯃꯄꯨꯡ ꯐꯥꯗꯕꯒꯤ ꯃꯔꯝꯅ ꯑꯩꯈꯣꯏꯁꯨ ꯑꯁꯣꯟꯕ ꯃꯌꯥꯝ ꯂꯩ꯫ ꯑꯗꯨꯕꯨ ꯑꯍꯜ ꯑꯃ ꯑꯣꯏꯅ ꯃꯄꯥ ꯁꯛꯅ ꯃꯥꯅ ꯍꯔꯥꯎꯅ ꯉꯁꯤ ꯐꯥꯎꯕ ꯂꯦꯞꯇꯅ ꯃꯥꯅ ꯍꯛꯆꯥꯡ ꯁꯣꯜꯂꯕ ꯐꯥꯎꯕꯗ ꯉꯁꯤ ꯅꯍꯥ ꯑꯃꯒꯨꯝꯅ ꯃꯥꯅ ꯉꯁꯤ ꯐꯥꯎꯕ ꯂꯥꯛꯏ꯫ ꯌꯥꯝꯅ ꯇꯝꯖꯅꯤꯡꯉꯥꯏꯅꯤ꯫ ꯑꯗꯨꯅ ꯃꯁꯤ ꯃꯥꯒꯤ ꯂꯝꯖꯤꯡꯕ, ꯃꯥꯒꯤ ꯑꯁꯤꯒꯨꯝꯂꯕ ꯐꯖꯕ ꯃꯌꯥꯝꯁꯤꯡꯁꯤ ꯎꯔꯒ ꯉꯁꯤ ꯑꯩꯈꯣꯏ ꯇꯁꯦꯡꯅ ꯄꯨꯖꯥ ꯑꯃ ꯑꯣꯏꯅ ꯑꯩꯈꯣꯏꯒꯤ ꯐꯪꯖꯕꯁꯦ ꯑꯩꯈꯣꯏ ꯂꯥꯏꯕꯛ ꯐꯕꯅꯤ꯫ ꯑꯩꯈꯣꯏ ꯊꯃꯣꯏꯗ ꯇꯁꯦꯡꯅ ꯄꯨꯛꯅꯤꯡ ꯂꯨꯝꯕ ꯑꯃ ꯐꯪꯖꯩ꯫ "ꯍꯦ, ꯑꯩꯈꯣꯏꯒꯤꯗꯃꯛ ꯄꯨꯖꯥ ꯂꯩꯔꯤ, ꯀꯀꯥ ꯂꯩꯔꯤ" ꯍꯥꯏꯅ ꯑꯩꯈꯣꯏ ꯄꯨꯛꯅꯤꯡ ꯂꯨꯝꯕ ꯐꯪꯖꯩ꯫ ꯑꯁꯦꯡꯕ꯫ ꯑꯗꯨꯅ ꯄꯨꯖꯥꯗꯒꯤ ꯌꯥꯝꯅ ꯏꯟꯁꯄꯤꯌꯔ ꯑꯣꯏ ꯑꯩꯒꯤ ꯄꯨꯟꯁꯤꯗ꯫ ꯌꯥꯝꯅ ꯇꯝꯖꯅꯤꯡꯉꯥꯏ, ꯋꯥ ꯉꯥꯡꯕꯗꯁꯨ ꯄꯉꯥꯡꯗ ꯉꯥꯡꯗꯕ, ꯌꯥꯝꯅ ꯑꯩꯈꯣꯏꯒꯤ ꯃꯆꯥ ꯃꯁꯨꯁꯤꯡꯁꯤꯅ ꯌꯥꯝꯅ ꯇꯝꯖꯅꯤꯡꯉꯥꯏ ꯑꯣꯏꯕ ꯃꯑꯣꯡꯗ ꯏꯪ ꯇꯞꯄ, ꯀꯀꯥ ꯑꯃꯗꯤ ꯄꯨꯖꯥꯅ ꯌꯥꯝꯅ ꯃꯗꯨꯒꯨꯝꯅ ꯒ꯭ꯌꯥꯟ ꯇꯥꯅ ꯃꯈꯣꯏꯗꯒꯤ ꯐꯖꯕꯁꯦ ꯉꯁꯤ ꯆꯔꯆꯁꯤꯗ ꯐꯖꯅ ꯃꯣꯏꯅ ꯍꯧꯖꯤꯛ ꯇꯧꯕꯤꯔꯤ꯫ ꯆꯔꯆ ꯑꯁꯤꯕꯨ ꯌꯦꯡꯁꯤꯟꯕꯤꯔꯤ, ꯆꯔꯆ ꯑꯁꯤꯕꯨ ꯁꯦꯝꯒꯠꯅꯕꯒꯤꯗꯃꯛꯇ ꯌꯥꯝꯅ ꯍꯧꯖꯤꯛꯁꯨ ꯋꯥꯈꯜ ꯇꯧꯕꯤꯔꯤ ꯍꯥꯏꯕꯁꯦ ꯑꯩ ꯊꯃꯣꯏꯗꯒꯤ ꯃꯁꯤ ꯃꯌꯥꯝꯁꯤꯡꯁꯤ ꯎꯕ ꯃꯇꯝꯗ ꯍꯥꯏꯅꯤꯡꯉꯥꯏ ꯂꯩꯇꯅ ꯄꯨꯖꯥꯕꯨ ꯊꯥꯒꯠꯆꯩ꯫ ꯑꯗꯨꯒ ꯃꯔꯨꯑꯣꯏꯅ ꯑꯩꯈꯣꯏꯒꯤ ꯏꯅꯦꯁꯨ ꯍꯥꯏꯅꯤꯡꯉꯥꯏ ꯂꯩꯇꯅ ꯊꯥꯒꯠꯂꯩ꯫ ꯑꯩꯈꯣꯏ ꯇꯁꯦꯡꯅ ꯑꯩꯗꯤ ꯏꯅꯦꯁꯦ ꯑꯩꯗꯤ ꯏꯃꯥꯒꯨꯝꯅ ꯈꯜꯂꯤ, ꯏꯃꯥꯒꯨꯝꯅ ꯈꯜꯂꯤꯕꯅꯤ꯫ ꯃꯔꯝ ꯑꯩꯒꯤ ꯁꯦꯡꯅ ꯍꯥꯏꯔꯒꯗꯤ ꯑꯩꯈꯣꯏ ꯃꯥꯅ ꯉꯁꯤ ꯐꯥꯎꯕꯗ ꯑꯩꯅ ꯂꯥꯛꯄ ꯃꯇꯝꯗ ꯆꯥꯟꯄꯨꯔꯗ ꯑꯩꯅ ꯍꯦꯛ ꯊꯨꯡꯕꯨ ꯊꯨꯡꯉꯗꯤ ꯑꯩꯒꯤ ꯋꯥꯠꯇꯅꯕꯁꯦ ꯃꯥꯅ ꯌꯦꯡꯁꯤꯟꯈ꯭ꯔꯕꯅꯤ꯫ ꯃꯥꯅ ꯆꯥꯛ ꯑꯣꯏꯔꯁꯨ ꯑꯃ ꯑꯣꯏꯔꯁꯨ ꯑꯩꯁꯦ ꯆꯥꯗꯅ ꯍꯜꯍꯟꯈꯤꯗꯦ ꯃꯥꯅ ꯉꯁꯤ ꯐꯥꯎꯕꯗꯀꯣ꯫ ꯃꯇꯝ ꯆꯨꯞꯄꯗ ꯃꯥꯅ ꯑꯩꯒꯤꯗꯃꯛꯇ ꯇꯁꯦꯡꯅ ꯃꯆꯥ ꯑꯃꯒꯨꯝꯅ ꯁꯦꯕꯥ ꯇꯧꯕꯤꯕꯅꯤ꯫ ꯑꯩ ꯌꯥꯝ ꯍꯔꯥꯎꯏ꯫ ꯑꯗꯨꯅ ꯊꯃꯣꯏꯗꯒꯤ ꯑꯩ ꯅꯦꯅꯦꯕꯨ ꯊꯥꯒꯠꯄ ꯐꯣꯡꯗꯣꯛꯆꯔꯤ꯫ ꯑꯗꯨꯒ ꯑꯩꯈꯣꯏꯒꯤ ꯄꯥꯕꯨꯡ, ꯇꯁꯦꯡꯅ ꯄꯥꯕꯨꯡꯒꯤ ꯃꯇꯥꯡꯗꯁꯨ ꯑꯩ ꯊꯥꯒꯠꯅꯤꯡꯕ ꯑꯩꯒꯤ ꯊꯃꯣꯏꯗ ꯐꯥꯎꯖꯩ꯫ ꯀꯩꯅꯣ ꯍꯥꯏꯕ ꯃꯇꯝꯗ ꯉꯁꯤ ꯄꯥꯕꯨꯡꯒꯤ ꯃꯄꯥꯟꯗꯒꯤꯅꯤ ꯉꯁꯤ ꯑꯩꯈꯣꯏꯅ ꯃꯤꯅꯤꯁꯇ꯭ꯔꯤ ꯇꯧꯔꯤꯁꯦ꯫ ꯄꯥꯕꯨꯡ ꯂꯩꯔꯝꯗ꯭ꯔꯒꯗꯤ ꯑꯩꯈꯣꯏ ꯉꯁꯤ ꯆꯔꯆ ꯑꯣꯏꯅ ꯇꯧꯔꯤꯁꯤ ꯉꯁꯤ ꯇꯧꯔꯝꯃꯣꯏ꯫ ꯃꯔꯝꯗꯤ ꯉꯁꯤ ꯄꯥꯕꯨꯡꯒꯤ ꯃꯄꯥꯟꯗꯒꯤ ꯑꯩꯈꯣꯏ ꯕ꯭ꯔꯗꯔ ꯆꯤꯡꯈꯩꯅꯤ ꯑꯩꯈꯣꯏꯅ ꯉꯁꯤ ꯈꯪꯅꯖꯕ ꯐꯪꯉꯤꯁꯦ꯫ ꯑꯃꯦꯟ꯫ ꯑꯗꯨꯅ ꯄꯥꯕꯨꯡꯅ ꯕ꯭ꯔꯗꯔ ꯆꯤꯡꯈꯩꯕꯨ ꯑꯁꯨꯛꯀꯤ ꯃꯇꯤꯛ ꯐꯨꯜ ꯁꯄꯣꯔꯠ ꯇꯧꯕꯤꯗꯨꯅ ꯃꯥꯅ ꯇꯧꯖꯔꯤꯕ ꯑꯁꯤꯗ ꯄꯥꯕꯨꯡꯅ ꯁꯄꯣꯔꯠ ꯇꯧꯕꯤꯕ ꯅꯠꯂꯝꯗ꯭ꯔꯒꯗꯤ ꯉꯁꯤ ꯑꯩꯈꯣꯏꯅ ꯍꯔꯥꯎꯅ ꯉꯁꯤ ꯇꯧꯃꯤꯟꯅꯔꯤꯁꯤ ꯑꯁꯤ ꯐꯥꯎꯕ ꯉꯝꯃꯝꯗꯕꯁꯨ ꯌꯥꯕꯅꯤ꯫ ꯑꯗꯨ ꯈꯛꯇ ꯅꯠꯇꯅ ꯄꯥꯕꯨꯡꯅ ꯕ꯭ꯔꯗꯔ ꯆꯤꯡꯈꯩꯒꯤ ꯗꯃꯛꯇ ꯀꯗꯥꯏ ꯌꯧꯅ ꯂꯦꯞꯄꯤ ꯍꯥꯏꯕ ꯃꯇꯝꯗ, ꯂꯨꯍꯣꯡꯕꯒꯤ ꯃꯤ ꯃꯌꯥꯝꯅ, ꯀꯩꯔꯣꯜ ꯂꯩꯀꯥꯏ ꯁꯃꯥꯖ ꯃꯌꯥꯝꯅ ꯃꯥꯌꯣꯛꯇ ꯂꯩꯔꯛꯄ ꯃꯇꯝꯗ, ꯇꯥꯟꯊꯣꯛꯅꯅꯕꯒꯤ ꯐꯥꯎꯕ ꯇꯧꯔꯛꯄ ꯃꯇꯝꯗ, ꯄꯥꯕꯨꯡꯅ ꯊꯧꯅꯥ ꯐꯅ ꯂꯦꯞꯄꯤꯗꯨꯅ ꯉꯁꯤ ꯕ꯭ꯔꯗꯔ ꯆꯤꯡꯈꯩꯒꯤꯗꯃꯛꯇ ꯂꯨꯍꯣꯡꯕ ꯃꯇꯝꯗ ꯂꯦꯞꯄꯤꯈꯤꯕ, ꯊꯧꯅꯥ ꯐꯅ ꯂꯦꯞꯄꯤꯈꯤꯕꯗꯣ ꯑꯩ ꯊꯃꯣꯏꯗꯒꯤ ꯅꯆꯥꯅ ꯊꯥꯒꯠꯆꯕ ꯐꯣꯡꯗꯣꯛꯆꯔꯤ꯫ ꯑꯁꯨꯛꯀꯤ ꯃꯇꯤꯛ ꯊꯋꯥꯏ ꯊꯃꯣꯏꯗꯒꯤ ꯑꯩ ꯊꯥꯒꯠꯆꯔꯤ ꯄꯥꯕꯨꯡꯕꯨ꯫ ꯑꯗꯨꯅ ꯃꯇꯝ ꯈꯨꯗꯤꯡꯃꯛꯇꯁꯨ ꯄꯥꯕꯨꯡꯅ ꯑꯩꯈꯣꯏ ꯑꯗꯨꯝ ꯁꯄꯣꯔꯠ ꯇꯧꯕꯤꯒꯅꯤ ꯍꯥꯏꯁꯦ ꯑꯩ ꯊꯥꯖꯩ꯫ ꯑꯗꯨꯒ ꯑꯩꯈꯣꯏꯅ, "ꯑꯁ, ꯄꯥꯕꯨꯡ, ꯑꯩꯈꯣꯏ ꯄꯥꯕꯨꯡ ꯍꯣꯏꯗꯨꯒ ꯑꯩꯈꯣꯏ ꯄ꯭ꯔꯣꯒ꯭ꯔꯥꯝ ꯑꯝꯇ ꯏꯁꯣꯔꯒꯤ ꯄꯥꯎ ꯁꯟꯗꯣꯛꯆꯒꯦ" ꯍꯥꯏꯕ ꯃꯇꯝꯗꯁꯨ, ꯅꯨꯃꯤꯗꯥꯡꯒꯤ ꯃꯇꯝ ꯑꯗꯨ ꯑꯣꯏꯔ ꯐꯥꯎꯕ ꯄꯥꯕꯨꯡ ꯍꯣꯏꯅ ꯃꯤꯁꯤꯡ ꯍꯥꯏꯕꯤꯗꯅ ꯈꯣꯠꯄꯤꯗꯅ ꯂꯣꯏꯕ ꯐꯥꯎꯕ ꯄꯥꯕꯨꯡꯅ ꯃꯥꯡ ꯊꯥꯅ ꯌꯥꯎꯕꯤꯔꯒ ꯃꯌꯥꯝ ꯑꯃ ꯇꯧꯕꯤꯈꯤꯕ ꯃꯌꯥꯝꯁꯤꯡꯗꯣ ꯑꯩꯈꯣꯏ ꯀꯥꯎꯖꯗꯦ ꯄꯥꯕꯨꯡ꯫ ꯄꯥꯕꯨꯡꯅ ꯃꯇꯝ ꯆꯨꯞꯄꯗ ꯑꯩꯈꯣꯏꯒꯤꯗꯃꯛꯇꯁꯨ ꯂꯦꯞꯄꯤꯔꯦ ꯍꯥꯏꯕꯁꯦ ꯑꯩ ꯊꯥꯖꯩ ꯄꯥꯕꯨꯡ꯫ ꯑꯗꯨ ꯃꯇꯝ ꯆꯨꯞꯄꯁꯨ ꯂꯦꯞꯄꯤꯒꯅꯤ ꯍꯥꯏꯕꯁꯦ ꯑꯩ ꯊꯥꯖꯩ꯫ ꯑꯗꯨꯅ ꯑꯩꯈꯣꯏ ꯃꯇꯝ ꯆꯨꯞꯄꯗ ꯄꯥꯕꯨꯡꯒꯤꯗꯃꯛꯁꯨ ꯑꯩꯈꯣꯏ ꯍꯥꯏꯖꯕꯗ ꯅꯤꯡꯁꯤꯡꯖꯔꯤ꯫ ꯑꯗꯨꯅ ꯄꯥꯕꯨꯡꯁꯨ ꯍꯛꯆꯥꯡ ꯐꯅ, ꯇꯦꯛꯇ ꯀꯥꯏꯗꯅ, ꯅꯥꯗ ꯌꯦꯛꯇꯅ, ꯄꯨꯟꯁꯤ ꯁꯥꯡꯅ ꯍꯤꯡꯕ ꯌꯤꯁꯨ ꯈ꯭ꯔꯤꯁꯇꯒꯤ ꯃꯄꯥꯟꯗꯒꯤ ꯑꯣꯏꯁꯅꯨ꯫ ꯑꯗꯨꯒ ꯑꯩꯈꯣꯏꯒꯤ ꯕ꯭ꯔꯗꯔ ꯆꯤꯡꯈꯩꯒꯤ ꯃꯇꯥꯡꯁꯨ ꯑꯩ ꯈꯤꯇꯪ ꯑꯩ ꯄꯟꯖꯍꯧꯒꯦ ꯁꯤ ꯃꯇꯥꯡꯗ꯫ ꯇꯁꯦꯡꯅ ꯑꯁꯨꯛꯀꯤ ꯃꯇꯤꯛ ꯅꯨꯡꯁꯤꯕ ꯕ꯭ꯔꯗꯔꯅꯤ ꯃꯥꯁꯦ꯫ ꯑꯩ ꯃꯥ ꯐꯪꯅꯔꯝꯗ꯭ꯔꯒꯗꯤ ꯑꯩꯒꯤ ꯄꯨꯟꯁꯤꯁꯦ ꯀꯔꯝꯍꯥꯏꯅ ꯂꯩꯔꯝꯒꯅꯤ ꯑꯩ ꯍꯥꯏꯕ ꯉꯝꯗꯦ꯫ ꯍꯣꯏ, ꯑꯩ ꯊꯧꯒꯜꯕꯨꯗꯤ ꯇꯧꯔꯝꯒꯅꯤ, ꯑꯗꯨ ꯑꯣꯏꯕ ꯇꯥꯔꯒꯁꯨ ꯉꯁꯤ ꯑꯣꯏꯔꯤꯕ ꯐꯤꯕꯝꯁꯦ, ꯉꯁꯤ ꯑꯩꯅ ꯍꯣꯡꯉꯛꯏꯕ, ꯑꯩꯒꯤ ꯄꯨꯟꯁꯤꯗ ꯍꯣꯡꯉꯛꯏꯕ ꯑꯑꯣꯟꯕ ꯃꯌꯥꯝꯁꯤꯡ, ꯑꯩꯒꯤ ꯂꯥꯏꯐ ꯆꯦꯟꯖ ꯑꯣꯏꯔꯤꯕ ꯃꯌꯥꯝꯁꯤꯡꯁꯦ ꯇꯁꯦꯡꯅ ꯕ꯭ꯔꯗꯔ ꯆꯤꯡꯈꯩꯒꯤ ꯃꯄꯥꯟꯗꯒꯤꯅꯤ, ꯇꯣꯇꯦꯜꯂꯤ ꯃꯉꯣꯟꯗꯒꯤ ꯃꯄꯥꯟꯗꯒꯤꯅꯤ꯫ ꯑꯩ ꯃꯥꯕꯨ ꯌꯥꯝꯅ ꯑꯩ ꯆꯥꯎꯊꯣꯛꯆꯩ, ꯃꯥ ꯑꯃ ꯐꯪꯖꯕꯁꯦ꯫ ꯃꯥ ꯑꯃ ꯐꯪꯖꯕꯗꯒꯤ ꯑꯩꯒꯤ ꯄꯨꯟꯁꯤ ꯇꯁꯦꯡꯅ ꯃꯉꯥꯜ ꯐꯪꯕꯒꯨꯝꯕꯅꯤ ꯍꯥꯏꯇꯥꯏ꯫ ꯃꯥ ꯐꯪꯖꯕꯗꯒꯤ ꯑꯩꯅ ꯑꯆꯨꯝꯕ ꯏꯁꯣꯔꯒꯤ ꯊꯧꯖꯥꯜ ꯌꯥꯎꯕ ꯐꯪꯖꯔꯒ ꯑꯩ ꯅꯤꯡꯈꯥ ꯇꯝꯅ ꯍꯤꯡꯕ ꯐꯪꯖꯈꯤ꯫ ꯑꯗꯨ ꯈꯛꯇ ꯅꯠꯇꯅ ꯃꯥꯅ ꯉꯁꯤ ꯐꯥꯎꯕꯗ, ꯉꯁꯤ ꯆꯔꯆ ꯑꯣꯏꯅ ꯍꯧꯔꯛꯇ꯭ꯔꯤꯉꯩ ꯃꯃꯥꯡꯗꯒꯤ ꯃꯥꯅ ꯑꯁꯨꯛꯀꯤ ꯃꯇꯤꯛ ꯑꯩꯕꯨ ꯒꯥꯏꯗ ꯇꯧꯕꯤꯔꯛꯈꯤ, ꯑꯩꯕꯨ ꯂꯣꯏꯅꯕꯤꯔꯛꯈꯤ, ꯑꯩꯕꯨ ꯇꯝꯕꯤꯔꯛꯈꯤ, ꯑꯩꯕꯨ ꯇꯥꯛꯄꯤꯔꯛꯈꯤ꯫ ꯑꯩꯒꯤ ꯑꯁꯣꯏꯕ ꯃꯇꯝꯗꯁꯨ ꯃꯥꯅ ꯁꯤꯊꯕꯒꯤ ꯃꯍꯨꯠꯇ ꯌꯥꯝꯅ ꯐꯖꯅ ꯅꯨꯡꯁꯤꯅ ꯁꯞꯄꯣꯔꯠ ꯇꯧꯕꯤꯔꯒ ꯑꯩꯕꯨ ꯍꯥꯏꯔꯤꯕ ꯉꯁꯤ ꯏꯟꯆꯥꯔꯖ ꯑꯃ ꯑꯣꯏꯅ ꯉꯁꯤ ꯑꯩꯅ ꯉꯁꯤ ꯊꯧꯒꯜ ꯇꯧꯕ ꯉꯝꯖꯕꯁꯦ, ꯉꯁꯤ ꯐꯨꯜ ꯀ꯭ꯔꯦꯗꯤꯠꯁꯦ ꯑꯩꯈꯣꯏ ꯕ꯭ꯔꯗꯔ ꯆꯤꯡꯈꯩꯒꯤ ꯃꯄꯥꯟꯗꯒꯤꯅꯤ ꯍꯥꯏꯕꯁꯦ ꯑꯩ ꯍꯥꯏꯖꯅꯤꯡꯉꯤ꯫ ꯊꯥꯒꯠꯆꯔꯤ ꯕ꯭ꯔꯗꯔ, ꯅꯍꯥꯛꯅ ꯉꯁꯤ ꯐꯥꯎꯕ ꯑꯩꯒꯤꯗꯃꯛꯇ ꯇꯧꯕꯤꯔꯤꯕ, ꯈꯟꯕꯤꯔꯤꯕ, ꯑꯩꯕꯨ ꯅꯨꯡꯁꯤꯕꯤꯕ ꯑꯁꯤ ꯃꯌꯥꯝꯁꯤꯒꯤꯗꯃꯛ ꯑꯩ ꯊꯃꯣꯏꯗꯒꯤ ꯌꯤꯁꯨ ꯈ꯭ꯔꯤꯁꯇꯒꯤ ꯃꯤꯡꯗ ꯅꯍꯥꯛꯄꯨ ꯊꯥꯒꯠꯆꯔꯤ꯫ ꯑꯩ ꯑꯁꯤ ꯍꯥꯏꯔꯒ ꯑꯩꯈꯣꯏꯒꯤ ꯏꯄꯥꯒꯨꯝꯂꯕ ꯄꯥꯕꯨꯡ, ꯀꯀꯥ, ꯄꯨꯆꯥ, ꯏꯃꯥꯒꯨꯝꯂꯕ ꯏꯅꯦ, ꯑꯩ ꯅꯈꯣꯏꯕꯨ ꯁꯦꯕꯥ ꯇꯧꯕ ꯄꯥꯝꯃꯤ꯫ ꯅꯈꯣꯏ ꯃꯃꯥꯡꯁꯤꯗ ꯆꯥꯟꯕꯤꯗꯨꯅ ꯅꯈꯣꯏ ꯃꯔꯤ ꯑꯝꯇꯪ ꯑꯩ ꯐꯝꯕꯤꯅꯅꯕ ꯑꯩ ꯅꯤꯡꯁꯤꯡꯖꯔꯤ꯫ ꯑꯝꯇꯪ ꯃꯄꯥꯟꯁꯤꯗ ꯑꯁꯤꯒ ꯑꯩ ꯐꯝꯍꯟꯖꯅꯤꯡꯉꯤ꯫ ꯃꯥꯒꯤ ꯃꯆꯥꯁꯤꯡ ꯑꯗꯨꯒ ꯑꯩꯈꯣꯏꯒꯤ ꯏꯆꯦ ꯌꯥꯝꯅ ꯍꯔꯥꯎꯕ ꯐꯣꯡꯗꯣꯛꯆꯩ꯫ ꯃꯔꯝꯗꯤ ꯏꯁꯣꯔꯒꯤ ꯅꯨꯡꯁꯤꯕꯗꯨꯅ ꯄꯨꯟꯕꯤꯈꯤꯕ ꯃꯔꯝꯅ ꯇꯥꯏꯕꯪ ꯄꯥꯟꯕꯒꯤ ꯑꯋꯥ ꯑꯅꯥ ꯂꯩꯇ ꯂꯥꯏꯔꯕꯅ ꯃꯗꯨꯗꯒꯤ ꯈꯥꯏꯗꯣꯛꯍꯟꯕ ꯉꯝꯗꯦ꯫ ꯏꯁꯣꯔꯒꯤ ꯅꯨꯡꯁꯤꯕꯗꯨꯅ ꯑꯗꯨꯝ ꯆꯤꯡꯕꯤꯔꯒ ꯉꯁꯤꯁꯨ ꯑꯩꯈꯣꯏꯒꯤ ꯏꯔꯛꯇ ꯌꯥꯎꯕꯤꯗꯨꯅ ꯍꯔꯥꯎꯅ ꯑꯩꯈꯣꯏ ꯆꯍꯤ ꯀꯌꯥ ꯑꯃꯁꯨ ꯁꯦꯀ꯭ꯔꯦꯇꯔꯤ ꯑꯣꯏꯅ ꯄꯨꯕꯤꯔꯝꯃꯒ ꯑꯩꯈꯣꯏꯕꯨ ꯆꯤꯡꯕꯤꯔꯝꯃꯤ꯫ ꯑꯗꯨꯒꯤꯗꯃꯛ ꯈ꯭ꯋꯥꯏꯗꯒꯤ ꯋꯥꯡꯃꯗ ꯑꯩꯈꯣꯏꯒꯤ ꯏꯕꯥꯏꯕꯨ ꯍꯔꯥꯎꯕ ꯐꯣꯡꯗꯣꯛꯆꯩ ꯑꯃꯁꯨꯡ ꯊꯥꯒꯠꯄ ꯐꯣꯡꯗꯣꯛꯆꯩ꯫ ꯑꯗꯨꯒ ꯃꯥꯒꯤ ꯅꯨꯄꯤ ꯍꯥꯏꯕ ꯇꯥꯔꯦ, ꯑꯩꯈꯣꯏꯒꯤꯁꯦ, ꯃꯍꯥꯛꯁꯨ ꯑꯩꯈꯣꯏ ꯅꯨꯄꯤꯁꯤꯡꯒꯤ ꯑꯣꯏꯅ ꯏꯟꯆꯥꯔꯖ ꯑꯣꯏꯅ ꯄꯨꯔꯤ ꯃꯥꯁꯦ꯫ ꯑꯩꯈꯣꯏ ꯅꯨꯄꯤꯁꯤꯡꯕꯨ ꯃꯥꯅ ꯆꯤꯡꯕꯤ꯫ ꯑꯗꯨꯒ ꯈ꯭ꯋꯥꯏꯗꯒꯤ ꯑꯩꯅ ꯄꯥꯝꯖꯕꯗꯨꯃꯅ ꯑꯩꯒꯤ ꯇꯔꯐꯇꯒꯤ ꯍꯥꯏꯕ ꯇꯥꯔꯦ, ꯑꯩꯈꯣꯏ ꯆꯔꯆꯁꯤꯗ ꯑꯍꯟꯁꯤꯡꯅ ꯆꯤꯡꯕꯤꯕ, ꯑꯗꯨꯒ ꯏꯊꯛ ꯊꯣꯡꯕꯁꯤꯡꯅ ꯆꯤꯡꯉꯒ ꯄꯨꯕꯤꯕꯁꯦ ꯈ꯭ꯋꯥꯏꯗꯒꯤ ꯄꯥꯝꯖꯩ꯫ ꯑꯗꯣ ꯇꯨꯡꯒꯤ ꯄꯨꯟꯁꯤꯗꯁꯨ ꯑꯗꯨꯃꯥꯏꯅ ꯍꯦꯟꯅ ꯆꯤꯡꯕꯤꯔꯛꯀꯅꯤ ꯍꯥꯏꯕꯒꯤ ꯍꯔꯥꯎꯕ ꯐꯣꯡꯗꯣꯛꯄ ꯑꯃꯗꯤ ꯅꯨꯡꯉꯥꯏꯕ ꯑꯩꯈꯣꯏꯒꯤ ꯊꯃꯣꯏꯗ ꯂꯩꯖꯩ꯫ ꯑꯗꯨꯒ ꯔꯨꯕꯦꯟ, ꯑꯩꯈꯣꯏꯒꯤ ꯆꯔꯆꯁꯤꯗ ꯃꯔꯨꯑꯣꯏꯅ ꯍꯧꯖꯤꯛ ꯍꯧꯖꯤꯛ ꯑꯉꯥꯡꯁꯤꯡ ꯑꯩꯈꯣꯏꯒꯤ ꯏꯃꯥꯡꯗ ꯏꯁꯩ ꯁꯛꯂꯤꯕ ꯑꯃ ꯑꯃ ꯊꯧꯗꯥꯡ ꯂꯧꯔꯤꯕꯁꯤꯡꯗꯣ ꯇꯁꯦꯡꯅꯃꯛꯇꯤ ꯑꯩꯈꯣꯏꯒꯤ ꯏꯄ꯭ꯋꯥꯅꯨꯄꯥ ꯑꯍꯟ ꯔꯨꯕꯦꯟ ꯃꯍꯥꯛꯅ ꯆꯤꯡꯕꯤꯕꯅꯤ ꯍꯥꯏꯕ ꯇꯥꯔꯦ꯫ ꯃꯥꯁꯨ ꯏꯁꯣꯔꯅ ꯁꯤꯖꯤꯟꯅꯕꯤꯕꯒꯤ ꯃꯇꯨꯡ ꯏꯟꯅ ꯑꯉꯥꯡꯁꯤꯡ ꯐꯖꯅ ꯁꯟꯗꯦ ꯁ꯭ꯀꯨꯜ ꯇꯥꯛꯄꯤ, ꯑꯗꯨꯒ ꯑꯩꯈꯣꯏꯒꯤ ꯄ꯭ꯔꯣꯒ꯭ꯔꯥꯝ ꯑꯃ ꯇꯧꯕ ꯃꯇꯝꯗ ꯏꯁꯩ ꯈꯪꯗꯦ, ꯕꯥꯏꯕꯜꯒꯤ ꯚꯔꯁ ꯍꯥꯏꯗꯣꯛꯄ ꯈꯪꯗꯦ, ꯑꯃ ꯑꯃ ꯇꯧꯕ ꯌꯥꯅꯅꯕ, ꯉꯝꯅꯅꯕ ꯈꯨꯗꯤꯡꯃꯛꯁꯦ ꯏꯁꯣꯔꯒꯤ ꯑꯅꯤꯡꯕꯒꯤ ꯃꯇꯨꯡ ꯏꯟꯅ ꯃꯥꯅ ꯐꯖꯅ ꯒꯥꯏꯗ ꯇꯧꯕꯤꯕꯒꯤ ꯃꯔꯝꯅ ꯍꯧꯖꯤꯛꯁꯨ ꯑꯩꯈꯣꯏꯅ ꯎꯕ ꯐꯪꯉꯤ꯫ ꯑꯗꯣ ꯈꯨꯗꯤꯡꯃꯛꯁꯦ ꯍꯦꯟꯅ ꯇꯨꯡꯒꯤ ꯄꯨꯟꯁꯤꯗꯁꯨ ꯐꯖꯅ ꯆꯤꯡꯕꯤꯕ ꯌꯥꯅꯅꯕꯒꯤꯗꯃꯛꯇ ꯏꯁꯣꯔꯅ ꯑꯗꯨꯝ ꯄꯨꯕꯤꯕ ꯑꯣꯏꯁꯅꯨ꯫ ꯑꯗꯨꯒ ꯑꯍꯨꯝꯁꯨꯕꯗ ꯑꯩꯈꯣꯏꯒꯤ ꯏꯄ꯭ꯋꯥꯅꯨꯄꯥ ꯌꯥꯏꯃ ꯊꯣꯏꯕ, ꯃꯥꯁꯦ ꯍꯧꯖꯤꯛ ꯍꯧꯖꯤꯛ ꯑꯉꯥꯡꯕ ꯑꯣꯏꯖꯔꯒꯁꯨ, ꯌꯥꯝ ꯐꯖꯅ ꯑꯩꯈꯣꯏꯒꯤ ꯆꯔꯆꯁꯤꯗ ꯁꯦꯀ꯭ꯔꯦꯇꯔꯤ ꯑꯃꯒꯤ ꯐꯝꯗ ꯄꯨꯕꯤꯔꯒ, ꯃꯥꯅ ꯑꯩꯈꯣꯏꯒꯤ ꯐꯝ ꯑꯃ ꯂꯩꯕꯅꯤ ꯍꯥꯏꯕꯒꯤ ꯃꯑꯣꯡꯗ ꯆꯤꯡꯕꯤꯕ ꯅꯠꯇꯅ, ꯌꯥꯝꯅ ꯂꯨꯝꯅ ꯑꯩꯈꯣꯏꯒꯤ ꯃꯊꯛ ꯊꯣꯡꯕꯁꯤꯡꯅ ꯇꯥꯛꯄꯤꯕ ꯇꯝꯕꯤꯕꯗꯨꯒꯤ ꯃꯇꯨꯡ ꯏꯟꯅ ꯐꯖꯅ ꯍꯥꯏꯕ ꯏꯟꯕ ꯑꯃꯒꯤ ꯔꯨꯠꯇ ꯂꯩꯃꯤꯟꯅꯔꯒ, ꯃꯥꯅ ꯆꯔꯆꯀꯤ ꯑꯩꯈꯣꯏ ꯉꯁꯤꯒꯤ ꯆꯠꯊꯔꯛꯀꯗꯕ ꯑꯃꯗꯤ ꯂꯥꯛꯀꯗꯕ ꯑꯩꯈꯣꯏꯒꯤ ꯇꯨꯡꯒꯤ ꯊꯧꯔꯝ ꯄꯔꯦꯡ ꯀꯌꯥꯗꯁꯨ ꯃꯥꯅ ꯁꯦꯝꯕꯤꯔꯒ, ꯑꯗꯩꯗꯤ ꯐꯖꯅ ꯑꯩꯈꯣꯏꯕꯨ ꯆꯤꯡꯕꯤ ꯍꯥꯏꯕ ꯇꯥꯔꯦ꯫ ꯑꯗꯨꯒꯤꯗꯃꯛꯇ ꯑꯩꯈꯣꯏꯒꯤ ꯏꯄ꯭ꯋꯥꯅꯨꯄꯥ ꯌꯥꯏꯃ ꯊꯣꯏꯕ ꯃꯥꯕꯨ ꯍꯔꯥꯎꯕ ꯐꯣꯡꯗꯣꯛꯆꯩ꯫ ꯑꯗꯨꯒ ꯑꯩꯈꯣꯏꯒꯤ ꯏꯔꯛꯇ ꯑꯃꯤꯠ, ꯃꯥꯒꯤ ꯐꯦꯃꯤꯂꯤ, ꯃꯥꯒꯤ ꯅꯨꯄꯤ ꯑꯉꯥꯡ ꯈꯨꯗꯤꯡꯃꯛꯀꯤꯗꯃꯛꯇꯁꯨ ꯍꯔꯥꯎꯕ ꯐꯣꯡꯗꯣꯛꯆꯩ꯫ ꯃꯔꯝꯗꯤ ꯃꯍꯥꯛꯁꯦ ꯑꯩꯈꯣꯏꯒꯤ ꯋꯥꯔꯁꯤꯞꯀꯤ ꯇꯤꯝ ꯑꯃ ꯑꯣꯏꯅ ꯑꯩꯈꯣꯏꯒꯤ ꯂꯤꯗꯔꯅꯤ ꯃꯥꯁꯦ꯫ ꯑꯩꯈꯣꯏꯒꯤ ꯇꯤꯝꯁꯤꯗ ꯌꯥꯝꯅ ꯊꯋꯥꯏ ꯌꯥꯎꯕ ꯏꯁꯩꯒꯤ ꯃꯥꯏꯀꯩꯗ ꯍꯥꯏꯕ ꯇꯥꯔꯦ꯫ ꯑꯗꯨꯅ ꯃꯥꯅ ꯂꯨꯆꯤꯡꯕ ꯑꯃ ꯑꯣꯏꯅ ꯑꯩꯈꯣꯏꯕꯨ ꯍꯧꯖꯤꯛꯁꯨ ꯆꯤꯡꯕꯤ, ꯑꯗꯨꯒ ꯇꯨꯡꯒꯤ ꯄꯨꯟꯁꯤꯗꯁꯨ ꯍꯦꯟꯅ ꯆꯤꯡꯕꯤꯕ ꯉꯝꯕ ꯑꯩꯈꯣꯏꯒꯤ ꯂꯨꯆꯤꯡꯕꯗꯨ ꯑꯣꯏꯖꯁꯅꯨ꯫ ꯑꯗꯨꯒ ꯃꯍꯥꯛꯀꯤ ꯅꯨꯄꯤ ꯑꯉꯥꯡꯕꯨꯁꯨ ꯍꯔꯥꯎꯕ ꯐꯣꯡꯗꯣꯛꯆꯩ, ꯃꯔꯝꯗꯤ ꯏꯁꯣꯔꯒꯤ ꯅꯨꯡꯁꯤꯕꯅ ꯉꯁꯤ ꯌꯧꯕ ꯐꯥꯎꯕꯗ ꯃꯈꯣꯏꯅ ꯍꯔꯥꯎꯅ ꯊꯥꯒꯠꯆꯕ ꯑꯃꯗꯤ ꯏꯁꯣꯔꯒꯤ ꯑꯅꯤꯡꯕꯗ ꯃꯈꯣꯏ ꯍꯧꯖꯤꯛꯁꯨ ꯂꯩꯔꯤ꯫ ꯇꯨꯡꯒꯤ ꯄꯨꯟꯁꯤꯗꯁꯨ ꯍꯦꯟꯅ ꯂꯩꯕ ꯉꯝꯕ ꯑꯣꯏꯁꯅꯨ꯫ ꯑꯗꯨꯒ ꯑꯩꯈꯣꯏꯒꯤ ꯏꯔꯛꯇ ꯍꯧꯖꯤꯛꯄꯨꯗꯤ ꯁꯔꯨꯛ ꯌꯥꯕ ꯉꯝꯗꯦ꯫ ꯑꯩꯈꯣꯏꯒꯤ ꯏꯕꯨꯡ ꯍꯥꯏꯕ ꯇꯥꯔꯦ, ꯆꯥꯎꯕ, ꯃꯥꯒꯤ ꯏꯃꯨꯡ ꯃꯅꯨꯡꯒꯤꯗꯃꯛꯇꯁꯨ ꯑꯩꯈꯣꯏꯅ ꯍꯔꯥꯎꯕ ꯐꯣꯡꯗꯣꯛꯆꯅꯤꯡꯉꯤ꯫ ꯃꯔꯝꯗꯤ ꯃꯥ ꯃꯁꯥꯃꯛ ꯌꯥꯎꯗꯕ ꯑꯣꯏꯕ ꯇꯥꯔꯒꯁꯨ ꯃꯃꯥꯡꯒꯤ ꯁꯟꯗꯦꯗ ꯃꯥ ꯂꯥꯛꯑꯝꯃꯤ꯫ ꯑꯗꯨꯕꯨ ꯃꯇꯨꯡꯗ ꯏꯁꯣꯔꯅ ꯑꯆꯥꯕ ꯃꯇꯝ ꯁꯣꯏꯗꯅ ꯄꯤꯕꯤꯔꯒ ꯑꯩꯈꯣꯏ ꯄꯨꯟꯅ ꯍꯔꯥꯎꯅ ꯃꯥꯕꯨ ꯊꯥꯒꯠꯃꯤꯟꯅꯕ ꯑꯃꯗꯤ ꯈꯨꯔꯨꯝꯃꯤꯟꯅꯕꯒꯤ ꯑꯆꯥꯕ ꯃꯇꯝꯁꯨ ꯏꯁꯣꯔꯅ ꯄꯤꯕꯤꯒꯅꯤ꯫ ꯑꯗꯨꯒ ꯃꯈꯣꯏꯒꯤ ꯏꯃꯨꯡ ꯃꯅꯨꯡꯒꯤꯗꯃꯛꯇꯁꯨ ꯑꯩꯈꯣꯏꯅ ꯍꯔꯥꯎꯕ ꯐꯣꯡꯗꯣꯛꯆꯩ꯫ ꯃꯔꯝꯗꯤ ꯆꯔꯆ ꯑꯁꯤꯗ ꯃꯈꯣꯏꯒꯤꯁꯨ ꯑꯆꯧꯕ ꯊꯧꯗꯥꯡ ꯂꯩꯔꯤ꯫ ꯃꯔꯝꯗꯤ ꯑꯩꯈꯣꯏꯒꯤ ꯆꯔꯆꯀꯤ ꯁꯦꯝꯖꯤꯟ ꯁꯥꯖꯤꯟꯕꯒꯤ ꯃꯥꯏꯀꯩꯗꯁꯨ ꯑꯩꯈꯣꯏꯒꯤ ꯍꯧꯖꯤꯛ ꯍꯧꯖꯤꯛ ꯑꯁꯤꯒꯤ ꯄꯨꯜꯄꯤꯠꯀꯤ ꯃꯥꯏꯀꯩ ꯍꯥꯏꯕ ꯇꯥꯔꯦ, ꯑꯁꯤꯒꯤ ꯃꯥꯏꯀꯩꯁꯦ ꯐ꯭ꯂꯣꯔ ꯇꯧꯕꯁꯤꯁꯨ ꯑꯩꯈꯣꯏꯒꯤ ꯍꯧꯖꯤꯛꯀꯤ ꯏꯕꯨꯡ ꯆꯥꯎꯕ ꯍꯥꯏꯕ ꯇꯥꯔꯦ, ꯃꯥꯅ ꯄꯩꯁꯥ ꯁꯦꯜꯅ ꯃꯇꯦꯡ ꯄꯥꯡꯕꯤꯔꯒ ꯐꯖꯅ ꯃꯥꯅꯁꯨ ꯑꯩꯈꯣꯏꯒꯤ ꯆꯔꯆꯁꯤꯗ ꯍꯦꯟꯅ ꯐꯖꯅꯅꯕꯒꯤꯗꯃꯛꯇ ꯊꯧꯗꯥꯡ ꯂꯧꯕꯗ ꯑꯆꯧꯕ ꯁꯛꯂꯣꯟ ꯑꯃ ꯄꯨꯔꯤꯕ ꯑꯩꯈꯣꯏꯒꯤ ꯏꯕꯨꯡꯅꯤ ꯍꯥꯏꯕ ꯇꯥꯔꯦ꯫ ꯑꯗꯨ ꯃꯥꯒꯤ ꯏꯃꯨꯡ ꯃꯅꯨꯡ ꯑꯃꯁꯨꯡ ꯃꯥꯒꯤ ꯃꯆꯥꯃꯛꯇ ꯑꯩꯈꯣꯏꯅ ꯎꯅꯗ꯭ꯔꯒꯁꯨ ꯑꯩꯈꯣꯏꯅ ꯍꯔꯥꯎꯕ ꯐꯣꯡꯗꯣꯛꯆꯅꯤꯡꯉꯤ꯫ ꯑꯗꯨꯒ ꯑꯩꯈꯣꯏꯒꯤ ꯄ꯭ꯔꯗꯤꯞ ꯍꯥꯏꯕ ꯇꯥꯔꯦ, ꯑꯩꯈꯣꯏꯒꯤ ꯂꯩꯀꯥꯏꯒꯤ ꯏꯆꯤꯜ ꯏꯅꯥꯎꯅꯤ꯫ ꯃꯥꯁꯦ ꯄꯤꯁꯛ ꯄꯤꯛꯏꯉꯩꯗꯒꯤ ꯑꯩꯈꯣꯏ ꯇꯤꯟꯅꯔꯛꯄ, ꯍꯧꯃꯤꯟꯅꯔꯛꯄ ꯏꯆꯤꯜ ꯏꯅꯥꯎꯅꯤ꯫ ꯑꯗꯨꯕꯨ ꯇꯁꯦꯡꯅꯃꯛ ꯉꯁꯤ ꯊꯥꯖꯕꯒꯤ ꯋꯥꯡꯃꯗꯅꯤ ꯃꯥꯅ ꯑꯩꯈꯣꯏꯒꯤ ꯏꯃꯨꯡ ꯃꯅꯨꯡꯒ ꯇꯤꯟꯅꯖꯕ, ꯑꯗꯩꯗꯤ ꯂꯣꯏꯅꯖꯕꯁꯦ ꯑꯩꯈꯣꯏꯒꯤ ꯄꯣꯛꯃꯤꯟꯅꯕ ꯏꯆꯤꯜ ꯏꯅꯥꯎꯗꯒꯤ ꯍꯦꯜꯂꯦ ꯍꯥꯏꯕ ꯇꯥꯔꯦ꯫ ꯑꯩꯈꯣꯏꯒꯤ ꯍꯤꯔꯝ ꯈꯨꯗꯤꯡꯃꯛꯇ ꯂꯩꯇ ꯂꯥꯏꯔ, ꯑꯋꯥ ꯑꯅꯥ ꯅꯠꯇ꯭ꯔꯒ ꯅꯨꯡꯉꯥꯏꯕꯗ ꯑꯣꯏꯒꯦꯔꯥ, ꯍꯤꯔꯝ ꯈꯨꯗꯤꯡꯃꯛꯇ ꯑꯗꯨꯛꯀꯤ ꯃꯇꯤꯛ ꯑꯩꯈꯣꯏꯒꯤ ꯄꯨꯛꯅꯤꯡ ꯈꯪꯕꯤꯕ ꯏꯆꯤꯜ ꯏꯅꯥꯎ ꯑꯃꯅꯤ ꯃꯥꯁꯦ꯫ ꯑꯗꯨꯅ ꯄ꯭ꯔꯗꯤꯞꯁꯨ ꯌꯥꯝꯅ ꯍꯔꯥꯎꯕ ꯐꯣꯡꯗꯣꯛꯏ, ꯑꯗꯨꯒ ꯃꯥꯒꯤ ꯏꯃꯨꯡ ꯃꯅꯨꯡꯕꯨꯁꯨ꯫ ꯑꯗꯣ ꯄ꯭ꯔꯗꯤꯞꯁꯦ ꯑꯩꯈꯣꯏ ꯑꯃꯨꯛꯇ ꯂꯦꯞꯈꯠꯄꯤꯁꯅꯨ, ꯑꯩꯈꯣꯏ ꯏꯆꯤꯜ ꯏꯅꯥꯎꯁꯤꯡꯒꯤ ꯃꯔꯛꯇ ꯃꯁꯛ ꯇꯥꯛꯆꯅꯤꯡꯉꯤ꯫ ꯁꯦ, ꯑꯩꯈꯣꯏꯒꯤ ꯍꯦꯛ ꯑꯩꯈꯣꯏ ꯂꯩꯀꯥꯏ ꯊꯪꯅꯕ ꯃꯅꯤꯡꯒꯤꯅꯤ꯫ ꯑꯗꯣ ꯌꯥꯝ ꯅꯨꯡꯁꯤ ꯐꯝꯕꯤꯔ꯫ ꯑꯗꯣ ꯁꯤꯁꯨ ꯏꯁꯣꯔꯒꯤ ꯊꯧꯖꯥꯜꯗꯒꯤꯅꯤ ꯃꯥ ꯍꯔꯥꯎ ꯍꯔꯥꯎꯅ ꯑꯩꯈꯣꯏꯒꯤ ꯃꯔꯛꯇ ꯄꯨꯟꯕ ꯐꯪꯕꯁꯦ꯫ ꯑꯩꯈꯣꯏꯅ ꯍꯦꯛꯇ ꯃꯤ ꯑꯃꯕꯨ ꯄꯣꯔꯛꯑꯒ ꯅꯪ ꯌꯥꯎ ꯍꯥꯏꯕ ꯉꯝꯗꯦ, ꯅꯠꯇ꯭ꯔꯒ ꯌꯥꯎꯒꯅꯨ ꯍꯥꯏꯕꯁꯨ ꯉꯝꯗꯦ꯫ ꯑꯗꯨꯕꯨ ꯏꯁꯣꯔꯒꯤ ꯅꯨꯡꯁꯤꯕꯅ ꯃꯥꯒꯤ ꯃꯐꯝꯗꯁꯨ ꯂꯩ, ꯑꯗꯨꯒ ꯃꯥꯒꯤ ꯏꯃꯨꯡ ꯃꯅꯨꯡꯗꯁꯨ ꯍꯦꯟꯅ ꯏꯁꯣꯔꯒꯤ ꯅꯨꯡꯁꯤꯕꯗꯣ ꯑꯩꯈꯣꯏꯅ ꯐꯣꯡꯗꯣꯛꯄꯤꯕꯗꯣ ꯑꯩꯈꯣꯏꯅ ꯎꯕ ꯐꯪꯒꯅꯤ ꯑꯩꯈꯣꯏꯒꯤ ꯃꯤꯠꯁꯤꯅ꯫ ꯍꯦꯟꯅ ꯐꯣꯡꯗꯣꯛꯄꯤꯕ ꯑꯣꯏꯁꯅꯨ꯫ ꯑꯗꯨꯒ ꯃꯊꯪꯗ ꯑꯩꯈꯣꯏꯒꯤ ꯃꯥꯃꯣ ꯍꯥꯏꯕ ꯇꯥꯔꯦ, ꯑꯥꯔꯃꯤꯗ ꯃꯥꯁꯤ ꯂꯩ, ꯃꯥꯃꯣ ꯁꯥꯝ꯫ ꯃꯥꯁꯨ ꯌꯥꯝ ꯅꯨꯡꯁꯤꯕ ꯑꯩꯈꯣꯏꯒꯤ ꯏꯆꯤꯜ ꯏꯅꯥꯎꯁꯤꯡꯒꯤ ꯃꯔꯛꯇ ꯑꯃꯅꯤ꯫ ꯃꯥꯅꯁꯨ ꯑꯩꯈꯣꯏꯒꯤ ꯊꯥꯖꯕꯁꯤꯡꯒꯤ ꯃꯔꯛꯇ ꯑꯩꯈꯣꯏ ꯃꯔꯛꯇ ꯄꯨꯟꯕ ꯅꯠꯇꯦ, ꯑꯗꯨ ꯑꯣꯏꯔꯒꯁꯨ ꯃꯥꯅ ꯑꯗꯨꯛꯀꯤ ꯃꯇꯤꯛ, ꯀꯩ ꯍꯥꯏꯅꯤ, ꯑꯩꯈꯣꯏꯕꯨ ꯅꯨꯡꯁꯤ ꯍꯥꯏꯕꯁꯤꯗꯤ ꯃꯥꯒꯤ ꯏꯁꯣꯔꯅꯁꯨ ꯃꯤꯑꯣꯏꯕꯁꯦ ꯑꯗꯨꯛꯀꯤ ꯃꯇꯤꯛ ꯅꯨꯡꯁꯤ ꯍꯥꯏꯕꯁꯦ ꯃꯆꯥꯅꯤꯄꯥꯗ ꯄꯤꯕꯤꯕ ꯃꯇꯝꯗ ꯑꯩꯈꯣꯏꯅ ꯈꯪꯉꯤ꯫ ꯑꯗꯨꯃꯥꯏꯅ ꯃꯥꯅ ꯑꯩꯈꯣꯏꯒꯤ ꯆꯔꯆꯁꯦ ꯅꯨꯡꯁꯤ, ꯐꯖꯍꯟꯅꯤꯡꯉꯤ ꯍꯥꯏꯕꯁꯦ ꯃꯍꯥꯛꯀꯤ ꯃꯐꯝꯗꯒꯤꯁꯨ ꯑꯩꯈꯣꯏꯅ ꯎꯕ ꯐꯪꯉꯤ꯫ ꯃꯔꯝꯗꯤ ꯃꯈꯥ ꯊꯪꯕ ꯐ꯭ꯂꯣꯔꯁꯦ ꯇꯧꯕ ꯃꯇꯝꯗ ꯍꯧꯖꯤꯛꯀꯤ ꯑꯩꯈꯣꯏ ꯃꯥꯃꯣꯁꯤꯅ ꯃꯥꯅ ꯁꯦꯜ ꯃꯇꯦꯡ ꯄꯥꯡꯕꯤꯔꯛꯈꯤ꯫ ꯃꯥꯒꯤ ꯃꯐꯝꯗꯁꯨ ꯑꯩꯈꯣꯏꯅ ꯍꯔꯥꯎꯕ ꯌꯥꯝ ꯐꯣꯡꯗꯣꯛꯆꯅꯤꯡꯉꯤ꯫ ꯑꯗꯨꯒ ꯃꯥꯒꯤ ꯏꯃꯨꯡ ꯃꯅꯨꯡꯅꯁꯨ ꯍꯦꯟꯅ ꯏꯁꯣꯔꯒꯤ ꯑꯆꯨꯝꯕ ꯃꯁꯛ ꯈꯪꯉꯒ, ꯑꯆꯨꯝꯕ ꯏꯁꯣꯔꯕꯨ ꯊꯥꯒꯠꯆꯕ ꯑꯃꯗꯤ ꯈꯨꯔꯨꯝꯖꯕ ꯑꯃꯗꯤ ꯃꯥꯒꯤ ꯃꯆꯥꯁꯤꯡꯅ ꯄꯨꯟꯖꯕꯗ ꯂꯥꯛꯅꯤꯡꯕꯒꯤ ꯈꯧꯔꯥꯡꯕꯗ ꯏꯁꯣꯔꯅ ꯍꯦꯟꯅ ꯃꯥꯒꯤ ꯃꯐꯝꯗ ꯄꯤꯕꯤꯕ ꯑꯣꯏꯁꯅꯨ꯫ ꯑꯗꯨꯒ ꯑꯩꯈꯣꯏꯒꯤ ꯑꯇꯩ ꯑꯇꯩ ꯏꯆꯤꯟ ꯏꯅꯥꯎꯁꯤꯡ ꯃꯌꯥꯝ ꯂꯩꯔꯤ, ꯂꯩꯕꯁꯤꯡꯁꯤꯒꯤ ꯃꯔꯛꯇ ꯆꯤꯊꯍꯧꯔꯒꯗ꯭ꯔꯥ ꯍꯥꯏꯅ ꯈꯜꯂꯝꯕ ꯃꯤ ꯂꯩꯔꯝꯕꯁꯨ ꯌꯥꯏ, ꯑꯗꯨꯕꯨ ꯆꯤꯊꯕꯗꯤ ꯂꯩꯔꯣꯏ, ꯏꯁꯣꯔꯅ ꯑꯃꯨꯛꯀ ꯅꯤꯡꯁꯤꯡꯍꯟꯕꯤ ꯍꯥꯏꯕ ꯇꯥꯔꯦ꯫ ꯑꯩꯈꯣꯏꯒꯤ ꯃꯔꯨꯑꯣꯏꯅ ꯑꯩꯈꯣꯏꯁꯦ ꯀꯅꯥꯁꯨ, ꯀꯩ ꯍꯥꯏꯅꯤ, ꯆꯍꯤ ꯌꯥꯝꯕ, ꯑꯗꯩꯗꯤ ꯑꯍꯜ ꯑꯣꯏꯔꯛꯄꯒꯤ ꯌꯥꯝꯅ ꯈꯪꯕ ꯍꯩꯕ, ꯇꯥꯏꯕꯪ ꯄꯥꯟꯕꯒꯤ ꯎꯔꯒ ꯂꯥꯛꯄꯁꯤꯡꯁꯨ ꯅꯠꯆꯗꯦ꯫ ꯑꯗꯨꯕꯨ ꯏꯁꯣꯔꯒꯤ ꯅꯨꯡꯁꯤꯕꯗꯨꯅ ꯉꯁꯤ ꯌꯧꯕ ꯐꯥꯎꯕꯗ ꯑꯩꯈꯣꯏꯕꯨ, ꯀꯩ ꯍꯥꯏꯅꯤ, ꯌꯥꯝꯅ ꯐꯖꯅ ꯇꯦꯛꯇ ꯀꯥꯏꯗꯅ ꯑꯩꯈꯣꯏꯒꯤ ꯑꯋꯥꯠ ꯑꯄꯥ ꯂꯩꯇꯅꯅꯕ ꯍꯤꯔꯝ ꯈꯨꯗꯤꯡꯃꯛꯇ ꯌꯦꯡꯁꯤꯟꯕꯤꯕ ꯑꯩꯈꯣꯏꯒꯤ ꯏꯟꯆꯥꯔꯖ ꯌꯥꯝꯅ ꯍꯔꯥꯎꯕ ꯐꯣꯡꯗꯣꯛꯆꯩ꯫ ꯃꯥꯒꯤ ꯅꯨꯡꯁꯤꯕꯁꯤꯅ ꯑꯩꯈꯣꯏꯕꯨ ꯑꯗꯨꯛꯀꯤ ꯃꯇꯤꯛ, ꯀꯩ ꯍꯥꯏꯅꯤ, ꯌꯣꯝꯁꯤꯟꯕꯤꯔꯒ ꯆꯔꯆ ꯑꯁꯦ ꯑꯩꯈꯣꯏꯅ ꯅꯨꯃꯤꯠ ꯈꯨꯗꯤꯡꯒꯤ ꯁꯟꯗꯦ ꯑꯌꯥꯝꯕꯗ ꯑꯩꯈꯣꯏꯅ ꯄꯨꯟꯁꯤꯟꯖꯕꯗ ꯃꯥꯅ ꯆꯤꯡꯕꯤꯕ, ꯑꯗꯩꯗꯤ ꯑꯩꯈꯣꯏꯒꯤ ꯗꯔꯀꯥꯔ ꯂꯩꯕ ꯊꯋꯥꯏꯒꯤ ꯑꯣꯏꯕ ꯆꯤꯟꯖꯥꯛꯁꯨ ꯃꯥꯅ ꯅꯨꯃꯤꯠ ꯈꯨꯗꯤꯡꯒꯤ ꯄꯤꯕꯤꯕ ꯑꯩꯈꯣꯏꯒꯤ ꯏꯆꯤꯜ ꯏꯅꯥꯎꯅꯤ꯫ ꯑꯗꯣ ꯇꯨꯡꯒꯤ ꯄꯨꯟꯁꯤꯗꯁꯨ ꯍꯦꯟꯅ ꯏꯁꯣꯔꯒꯤ ꯑꯆꯨꯝꯕ ꯂꯤꯗꯤꯡꯗꯣ ꯐꯖꯅ ꯈꯪꯉꯒ ꯃꯥꯒꯤ ꯃꯆꯥ ꯃꯈꯥꯗ ꯂꯩꯕꯁꯤꯡꯁꯦ ꯆꯤꯡꯕꯤꯕ ꯉꯝꯕ ꯑꯣꯏꯁꯅꯨ꯫ ꯃꯥꯒꯤ ꯃꯐꯝꯗꯁꯨ ꯑꯩꯈꯣꯏꯅ ꯍꯔꯥꯎꯕ ꯐꯣꯡꯗꯣꯛꯆꯩ꯫ ꯑꯗꯨꯒ ꯑꯩꯈꯣꯏꯒꯤ ꯏꯅꯥꯎ ꯉꯥꯟꯊꯣꯏꯕ ꯌꯥꯝ ꯅꯨꯡꯁꯤ, ꯃꯥꯁꯨ ꯁꯤꯡꯔꯤꯕꯣꯟꯗꯒꯤꯅꯤ꯫ ꯑꯗꯣ ꯃꯥꯁꯦ ꯑꯩꯈꯣꯏꯒꯤ ꯆꯔꯆꯁꯦ ꯍꯧꯗꯣꯛꯄꯗꯒꯤ ꯑꯗꯨꯝ ꯐꯖꯅ ꯍꯧꯕꯗꯒꯤ ꯌꯥꯎꯃꯤꯟꯅꯔꯦ꯫ ꯑꯗꯣ ꯉꯁꯤꯁꯨ ꯑꯩꯈꯣꯏꯒꯤ ꯀꯩ ꯍꯥꯏꯅꯤ, ꯆꯔꯆꯀꯤ ꯑꯣꯏꯅ ꯑꯩꯈꯣꯏ ꯁꯣꯁꯦꯜ ꯃꯦꯗꯤꯌꯥꯒꯤ ꯊꯕꯛꯇ ꯀꯔꯤꯒꯨꯝꯕ ꯄꯥꯎ ꯑꯃ ꯈꯪꯍꯟꯅꯤꯡꯕ ꯃꯇꯝꯗ, ꯅꯠꯇ꯭ꯔꯒ ꯀꯔꯤꯒꯨꯝꯕ ꯍꯔꯥꯎ ꯅꯨꯡꯉꯥꯏꯕ ꯊꯕꯛ ꯑꯃ ꯍꯥꯏꯗꯣꯛꯅꯤꯡꯕ ꯃꯇꯝꯗ, ꯑꯩꯈꯣꯏꯅ ꯆꯠꯂꯒ ꯍꯥꯏꯗꯣꯛꯇ꯭ꯔꯒꯁꯨ ꯃꯥꯒꯤ ꯈꯨꯠꯊꯥꯡꯗꯒꯤ ꯍꯥꯏꯕ ꯇꯥꯔꯦ, ꯑꯩꯈꯣꯏ ꯃꯤꯁꯤꯡꯁꯦ ꯂꯣꯏꯅ ꯄꯥꯎ ꯐꯪꯍꯟꯕꯤꯕ ꯑꯗꯨꯒꯨꯝꯂꯕ ꯑꯩꯈꯣꯏꯒꯤꯗꯃꯛꯇ ꯌꯥꯝꯅ ꯆꯥꯎꯅ ꯊꯧꯒꯜ ꯇꯧꯔꯤꯕ ꯑꯩꯈꯣꯏꯒꯤ ꯏꯆꯤꯜ ꯏꯅꯥꯎ ꯍꯥꯏꯕ ꯇꯥꯔꯦ, ꯉꯥꯟꯊꯣꯏꯕ, ꯃꯥꯒꯤ ꯃꯐꯝꯗꯁꯨ ꯍꯔꯥꯎꯕ ꯐꯣꯡꯗꯣꯛꯆꯩ꯫ ꯑꯗꯨꯒ ꯇꯨꯡꯒꯤ ꯄꯨꯟꯁꯤꯗꯁꯨ ꯍꯦꯟꯅ ꯐꯖꯅ ꯑꯁꯤꯒꯨꯝꯂꯕ ꯊꯧꯒꯜꯁꯦ ꯇꯧꯕꯤꯖꯕꯗ ꯄꯥꯡꯕꯤꯕ ꯏꯁꯣꯔꯅ ꯕꯣꯔ ꯄꯤꯕꯤꯕꯗꯣ ꯑꯩꯈꯣꯏꯅ ꯎꯕ ꯉꯝꯕ ꯑꯣꯏꯖꯒꯦ꯫ ꯑꯗꯨꯒ ꯏꯅꯥꯎꯅꯁꯨ ꯍꯦꯟꯅ ꯐꯖꯅ ꯊꯋꯥꯏ ꯌꯥꯎꯅ ꯏꯁꯣꯔꯒꯤ ꯃꯤꯅꯤꯁꯇ꯭ꯔꯤꯗ ꯐꯖꯅ ꯇꯧꯕ ꯉꯝꯕ ꯑꯣꯏꯁꯅꯨ꯫ ꯑꯗꯨꯒ ꯃꯈꯣꯏꯒꯤ ꯏꯃꯨꯡ ꯃꯅꯨꯡꯁꯨ ꯑꯩꯅ ꯍꯔꯥꯎꯕ ꯐꯣꯡꯗꯣꯛꯆꯅꯤꯡꯉꯤ꯫ ꯑꯗꯨꯒ ꯑꯆꯥꯕ ꯃꯇꯝꯗ ꯏꯁꯣꯔꯅ ꯁꯣꯏꯗꯅ ꯑꯩꯈꯣꯏ ꯈꯨꯗꯤꯡꯃꯛꯁꯦ ꯑꯃꯒ ꯑꯃꯒ ꯅꯨꯡꯁꯤ ꯆꯥꯟꯅꯅ ꯑꯩꯈꯣꯏꯒꯤ ꯐꯖꯕ, ꯅꯨꯡꯁꯤꯕ, ꯅꯣꯂꯨꯛꯄ, ꯑꯃꯅ ꯑꯃꯕꯨ ꯊꯧꯒꯠꯃꯤꯟꯅꯕ ꯃꯌꯥꯝꯁꯤꯡꯁꯤꯅ ꯂꯩꯇꯦꯝ ꯑꯣꯏꯔꯛꯄ ꯃꯇꯝꯗꯗꯤ ꯑꯩꯈꯣꯏꯒꯤ ꯑꯣꯏꯖꯦꯠꯇ ꯂꯩꯔꯤꯕ ꯏꯁꯣꯔ ꯈꯪꯗꯕꯁꯤꯡꯅꯁꯨ ꯑꯩꯈꯣꯏꯒꯤ ꯏꯐꯝꯗꯒꯤ ꯃꯥꯒꯤ ꯅꯨꯡꯁꯤꯕꯗꯨ ꯁꯣꯏꯗꯅ ꯈꯪꯒꯅꯤ ꯍꯥꯏꯕꯁꯦ ꯑꯩꯅ ꯍꯥꯏꯗꯣꯛꯆꯅꯤꯡꯉꯤ꯫ ꯑꯗꯨꯅ ꯉꯁꯤ ꯑꯁꯤ ꯐꯥꯎꯕꯁꯦ ꯑꯩꯅ ꯍꯥꯏꯗꯣꯛꯆꯅꯤꯡꯕ, ꯑꯩꯈꯣꯏꯒꯤ ꯆꯔꯆꯀꯤ ꯃꯐꯝꯗ ꯐꯣꯡꯗꯣꯛꯆꯅꯤꯡꯕ ꯍꯔꯥꯎꯕ ꯅꯨꯡꯉꯥꯏꯕꯗꯨ ꯑꯣꯏꯔꯦ꯫ ꯑꯗꯣ ꯇꯥꯈ꯭ꯔꯕ ꯋꯥꯍꯩꯁꯦ ꯏꯁꯣꯔꯅ ꯑꯩꯈꯣꯏꯒꯤꯗꯃꯛꯇ ꯍꯦꯟꯅ ꯕꯣꯔ ꯄꯤꯕꯤꯕ ꯑꯣꯏꯁꯅꯨ꯫ ꯑꯃꯦꯟ꯫ ꯍꯜꯂꯦꯂꯨꯌꯥ꯫ ꯌꯥꯝ ꯊꯥꯒꯠꯂꯤ, ꯏꯁꯣꯔꯕꯨ ꯍꯥꯏꯅꯤꯡꯉꯥꯏ ꯂꯩꯇꯅ ꯊꯥꯒꯠꯂꯤ꯫ ꯑꯗꯨꯒ ꯉꯁꯤ ꯑꯩꯈꯣꯏꯅ ꯃꯄꯨꯡ ꯐꯥꯅ ꯐꯖꯅ ꯑꯩꯈꯣꯏ ꯆꯔꯆꯀꯤ ꯑꯍꯧꯕꯗꯒꯤꯅ ꯑꯔꯣꯏꯕ ꯐꯥꯎꯕ ꯑꯩꯈꯣꯏꯅ ꯇꯥꯃꯤꯟꯅꯔꯦ꯫ ꯀꯅꯥꯅ ꯀꯔꯤꯅꯣ ꯍꯥꯏꯕ ꯈꯨꯗꯤꯡꯃꯛ ꯏꯁꯣꯔꯅ ꯑꯩꯈꯣꯏꯗ ꯐꯣꯡꯗꯣꯛꯄꯤꯔꯦ꯫ ꯑꯗꯨꯒ ꯂꯣꯏꯅꯅ ꯍꯧꯖꯤꯛ ꯑꯩꯈꯣꯏꯒꯤ ꯆꯔꯆꯇ ꯂꯥꯛꯄꯤꯔꯤꯕ ꯄꯥꯕꯨꯡ ꯈꯣꯏ, ꯑꯗꯨꯒ ꯑꯅꯧ ꯑꯅꯧꯕ ꯃꯦꯝꯕꯔꯁꯤꯡ, ꯑꯩꯈꯣꯏ ꯇꯤꯜꯂꯤꯕ ꯑꯉꯥꯡ ꯑꯄꯤꯛꯄꯗꯒꯤꯅ ꯑꯍꯟ ꯐꯥꯎꯕ ꯏꯁꯣꯔꯒꯤ ꯃꯤꯡꯗ ꯏꯀꯥꯏ ꯈꯨꯝꯅꯖꯩ, ꯍꯔꯥꯎ ꯐꯣꯡꯗꯣꯛꯆꯩ꯫ ꯑꯗꯨꯒ ꯂꯣꯏꯅꯅ ꯈꯔ ꯑꯩꯈꯣꯏꯒꯤ ꯆꯔꯆ ꯁꯤꯒꯤ ꯃꯛꯇꯤ ꯅꯠꯇꯕ ꯃꯄꯥꯟꯗ ꯂꯩꯕ ꯑꯩꯈꯣꯏ, ꯀꯔꯤ ꯍꯥꯏꯅꯤꯀꯣ, ꯏꯍꯥꯟ ꯍꯥꯟꯕꯗ ꯑꯩꯅ ꯍꯥꯏꯗꯣꯛꯆꯔꯛꯀꯗꯕꯁꯦ, ꯃꯅꯤꯄꯨꯔꯗ MRC ꯍꯥꯏꯅ ꯆꯔꯆ ꯑꯃ ꯂꯩ꯫ ꯆꯔꯆ ꯑꯁꯤꯗ ꯑꯩꯈꯣꯏ ꯃꯌꯥꯝꯅ ꯁꯛ ꯈꯪꯅꯔꯕ ꯄꯥꯁꯇꯔ ꯃꯣꯅꯣ ꯑꯃꯗꯤ ꯄꯥꯁꯇꯔ ꯁꯤꯇꯦꯁꯣꯔ ꯑꯃꯗꯤ ꯄꯥꯁꯇꯔ ꯖꯣꯟ, ꯃꯈꯣꯏꯁꯤꯡ ꯑꯁꯤ ꯍꯧꯖꯤꯛ ꯃꯅꯤꯄꯨꯔ ꯍꯥꯏꯔꯤꯕ ꯂꯝꯗꯝ ꯑꯗꯨꯗ ꯏꯁꯣꯔꯅ ꯑꯗꯨꯛꯀꯤ ꯃꯇꯤꯛ ꯊꯋꯥꯏ ꯌꯥꯎꯅ ꯆꯤꯡꯕꯤꯗꯨꯅ, ꯁꯤꯖꯤꯟꯅꯕꯤꯗꯨꯅ ꯑꯗꯨꯛꯀꯤ ꯃꯇꯤꯛ ꯑꯐꯕ ꯐꯥꯎꯗ ꯃꯤꯅꯤꯁꯇ꯭ꯔꯤ ꯑꯗꯨ ꯆꯠꯊꯔꯤ꯫ ꯑꯗꯨꯒꯤ ꯃꯣꯏ ꯃꯐꯝ ꯑꯗꯨꯗ ꯑꯩꯈꯣꯏ ꯏꯁꯥꯃꯛꯀꯤ ꯆꯔꯆꯀꯤ ꯑꯩꯈꯣꯏꯒꯤ ꯏꯟꯆꯥꯔꯖ ꯑꯗꯨꯒ ꯑꯩꯈꯣꯏꯒꯤ ꯋꯥꯔꯁꯤꯞ ꯂꯤꯗꯔ, ꯃꯈꯣꯏ ꯑꯅꯤꯃꯛꯁꯨ ꯃꯈꯣꯏꯒꯤ ꯕꯥꯏꯕꯜ ꯀꯣꯂꯦꯖꯇ ꯇ꯭ꯔꯦꯅꯤꯡ ꯇꯧꯔꯛꯈꯤ꯫ ꯑꯗꯨꯒ ꯃꯈꯣꯏꯒꯤ ꯋꯥꯍꯩꯁꯤꯡꯅ ꯇꯝꯕꯤꯔꯛꯄ, ꯇꯥꯛꯄꯤꯔꯛꯄꯅ ꯀꯌꯥꯒꯤ ꯃꯇꯤꯛ ꯑꯩꯈꯣꯏꯒꯤ ꯆꯔꯆꯇꯁꯨ ꯊꯧꯒꯠꯄꯤ, ꯑꯗꯨꯒ ꯑꯩꯈꯣꯏꯒꯤ ꯆꯔꯆꯀꯤ ꯊꯋꯥꯏꯒꯤ ꯃꯤ ꯀꯌꯥꯒꯤ ꯃꯇꯤꯛ ꯀꯥꯡꯍꯟꯕꯤꯈꯤ꯫ ꯑꯁꯨꯃꯥꯏꯅ ꯑꯩꯈꯣꯏꯅ ꯄꯥꯁꯇꯔ ꯃꯣꯅꯣ ꯑꯃꯗꯤ ꯁꯤꯇꯦꯁꯣꯔ, ꯖꯣꯟꯅꯆꯤꯡꯕ ꯃꯈꯣꯏꯒꯤ ꯃꯥꯏꯀꯩꯗ ꯑꯩꯈꯣꯏ ꯆꯔꯆꯇꯒꯤ ꯑꯩꯅ ꯌꯥꯝꯅ ꯍꯔꯥꯎꯕ ꯐꯣꯡꯗꯣꯛꯆꯩ, ꯃꯈꯣꯏꯕꯨ ꯌꯥꯝꯅ ꯊꯥꯒꯠꯂꯤ, ꯍꯔꯥꯎꯕ ꯐꯣꯡꯗꯣꯛꯆꯩ꯫ ꯏꯁꯣꯔꯅꯁꯨ ꯍꯦꯟꯅ ꯃꯈꯣꯏꯒꯤ ꯃꯊꯛꯇ ꯁꯤꯖꯤꯟꯅꯕꯤꯕ ꯑꯣꯏꯁꯅꯨ꯫ ꯑꯗꯨꯒ ꯃꯊꯪꯗ ꯑꯩꯈꯣꯏꯒꯤ ꯗꯦꯜꯂꯤꯗ ꯂꯩꯕ ꯄꯥꯁꯇꯔ ꯍꯦꯂꯤ, ꯌꯥꯝꯅ ꯅꯨꯡꯁꯤꯕ ꯄꯥꯁꯇꯔꯅꯤ꯫ ꯃꯍꯥꯛ ꯑꯁꯦ ꯑꯩꯈꯣꯏꯒꯤ ꯆꯔꯆꯇ ꯃꯃꯥꯡꯗ ꯂꯥꯛꯈ꯭ꯔꯦ꯫ ꯑꯗꯣ ꯂꯥꯛꯑꯒ ꯂꯣꯏꯅꯅ ꯑꯩꯈꯣꯏꯒꯤ ꯏꯅꯥꯎ ꯅꯨꯄꯥ ꯁꯥꯃꯨꯑꯦꯜ, ꯃꯍꯥꯛꯀꯤ ꯂꯨꯍꯣꯡꯕ ꯑꯗꯨ ꯐꯖꯅ ꯃꯥꯅ ꯄꯥꯡꯊꯣꯛꯄꯤꯔꯝꯃꯤ꯫ ꯑꯗꯨꯒ ꯃꯥ ꯃꯈꯣꯏꯕꯨꯁꯨ ꯕꯥꯞꯇꯥꯏꯖ ꯇꯧꯕꯤꯔꯝꯃꯤ꯫ ꯑꯗꯨꯒꯤꯗꯃꯛꯇ ꯄꯥꯁꯇꯔ ꯍꯦꯂꯤꯕꯨꯁꯨ ꯌꯥꯝꯅ ꯊꯥꯒꯠꯂꯤ, ꯍꯔꯥꯎꯕ ꯐꯣꯡꯗꯣꯛꯆꯩ꯫ ꯑꯗꯨꯃꯛꯀ ꯂꯣꯏꯅꯅ ꯃꯍꯥꯛꯅ ꯑꯩꯈꯣꯏꯒꯤ ꯆꯔꯆꯀꯤꯗꯃꯛꯇ ꯐꯥꯏꯅꯥꯟꯁꯤꯌꯦꯜ ꯃꯥꯅ ꯑꯩꯈꯣꯏꯗ ꯁꯦꯜ ꯊꯨꯝꯒꯤ ꯃꯇꯥꯡꯗꯁꯨ ꯊꯥ ꯈꯨꯗꯤꯡꯒꯤ ꯑꯋꯥꯠꯄ ꯂꯩꯇꯅ ꯉꯝꯖꯕ ꯁꯦꯜꯗꯁꯨ ꯑꯩꯈꯣꯏꯒꯤ ꯆꯔꯆꯇ ꯃꯥꯅ ꯃꯇꯦꯡ ꯄꯥꯡꯕꯤꯔꯛꯏ꯫ ꯌꯥꯝꯅ ꯊꯥꯒꯠꯂꯤ꯫ ꯃꯈꯣꯏꯒꯤ ꯏꯃꯨꯡ ꯃꯅꯨꯡ, ꯃꯈꯣꯏ ꯐꯦꯃꯤꯂꯤ ꯈꯨꯗꯤꯡꯃꯛ ꯏꯁꯣꯔꯅ ꯍꯦꯟꯅ ꯕꯣꯔ ꯄꯤꯕꯤꯕ ꯑꯣꯏꯁꯅꯨ, ꯏꯁꯣꯔꯅ ꯁꯤꯖꯤꯟꯅꯕꯤꯕ ꯑꯣꯏꯁꯅꯨ꯫ ꯑꯗꯨꯒ ꯍꯦꯟꯅ ꯍꯦꯟꯅ ꯆꯥꯎꯈꯠꯄ ꯃꯈꯣꯏꯒꯤ ꯏꯃꯨꯡ ꯃꯅꯨꯡꯗꯁꯨ ꯏꯁꯣꯔꯅ ꯄꯤꯅꯕꯤꯒꯅꯤ ꯍꯥꯏꯕ ꯊꯥꯖꯩ꯫ ꯃꯈꯣꯏꯒꯤ ꯐꯦꯃꯤꯂꯤꯕꯨ ꯑꯩꯅ ꯌꯥꯝꯅ ꯊꯥꯒꯠꯆꯩ, ꯑꯩꯈꯣꯏꯒꯤ ꯆꯔꯆꯅꯁꯨ ꯌꯥꯝꯅ ꯋꯥꯡꯅ ꯊꯥꯒꯠꯆꯩ꯫ ꯑꯗꯨꯒ ꯅꯝꯕꯔ ꯑꯍꯨꯝꯁꯨꯕꯗ ꯑꯩꯅ ꯊꯝꯖꯅꯤꯡꯕꯗꯨꯗꯤ, ꯑꯩꯈꯣꯏꯒꯤ ꯕ꯭ꯔꯗꯔ ꯕꯦꯀꯨ ꯍꯥꯏꯅ, ꯃꯍꯥꯛꯁꯤ ꯀꯣꯍꯤꯃꯥꯒꯤꯅꯤ꯫ ꯑꯗꯣ ꯃꯥ ꯍꯧꯖꯤꯛ ꯂꯩꯕꯁꯦ ꯃꯥ ꯃꯁꯥꯃꯛ ꯗꯦꯜꯂꯤꯗ ꯂꯩ꯫ ꯗꯦꯜꯂꯤꯗ ꯐꯖꯅ ꯃꯤꯅꯤꯁꯇ꯭ꯔꯤ ꯇꯧꯅ ꯈꯣꯠꯅ ꯂꯩ꯫ ꯑꯗꯨꯒ ꯃꯥꯅ ꯑꯩꯈꯣꯏꯒꯤ ꯆꯔꯆꯀꯤꯗꯃꯛꯇꯁꯨ ꯐꯥꯏꯅꯥꯟꯁꯤꯌꯦꯜꯗ ꯃꯥꯅ ꯁꯦꯜ ꯊꯨꯝꯒꯤ ꯃꯇꯥꯡꯗ ꯑꯃꯗꯤ ꯄ꯭ꯔꯦꯌꯔꯗ ꯃꯥꯅ ꯌꯥꯝꯅ ꯁꯞꯄꯣꯔꯠ ꯇꯧꯕꯤꯕ, ꯃꯇꯝ ꯆꯨꯞꯄꯗ ꯑꯩꯈꯣꯏꯒꯤ ꯆꯔꯆꯀꯤꯗꯃꯛꯇ ꯂꯦꯞꯇꯅ ꯑꯗꯨꯃꯥꯏꯅ ꯍꯧꯖꯤꯛ ꯐꯥꯎꯕ ꯄ꯭ꯔꯦꯌꯔꯗ ꯂꯩꯕꯤꯕ, ꯑꯗꯨꯒ ꯁꯦꯜ ꯊꯨꯝꯒꯤ ꯃꯇꯥꯡꯗꯁꯨ ꯃꯇꯦꯡ ꯄꯥꯡꯕꯤꯔꯛꯄ ꯑꯩꯈꯣꯏꯒꯤ ꯕ꯭ꯔꯗꯔ ꯑꯃꯅꯤ꯫ ꯕ꯭ꯔꯗꯔ ꯕꯦꯀꯨ, ꯃꯥꯕꯨꯁꯨ ꯌꯥꯝꯅ ꯑꯩꯅ ꯊꯥꯒꯠꯆꯩ꯫ ꯑꯩꯈꯣꯏ ꯆꯔꯆꯅ ꯍꯔꯥꯎꯕ ꯐꯣꯡꯗꯣꯛꯆꯩ꯫ ꯍꯦꯟꯅ ꯏꯁꯣꯔꯅ ꯃꯥꯒꯤ ꯃꯊꯛꯇ ꯃꯇꯤꯛ ꯃꯉꯥꯜ ꯕꯣꯔ ꯄꯤꯕꯤꯕ ꯑꯣꯏꯁꯅꯨ꯫ ꯃꯍꯥꯛꯄꯨꯁꯨ ꯏꯁꯣꯔꯅ ꯍꯦꯟꯅ ꯁꯤꯖꯤꯟꯅꯕꯤꯕ ꯑꯣꯏꯁꯅꯨ꯫ ꯑꯗꯨꯒ ꯂꯣꯏꯅꯅ ꯃꯔꯤꯁꯨꯕꯗ ꯑꯩꯈꯣꯏꯒꯤ ꯆꯔꯆꯀꯤꯗꯤ ꯃꯦꯝꯕꯔꯅꯤ, ꯃꯥꯁꯨ ꯂꯥꯞꯅ ꯂꯩꯈ꯭ꯔꯦ꯫ ꯑꯗꯣ ꯑꯩꯈꯣꯏꯒꯤ ꯏꯕꯥꯏ ꯃꯣꯖꯦꯁ, ꯏꯕꯥꯏ ꯃꯣꯖꯦꯁ ꯍꯥꯏꯁꯦ ꯑꯩꯒꯤ ꯍꯦꯛ ꯑꯩꯒꯤ ꯏꯆꯦ ꯂꯧꯕ, ꯑꯩꯒꯤ ꯃꯊꯛ, ꯍꯦꯛ ꯑꯩꯒꯤ ꯃꯊꯛꯅꯤ꯫ ꯑꯩꯒꯤ ꯏꯆꯦꯗꯨꯒꯤ ꯃꯄꯨꯔꯣꯏꯕꯅꯤ꯫ ꯃꯥꯁꯦ ꯗꯤꯃꯥꯄꯨꯔꯗ ꯐꯔꯅꯤꯆꯔꯗ ꯀꯦꯕꯤꯅꯦꯠꯇ ꯃꯥꯅ ꯍꯦꯗ ꯃꯤꯁꯇ꯭ꯔꯤ ꯑꯣꯏꯔꯒ ꯂꯩꯔꯤ, ꯐꯖꯅ ꯗꯨꯀꯥꯟ ꯑꯃ ꯆꯂꯥꯏꯔꯒ꯫ ꯑꯗꯨꯒ ꯂꯣꯏꯅꯅ ꯃꯥꯒꯤ ꯐꯦꯃꯤꯂꯤꯁꯤꯡ, ꯃꯥꯒꯤ ꯃꯆꯥ ꯃꯁꯨꯁꯤꯡ ꯁꯟꯗꯦ ꯁ꯭ꯀꯨꯜ ꯐꯖꯅ ꯌꯥꯎꯍꯟꯕꯤ꯫ ꯃꯈꯣꯏꯒꯤ ꯏꯃꯨꯡ ꯃꯅꯨꯡ, ꯐꯦꯃꯤꯂꯤꯅꯆꯤꯡꯕ ꯈꯨꯗꯤꯡꯃꯛ ꯑꯩꯈꯣꯏꯒꯤ ꯆꯔꯆꯇ ꯌꯥꯎꯍꯟꯕꯤꯗꯨꯅ, ꯑꯉꯥꯡꯁꯤꯡꯅꯆꯤꯡꯕ ꯊꯧꯒꯠꯄꯤꯗꯨꯅ ꯑꯁꯤꯒꯨꯝꯕ ꯁꯔꯨꯛ ꯌꯥꯍꯟꯕꯤꯕꯒꯤꯗꯃꯛꯇ ꯃꯈꯣꯏ ꯏꯃꯨꯡꯕꯨꯁꯨ ꯊꯥꯒꯠꯂꯤ꯫ ꯑꯗꯨꯒ ꯂꯣꯏꯅꯅ ꯑꯩꯒꯤ ꯏꯕꯥꯏꯁꯤ ꯌꯥꯝ ꯅꯨꯡꯁꯤ, ꯃꯥꯅ ꯂꯥꯛꯈ꯭ꯔꯕ ꯇꯦꯜꯂꯕ ꯆꯤꯜꯂꯕ ꯃꯇꯝꯗꯨꯗ ꯂꯥꯛꯑꯒ ꯑꯩꯈꯣꯏꯒꯤ ꯆꯔꯆꯀꯤ ꯄꯨꯜꯄꯤꯠ ꯑꯩꯅ ꯍꯧꯖꯤꯛ ꯃꯃꯥꯡꯗ ꯂꯦꯞꯆꯔꯤꯕꯁꯦ ꯃꯥꯅ ꯐꯖꯅ ꯁꯦꯝꯕꯤꯔꯝꯃꯦ꯫ ꯁꯤꯒꯤꯗꯃꯛꯇ ꯑꯩꯈꯣꯏ ꯏꯕꯥꯏ ꯃꯣꯖꯦꯁ ꯑꯩꯅ ꯌꯥꯝꯅ ꯊꯥꯒꯠꯆꯩ꯫ ꯑꯩꯈꯣꯏ ꯆꯔꯆꯀꯤ ꯃꯤꯄꯨꯝ ꯈꯨꯗꯤꯡꯃꯛꯅ ꯃꯍꯥꯛꯄꯨ ꯌꯥꯝ ꯋꯥꯡꯅ ꯊꯥꯒꯠꯂꯤ, ꯍꯔꯥꯎꯕ ꯐꯣꯡꯗꯣꯛꯆꯩ꯫ ꯑꯗꯨꯒ ꯂꯣꯏꯅꯅ ꯑꯩꯅ ꯑꯔꯣꯏꯕꯗ ꯑꯩꯒꯤ ꯏꯆꯦ ꯌꯥꯏꯃ ꯁꯟꯖꯤꯇꯥ, ꯃꯍꯥꯛ ꯑꯁꯦ ꯑꯩꯈꯣꯏꯒꯤ ꯆꯔꯆꯀꯤꯗꯃꯛꯇ, ꯅꯨꯄꯤꯁꯤꯡꯒꯤꯗꯃꯛꯇ ꯃꯍꯥꯛꯁꯦ ꯁꯦꯀ꯭ꯔꯦꯇꯔꯤ ꯑꯣꯏꯅ ꯃꯥꯁꯦ ꯂꯩ꯫ ꯑꯗꯨꯒ ꯃꯍꯥꯛꯅ ꯅꯨꯄꯤꯁꯤꯡꯒꯤꯗꯃꯛꯇ ꯃꯧꯁꯤꯡ ꯑꯃꯗꯤ ꯅꯨꯄꯤ ꯑꯉꯥꯡꯁꯤꯡ ꯈꯨꯗꯤꯡꯃꯛꯇ ꯅꯨꯄꯤꯁꯤꯡꯒꯤ ꯃꯥꯏꯀꯩꯗ ꯃꯥꯅ ꯕꯥꯏꯕꯜꯅꯆꯤꯡꯕ ꯁ꯭ꯇꯗꯤ ꯇꯧꯕ ꯆꯤꯡꯕꯤꯕ ꯊꯥꯡꯖ ꯈꯨꯗꯤꯡꯒꯤ ꯃꯥꯅ ꯆꯤꯡꯕꯤꯗꯨꯅ ꯃꯈꯣꯏ ꯅꯨꯄꯤꯁꯤꯡꯕꯨ ꯆꯥꯎꯈꯠꯄ ꯂꯝꯕꯤꯗ ꯌꯥꯝ ꯐꯖꯕ ꯃꯑꯣꯡꯗ ꯆꯤꯡꯕꯤꯔꯤ, ꯌꯥꯝ ꯊꯥꯒꯠꯂꯤ꯫ ꯏꯁꯣꯔꯒꯤ ꯋꯥꯍꯩꯗ ꯉꯁꯤ ꯐꯥꯎꯕ ꯉꯥꯎꯖꯕ ꯄꯥꯝꯖꯕ, ꯑꯩꯈꯣꯏꯕꯨ ꯌꯥꯝ ꯄꯨꯛꯅꯤꯡ ꯋꯥꯈꯜ ꯊꯧꯒꯠꯄꯤꯕ, ꯅꯨꯄꯤꯁꯤꯡꯕꯨ ꯊꯧꯒꯠꯄꯤꯕ, ꯑꯩꯈꯣꯏ ꯆꯔꯆꯇ ꯀꯗꯥꯏꯗ, ꯀꯔꯝꯕ ꯐꯤꯕꯝꯗ ꯍꯦꯟꯅ ꯐꯒꯠꯀꯅꯤ ꯍꯥꯏꯕꯗꯨ ꯃꯨꯟꯅ ꯌꯦꯡꯕꯤꯗꯨꯅ ꯉꯁꯤ ꯐꯥꯎꯕ ꯃꯥꯅ ꯆꯔꯆꯀꯤ ꯅꯨꯄꯤꯁꯤꯡꯕꯨ ꯆꯤꯡꯕꯤꯔꯤ꯫ ꯑꯗꯨꯒꯤꯗꯃꯛꯇ ꯑꯩꯒꯤ ꯏꯆꯦ ꯌꯥꯏꯃ ꯌꯥꯝꯅ ꯊꯥꯒꯠꯂꯤ꯫ ꯑꯗꯨꯒ ꯂꯣꯏꯅꯅ ꯑꯩꯈꯣꯏꯒꯤ ꯏꯕꯥꯏ ꯃꯥꯏꯀꯜ, ꯃꯍꯥꯛꯀꯤꯗꯃꯛꯇꯁꯨ ꯊꯥꯒꯠꯆꯩ꯫ ꯃꯍꯥꯛꯅ ꯑꯁꯤꯒꯨꯝꯂꯕ ꯃꯤꯅꯤꯁꯇ꯭ꯔꯤ ꯑꯁꯤꯗ ꯁꯔꯨꯛ ꯌꯥꯕꯤꯗꯨꯅ, ꯃꯈꯣꯏꯅ ꯑꯔꯥꯞꯄ ꯃꯐꯝ ꯖꯥꯔꯣꯗꯣꯂꯥꯗꯒꯤ ꯉꯁꯤ ꯐꯥꯎꯕꯗ ꯂꯥꯛꯄꯤꯗꯨꯅ, ꯑꯋꯥ ꯑꯅꯥ, ꯅꯣꯡꯖꯨ ꯅꯨꯡꯁꯥ ꯈꯥꯏꯗꯅ, ꯏꯁꯣꯔꯕꯨ ꯅꯨꯡꯁꯤꯕꯒꯤ ꯃꯔꯝꯅ ꯑꯩꯈꯣꯏꯅ ꯑꯗꯨꯛꯀꯤ ꯃꯇꯤꯛ ꯍꯥꯏꯔꯤꯕ ꯅꯨꯡꯁꯤꯕꯗꯨꯗ ꯉꯥꯎꯖꯕ ꯃꯔꯝꯅ ꯂꯥꯛꯑꯒ ꯁꯔꯨꯛ ꯌꯥꯕꯤꯈꯤ꯫ ꯑꯩ ꯏꯆꯦꯗꯁꯨ ꯃꯥꯅ ꯃꯤꯅꯤꯁꯇ꯭ꯔꯤ ꯑꯁꯦ ꯇꯧꯕꯒꯤ ꯃꯉꯣꯟꯗ ꯁꯞꯄꯣꯔꯠ ꯇꯧꯕꯤ, ꯁꯔꯨꯛ ꯌꯥꯕꯗ ꯄꯤꯕꯤꯕꯒꯤ, ꯆꯥꯕ ꯈꯨꯗꯣꯡꯆꯥꯕꯗ ꯄꯤꯕꯤ꯫ ꯑꯗꯨꯒꯤ ꯃꯔꯝꯅ ꯑꯩꯒꯤ ꯏꯆꯦ ꯌꯥꯏꯃꯅꯁꯨ ꯐꯖꯅ ꯆꯤꯡꯕꯤꯕ ꯉꯝꯃꯤ꯫ ꯑꯗꯨꯅ ꯑꯩꯈꯣꯏ ꯏꯕꯥꯏꯕꯨꯁꯨ ꯑꯁꯤꯒꯨꯝꯂꯕ ꯃꯥꯒꯤ ꯅꯨꯄꯤꯗ ꯁꯨꯃꯥꯏꯅ ꯊꯧꯒꯠꯄꯤꯕ ꯑꯃꯗꯤ ꯃꯥꯅ ꯁꯔꯨꯛ ꯌꯥꯍꯟꯕꯒꯤ ꯑꯌꯥꯕ ꯄꯤꯕꯤꯗꯨꯅ ꯃꯤꯅꯤꯁꯇ꯭ꯔꯤꯗ ꯁꯨꯃꯥꯏꯅ ꯆꯤꯡꯕꯤꯕ ꯑꯌꯥꯕ ꯄꯤꯕꯒꯤꯗꯃꯛꯇ ꯑꯩꯅ ꯏꯕꯥꯏꯕꯨ ꯍꯥꯏꯅꯤꯡꯉꯥꯏ ꯂꯩꯇꯅ ꯊꯥꯒꯠꯆꯩ, ꯍꯔꯥꯎꯕ ꯐꯣꯡꯗꯣꯛꯆꯩ꯫ ꯇꯨꯡꯒꯤ ꯄꯨꯟꯁꯤꯗ ꯑꯩꯈꯣꯏꯒꯤ ꯆꯔꯆꯇ ꯍꯦꯟꯅ ꯆꯥꯎꯈꯠꯂꯛꯈꯤꯒꯅꯤ꯫ ꯑꯗꯨꯒ ꯂꯣꯏꯅ ꯂꯣꯏꯅꯅ ꯑꯩꯈꯣꯏꯒꯤ ꯄꯥꯕꯨꯡꯁꯦ, ꯑꯩꯈꯣꯏ ꯉꯔꯥꯡꯁꯨ ꯃꯈꯣꯏꯒꯤ ꯆꯔꯆꯇꯁꯨ ꯑꯩꯈꯣꯏꯅ ꯈꯟꯅꯕꯗꯤ ꯂꯩꯔꯝꯃꯤ꯫ ꯁꯨꯃꯥꯏꯅ ꯇꯧꯅ ꯈꯣꯠꯅ, ꯑꯗꯨ ꯃꯥꯅꯁꯨ ꯉꯁꯤ ꯂꯥꯛꯅ ꯈꯣꯠꯅ ꯇꯤꯟꯅ ꯈꯣꯠꯅ ꯃꯥꯅꯁꯨ ꯁꯨꯃꯥꯏꯅ ꯍꯔꯥꯎꯕ, thanks ꯒꯤꯚꯤꯡ ꯀꯩ ꯀꯩ ꯇꯣꯉꯥꯟ ꯇꯣꯉꯥꯟꯕ ꯃꯌꯥꯝ ꯑꯃ ꯑꯩꯈꯣꯏꯒꯤ ꯁꯣꯝꯗꯁꯨ ꯃꯥꯅ ꯇꯧꯕꯤꯕꯒꯤꯗꯃꯛꯇꯁꯨ ꯑꯩꯅ ꯄꯥꯕꯨꯡꯕꯨꯁꯨ ꯌꯥꯝꯅ ꯊꯥꯒꯠꯆꯩ, ꯍꯔꯥꯎꯕ ꯐꯣꯡꯗꯣꯛꯆꯩ꯫ ꯁꯤ ꯐꯥꯎꯕ ꯑꯩꯅ ꯍꯥꯏꯖꯅꯤꯡꯕꯗ ꯑꯣꯏꯔꯦ꯫ ꯇꯥꯈ꯭ꯔꯕ ꯈꯨꯗꯤꯡꯃꯛꯇ ꯏꯁꯣꯔꯅ ꯍꯦꯟꯅ ꯕꯣꯔ ꯄꯤꯕꯤꯔꯁꯅꯨ꯫ ꯑꯃꯦꯟ꯫ ꯄꯨꯛꯅꯤꯡꯊꯧ ꯏꯕꯨꯡꯉꯣ ꯃꯍꯥꯛꯄꯨ ꯉꯁꯤ ꯊꯥꯒꯠꯄ ꯅꯨꯃꯤꯠ ꯑꯁꯤꯗ ꯏꯕꯨꯡꯉꯣꯕꯨ ꯊꯥꯒꯠꯆꯔꯒ ꯑꯩ ꯋꯥ ꯑꯃꯅꯤꯇꯪ ꯉꯥꯡꯕꯒꯤ ꯈꯨꯗꯣꯡꯆꯥꯕ ꯄꯤꯕꯒꯤꯗꯃꯛꯇ ꯑꯣꯔꯒꯅꯥꯏꯖꯦꯁꯟ ꯑꯁꯤꯒꯤ ꯃꯄꯤ ꯃꯄꯥ ꯑꯣꯏꯔꯤꯕ ꯐꯨꯔꯨꯞꯁꯤꯡꯕꯨ ꯑꯃꯨꯛ ꯍꯟꯅ ꯊꯥꯒꯠꯆꯩ꯫ ꯉꯁꯤ ꯏꯍꯥꯟ ꯍꯥꯟꯅ ꯑꯩꯅ ꯊꯥꯒꯠꯆꯩ꯫ ꯇꯁꯦꯡꯅꯃꯛꯇꯤ ꯑꯩ ꯑꯁꯤꯒꯨꯝꯕ ꯙꯔꯃ ꯑꯁꯤꯗ ꯆꯪꯍꯟꯖꯕ ꯃꯤꯑꯣꯏꯗꯤ ꯅꯠꯆꯗꯦ꯫ ꯑꯗꯨꯝꯗꯤ ꯑꯣꯏꯔꯒ ꯆꯠꯂꯤꯕ ꯀꯦꯔꯦꯛꯇꯔ, ꯆꯠꯂꯤꯕ ꯑꯩꯈꯣꯏꯒꯤ ꯍꯧꯅ ꯂꯤꯆꯠ ꯑꯁꯤꯗꯤ ꯊꯣꯏꯗꯣꯛ ꯍꯦꯟꯗꯣꯛꯅ ꯑꯩꯅ ꯄꯥꯝꯖꯕ ꯑꯗꯨꯒꯨꯝꯕ ꯃꯣꯠꯅꯤ꯫ ꯑꯗꯨ ꯉꯁꯤ ꯅꯨꯃꯤꯠ ꯑꯁꯤꯗꯤ ꯂꯥꯛꯄꯒꯤ ꯋꯥꯐꯝ ꯅꯠꯂꯝꯗꯕꯅꯤ, ꯂꯥꯛꯀꯦ ꯈꯟꯖꯔꯝꯕꯅꯤ꯫ ꯑꯗꯨ ꯃꯔꯛꯇ ꯑꯃꯨꯛ ꯑꯩꯅ ꯁꯥꯒꯩꯒꯤ ꯑꯍꯟꯁꯨ ꯑꯣꯏꯕ, ꯑꯩꯈꯣꯏ ꯏꯆꯥꯁꯤꯡ ꯑꯃꯒꯤ ꯏꯁꯨ ꯑꯃ ꯂꯧꯈꯠꯄ ꯅꯨꯃꯤꯠ ꯑꯃ ꯊꯣꯛꯄ ꯍꯦꯛ ꯑꯩꯒꯤ ꯌꯨꯝꯗꯨꯗ꯫ ꯑꯗꯣ ꯑꯩꯅ ꯍꯥꯏꯕꯅꯦ, "ꯑꯩꯗꯤ ꯉꯥ ꯆꯥꯗꯦ, ꯑꯗꯨꯅ ꯑꯩꯗꯤ ꯆꯠꯂꯔꯣꯏ" ꯍꯥꯏꯕꯁꯤ ꯑꯩꯒꯤ ꯏꯁꯣꯔꯁꯤꯅ, ꯂꯥꯏꯅꯤꯡꯊꯧꯁꯤꯅ ꯁꯣꯝꯗ ꯆꯤꯡꯁꯤꯜꯂꯛꯄ꯭ꯔꯥ ꯍꯥꯏꯅ ꯃꯗꯨ ꯑꯩ ꯈꯟꯖꯩ꯫ ꯑꯩ ꯒꯥꯔꯤ ꯍꯣꯠꯅꯖꯩ, ꯒꯥꯔꯤꯁꯦ ꯏꯇꯣꯝꯇ ꯆꯠꯄ ꯌꯥꯝ ꯋꯥꯏ꯫ ꯑꯗꯣ ꯃꯊꯪ ꯃꯊꯪ ꯕꯥꯏꯛꯇꯁꯨ ꯆꯠꯄꯁꯤ ꯈꯔ ꯋꯥꯏ꯫ ꯒꯥꯔꯤꯁꯦ ꯗ꯭ꯔꯥꯏꯚꯔꯁꯦ ꯑꯃ ꯑꯅꯤ ꯑꯩꯒꯤ ꯍꯦꯛ ꯊꯪꯅꯕ ꯑꯉꯥꯡꯗꯣ ꯍꯥꯏ, "ꯑꯦ, ꯃꯥꯗꯤ ꯆꯥꯛ ꯆꯥꯕ ꯆꯠꯂꯅꯤ" ꯍꯥꯏ, ꯑꯩꯈꯣꯏ ꯁꯥꯒꯩꯒꯤꯗꯨꯗ꯫ ꯑꯗꯨꯗꯩꯗꯤ ꯏꯆꯥꯅꯤꯄꯥꯗ ꯍꯥꯏꯔꯦ, "ꯏꯕꯨꯡꯉꯣ, ꯅꯪ ꯆꯠꯁꯤ꯫" ꯃꯥꯅ ꯍꯥꯏꯌꯦ, ꯃꯥꯁꯨ ꯈꯔ ꯁꯥꯡꯅ ꯋꯥꯔꯤꯁꯤ ꯂꯤꯖꯒꯦꯀꯣ, ꯃꯌꯥꯝ ꯇꯥꯕꯗ ꯅꯨꯡꯉꯥꯏꯒꯗ꯭ꯔꯥ ꯅꯨꯡꯉꯥꯏꯔꯣꯏꯗ꯭ꯔꯥ ꯈꯪꯗꯦ꯫ ꯑꯗꯣ ꯃꯥ ꯍꯥꯏ, "ꯑꯩ, ꯄꯥꯕꯨꯡ, ꯑꯩꯒꯤꯗꯤ ꯗ꯭ꯌꯨꯇꯤ ꯂꯩ꯫ ꯍꯧꯖꯤꯛꯀꯤ ꯃꯣꯏ ꯀꯣꯚꯤꯗꯀꯤ ꯐꯣꯇꯣ, ꯁꯣꯔꯤ, ꯑꯩꯈꯣꯏꯒꯤ ꯏꯟꯖꯦꯛꯁꯟ ꯀꯥꯞꯄ ꯀꯥꯞꯇꯕ ꯑꯁꯤ ꯊꯤꯒꯠꯄꯒꯤ ꯗꯥꯏꯇ ꯑꯃ ꯃꯣꯏꯗ ꯄꯤ꯫ ꯑꯗꯨꯅ ꯃꯣꯏ ꯃꯉꯥꯅ ꯇꯤꯝ ꯑꯃ ꯁꯦꯝꯃꯒ ꯁꯤ ꯅꯔꯁꯤꯡꯄꯨꯔꯁꯤꯒꯤ ꯁꯤꯗ ꯇꯧꯔꯤ ꯍꯥꯏ꯫ ꯀꯥꯕꯨꯡ ꯑꯁꯤꯗ ꯃꯨꯁꯂꯤꯝꯁꯨ ꯅꯝꯃꯤ, ꯑꯗꯨꯅ ꯌꯥꯝ ꯋꯥꯏ꯫ ꯄꯥꯕꯨꯡ, ꯑꯩꯗꯤ ꯉꯝꯃꯔꯣꯏ, ꯆꯠꯀꯦ ꯍꯥꯏꯔꯒ ꯑꯗꯨꯝ ꯄꯥꯕꯨꯡ ꯕꯥꯏꯛꯅ ꯊꯤꯟꯕꯤꯔꯝꯒꯦ, ꯑꯃ ꯆꯠꯈꯤꯒꯦ", ꯑꯗꯨꯃꯥꯏꯅ ꯍꯥꯏ꯫ ꯑꯗꯨꯗꯤ ꯅꯨꯡꯉꯥꯏꯔꯔꯣꯏ꯫ ꯑꯗꯨꯗꯤ ꯑꯩꯒꯤ ꯍꯥꯟꯅꯒꯤ ꯃꯌꯥꯡ ꯗ꯭ꯔꯥꯏꯚꯔꯗꯨꯃꯛ ꯀꯧꯔꯦ, ꯃꯥ ꯑꯃꯨꯛ ꯄꯊꯥꯒꯟꯗꯤ ꯂꯩ ꯍꯥꯏꯔꯦ꯫ ꯑꯗꯩ ꯑꯩꯒꯤ ꯏꯆꯥꯅꯤꯄꯥ ꯅꯤꯂꯀꯥꯟꯇꯁꯦ ꯇꯥꯏ, ꯃꯥ ꯉꯥ ꯄꯨ ꯂꯥꯛꯏ ꯃꯇ ꯆꯥꯗꯅ꯫ "ꯑꯩ ꯉꯁꯤꯗꯤ ꯉꯥ ꯆꯥꯗꯦ, ꯇꯁꯦꯡꯅꯃꯛ ꯑꯩꯗꯤ ꯉꯥ ꯆꯥꯗꯦ, ꯑꯩꯈꯣꯏ ꯐꯦꯃꯤꯂꯤ ꯄꯨꯝꯅꯃꯛ ꯉꯥ ꯆꯥꯗꯦ, ꯑꯩꯈꯣꯏ ꯐꯥꯗꯔ ꯂꯩꯈꯤꯗꯕ ꯅꯨꯃꯤꯠ" ꯍꯥꯏꯅ꯫ ꯑꯗꯣ ꯉꯥꯗꯤ ꯂꯧꯍꯧꯔꯒꯦ ꯃꯥ ꯂꯥꯛꯑꯕꯅꯤꯅ ꯍꯥꯏꯅ, ꯃꯥꯏꯁꯨ ꯁꯦꯟ ꯇꯣꯜꯂꯤ ꯃꯌꯥꯝ ꯑꯃ꯫ ꯁꯦꯟꯗꯨꯁꯨ ꯄꯤꯗ꯭ꯔꯦ꯫ ꯑꯗꯨ ꯄꯩꯁꯥꯁꯦ ꯄꯤꯊꯣꯛꯀꯦ ꯍꯥꯏꯗꯅ ꯑꯗꯨꯃꯥꯏꯅ ꯉꯥꯁꯨ ꯈꯔ ꯂꯧꯁꯤꯜꯍꯧꯔꯦ, ꯍꯌꯦꯡ ꯆꯥꯅꯕꯒꯤꯗꯃꯛꯇ ꯐ꯭ꯔꯤꯖꯇ ꯊꯝꯍꯧꯔꯦ꯫ ꯑꯦꯅꯤꯋꯦ, ꯑꯗꯣ ꯑꯩꯒꯤ ꯍꯧꯈꯤꯕ ꯀꯩꯅꯣꯅꯤ꯫ ꯑꯗꯨꯕꯨ ꯍꯦꯟꯖꯤꯟꯅ ꯑꯩꯈꯣꯏꯒꯤ ꯁꯥꯏꯟ ꯁꯤ ꯀꯔꯤ ꯀꯧꯏ ꯁꯤ? Sign, house of sign ministry. ꯑꯁꯤꯒꯤ ꯃꯒꯨꯟꯅ ꯌꯥꯝ ꯍꯦꯟꯅ ꯀꯟꯕꯔꯥ? ꯍꯥꯏꯗꯤ ꯀꯩꯅꯣ ꯈꯪꯗꯦ꯫ ꯑꯩꯁꯤ ꯍꯟꯖꯤꯟ ꯍꯟꯖꯤꯟ ꯁꯤ ꯉꯁꯤ ꯌꯥꯝ ꯂꯥꯛꯑꯅꯤ꯫ ꯑꯩꯅ ꯑꯍꯥꯟꯕꯃꯛꯇꯗ ꯌꯥꯝꯅ ꯅꯨꯡꯉꯥꯏꯖꯔꯤꯁꯤꯗꯤ, ꯑꯁꯤꯒꯤ ꯑꯩꯒꯤ ꯏꯆꯥꯅꯤꯄꯥ ꯂꯛꯈꯤ ꯕꯥꯕꯨꯅ ꯍꯟꯖꯤꯟ ꯍꯟꯖꯤꯟꯅ ꯑꯩꯈꯣꯏꯗ ꯑꯦꯗꯚꯥꯏꯁ ꯄꯤꯕꯤꯈꯤꯕ, ꯀꯔꯝ ꯍꯥꯏꯅ ꯃꯤꯉꯣꯟꯗ ꯊꯥꯒꯠ ꯋꯥꯍꯩ ꯄꯤꯒꯗꯧꯕ, ꯊꯥꯒꯠꯀꯗꯧꯕ, ꯊꯥꯒꯠꯀꯗꯕꯅꯤ ꯍꯥꯏꯕ, ꯊꯥꯒꯠꯆꯔꯤ ꯍꯥꯏꯕ ꯑꯁꯤ ꯑꯗꯨꯛꯀꯤ ꯃꯇꯤꯛ ꯑꯩꯅ ꯂꯥꯏꯔꯤꯛ ꯇꯝꯖꯔꯛꯄꯗ, ꯑꯩ ꯆꯍꯤ 75-76 ꯁꯨꯔꯦ꯫ ꯑꯩꯅ ꯂꯥꯏꯔꯤꯛ ꯇꯝꯖꯔꯛꯄꯗ, ꯑꯩꯅ ꯄꯥꯔꯛꯄꯗ, ꯑꯁꯤꯒꯨꯝꯕꯒꯤ ꯄ꯭ꯔꯤꯟꯁꯤꯄꯜꯒꯤ ꯂꯥꯏꯔꯤꯛ ꯑꯁꯦ ꯉꯁꯤꯐꯥꯎ ꯄꯥꯕ ꯐꯪꯖꯔꯛꯇ꯭ꯔꯤ꯫ ꯁꯣ ꯗꯦꯠ ꯑꯩ ꯉꯁꯤꯁꯦ I am very much glad꯫ ꯍꯥꯏꯗꯤ ꯑꯉꯥꯡꯁꯤꯒꯤ, ꯑꯩꯒꯤ ꯏꯆꯥꯅꯤꯄꯥꯁꯤꯒꯤ ꯃꯥꯒꯤ ꯑꯦꯗꯚꯥꯏꯁꯁꯤꯗ ꯑꯩ ꯄꯨꯔꯥ ꯄꯦꯜꯂꯤ꯫ ꯑꯩ ꯇꯁꯦꯡꯅ ꯑꯩꯗꯤ ꯌꯥꯝ ꯂꯚ ꯄꯥꯝꯃꯤ꯫ I love very much. ꯂꯚ ꯍꯥꯏꯗꯤ ꯅꯨꯡꯁꯤꯕ꯫ ꯑꯗꯨꯅ ꯅꯨꯡꯁꯤꯕꯁꯦ ꯑꯗꯨꯛꯀꯤ ꯃꯇꯤꯛ ꯅꯨꯡꯁꯤꯕ ꯄꯥꯝꯃꯤ꯫ ꯑꯗꯨꯛꯀꯤ ꯃꯇꯤꯛ ꯑꯩ ꯅꯨꯡꯁꯤꯖꯩ ꯃꯤꯁꯤꯡꯁꯦ꯫ ꯑꯗꯨꯛꯀꯤ ꯃꯇꯤꯛ ꯅꯨꯡꯁꯤꯅꯕ ꯍꯣꯠꯅꯖꯩ꯫ ꯅꯨꯡꯁꯤꯕꯁꯤꯗ ꯑꯩꯅ ꯄꯥꯝꯃꯤꯁꯦ꯫ ꯑꯩꯒꯤ ꯑꯍꯥꯟꯕꯗꯤ ꯉꯁꯥꯏꯒꯤ ꯊꯥꯒꯠꯄꯁꯤꯅ ꯈꯔ ꯋꯥꯠꯂꯤ꯫ ꯑꯩꯒꯤ ꯐꯥꯔꯁ ꯄ꯭ꯔꯤꯐꯔꯦꯟꯁ, ꯑꯩ ꯈ꯭ꯔꯤꯁꯇꯥꯟ ꯅꯠꯇ꯭ꯔꯒꯁꯨꯀꯣ, ꯃꯁꯤꯒꯤ ꯀꯩꯅꯣꯅꯤ꯫ ꯅꯨꯡꯁꯤꯕꯁꯤꯗ ꯍꯦꯟꯖꯟꯃꯟꯅ ꯑꯩ 1982ꯗ ꯀꯔꯤꯒꯨꯝꯕ ꯊꯧꯗꯣꯛ ꯑꯃꯒꯤꯗꯃꯛ ꯎꯈ꯭ꯔꯨꯜ ꯆꯠꯂꯤ꯫ ꯎꯈ꯭ꯔꯨꯜ ꯆꯠꯄꯁꯤꯗ ꯑꯩꯁꯦ, ꯑꯩ ꯐꯥꯔꯁ, ꯂꯥꯏꯐꯀꯤ ꯐꯥꯔꯁ ꯆꯠꯄꯅꯤ ꯎꯈ꯭ꯔꯨꯜꯁꯦ꯫ ꯑꯩꯒ ꯂꯣꯏꯅꯕ ꯑꯣꯖꯥ ꯑꯃ ꯌꯥꯎꯔꯤ꯫ ꯅꯨꯡꯗꯥꯡ ꯋꯥꯏꯔꯝ ꯊꯨꯡꯕꯁꯤꯗ ꯆꯤꯡꯃꯤ ꯌꯨꯝꯁꯤꯗ ꯍꯧꯖꯤꯛꯀꯤ ꯍꯥꯏꯔꯤꯕ ꯑꯩꯒꯤ ꯃꯔꯨꯞꯁꯤꯗꯤ ꯈꯪꯅꯕ, ꯃꯃꯥꯡꯉꯩꯗ ꯂꯥꯛꯑꯝꯕ, ꯑꯗꯣ ꯑꯩꯅ ꯀꯣꯏꯅꯤꯡꯉꯦ ꯍꯥꯏꯗꯨꯒ ꯃꯥꯅ ꯄꯨꯅ ꯆꯠꯄꯤꯕ꯫ ꯑꯗꯨ ꯆꯠꯄꯗꯨꯗ ꯏꯪꯊꯝꯊꯥꯅꯤ, ꯈꯔ ꯈꯔ ꯏꯪꯉꯦ, ꯑꯣꯛꯇꯣꯕꯔꯒꯨꯝꯕ ꯅꯣꯕꯦꯝꯕꯔꯒꯨꯝꯕ ꯑꯣꯏ꯫ ꯑꯗꯣ ꯎꯈ꯭ꯔꯨꯜꯗꯤ ꯌꯥꯝ ꯏꯪꯉꯤ, ꯌꯨꯝꯗ ꯈ꯭ꯔꯤꯁꯇꯤꯌꯥꯟꯅꯤ꯫ ꯑꯩ ꯆꯪꯕꯗꯨꯒ ꯌꯥꯝ ꯂꯨꯅ ꯇꯧꯔꯦ꯫ ꯑꯗꯨ ꯆꯪꯕꯒ ꯅꯨꯃꯤꯗꯥꯡ ꯑꯣꯏꯕꯗꯨꯗ ꯃꯣꯏꯒꯤ ꯃꯩꯐꯨꯗꯨꯗ ꯍꯧꯔꯦ꯫ ꯃꯩꯐꯨꯗ ꯑꯩꯕꯨ ꯐꯝꯍꯜꯂꯦ꯫ ꯐꯝꯍꯜꯂꯒ ꯑꯩꯒꯤ ꯈꯣꯡꯎꯞꯁꯦ ꯃꯣꯏꯅ ꯂꯧꯊꯣꯛꯄꯤ, ꯂꯩꯁꯥꯕꯤ ꯑꯃ ꯆꯪꯉꯒ꯫ ꯑꯗꯣ ꯑꯩꯅ ꯌꯥꯝ ꯍꯪꯒꯣꯏꯌꯦꯅ, "ꯑꯁ, ꯇꯧꯔꯤꯁꯦ ꯑꯩ ꯀꯩꯅꯣ, ꯑꯩꯉꯣꯟꯗ ꯐꯥꯖꯤꯟꯈꯤꯕ꯭ꯔꯥ ꯀꯩꯅꯣ ꯑꯩꯁꯦ?" ꯑꯗꯨꯅ ꯈꯜꯂꯦ꯫ ꯂꯩꯁꯥꯕꯤꯗꯨꯅ, "ꯑꯦ, ꯈꯣꯡꯎꯞꯁꯦ ꯈꯣꯡ ꯍꯥꯝꯗꯣꯛꯄꯤꯒꯦ ꯇꯧꯔꯤꯃꯦ꯫" ꯑꯗꯩ ꯏꯁꯤꯡ ꯑꯁꯥꯕ ꯇꯧꯔꯒ ꯑꯩꯅ, "ꯑꯩ ꯍꯥꯝꯗꯣꯛꯀꯅꯨ, ꯑꯩ ꯍꯥꯝꯗꯣꯛꯆꯒꯦ" ꯍꯥꯏꯗꯤ ꯑꯝꯇ ꯇꯧꯔꯛꯇꯕꯅꯤꯗ, ꯏꯆꯥꯁꯤꯡꯅꯐꯥꯎ, ꯏꯇꯨꯁꯤꯡꯅꯐꯥꯎ, ꯅꯨꯄꯤꯅꯐꯥꯎ ꯇꯧꯕꯤꯗꯕꯅꯤꯅꯀꯣ꯫ It's very rare, ꯁꯤ ꯌꯥꯝ ꯔꯦꯌꯔ, ꯄꯨꯟꯁꯤꯒꯤ ꯊꯦꯡꯅꯗꯕ ꯄꯣꯠꯅꯤ꯫ ꯉꯁꯤꯁꯦ ꯑꯍꯨꯝꯂꯛ ꯁꯨꯕ ꯃꯤꯅ ꯈꯣꯡ ꯍꯥꯝꯕꯤꯕꯅꯤ꯫ ꯑꯩ ꯑꯍꯥꯟꯕꯗ ꯅꯨꯄꯤ ꯂꯩꯁꯥꯕꯤꯁꯤꯅ ꯑꯩꯕꯨ ꯍꯥꯝꯕꯤ, ꯁꯥꯕꯣꯟ ꯅꯣꯏꯊꯣꯛꯄꯤ, ꯑꯗꯨ ꯐꯖꯅ ꯇꯧꯔꯒ ꯃꯥꯅ ꯏꯁꯤꯡ ꯃꯅꯥꯛꯇꯨꯗ, ꯏꯁꯤꯡ ꯃꯩ ꯍꯧꯕ ꯃꯅꯥꯛꯇꯨꯗ ꯑꯗꯨꯃꯥꯏꯅ ꯇꯧꯏ꯫ ꯑꯁꯤ ꯑꯩꯒꯤ ꯄꯨꯟꯁꯤꯒꯤ ꯁꯨꯡꯀꯥꯎ ꯀꯥꯎꯔꯣꯏꯗꯕ ꯂꯥꯏꯐꯀꯤ, ꯄꯨꯟꯁꯤꯁꯤꯃ ꯑꯩ ꯁꯤꯈ꯭ꯔꯒꯁꯨ, ꯃꯩꯇꯥꯟꯅ ꯋꯥꯏꯈꯩꯈ꯭ꯔꯒꯁꯨ, ꯑꯩ ꯃꯁꯤ ꯀꯥꯎꯔꯣꯏꯗꯕ ꯑꯩꯒꯤ ꯂꯥꯏꯐꯀꯤ ꯑꯣꯏꯕ ꯊꯧꯗꯣꯛꯅꯤ꯫ ꯅꯝꯕꯔ 2ꯗ, ꯂꯨꯍꯣꯡꯕꯗ ꯑꯩꯒꯤ ꯏꯆꯦ ꯅꯨꯄꯥꯅ ꯑꯃꯨꯛ ꯍꯥꯝꯕꯤꯈꯤ꯫ ꯉꯁꯤ ꯑꯃꯨꯛ ꯑꯩꯒꯤ ꯏꯆꯥꯅꯤꯄꯥ ꯑꯁꯤꯒꯤ ꯑꯣꯔꯒꯅꯥꯏꯖꯦꯁꯟꯁꯤ ꯈ꯭ꯋꯥꯏꯗꯒꯤ ꯃꯀꯣꯛ ꯆꯤꯡꯕ ꯑꯣꯏꯔꯤꯕ ꯏꯆꯥꯅꯤꯄꯥꯒꯤ ꯕꯟꯙꯨ, ꯏꯆꯥꯅꯤꯄꯥ, ꯃꯥꯅ ꯉꯁꯤ ꯑꯃꯨꯛ ꯍꯥꯝꯕꯤ꯫ ꯁꯣ, ꯑꯩ ꯍꯟꯖꯤꯟ ꯍꯟꯖꯤꯟ ꯑꯃꯨꯛꯀ ꯑꯃꯨꯛ ꯑꯩ ꯑꯗꯨꯝ ꯊꯥꯒꯠꯂꯤ꯫ ꯑꯩꯒꯤ ꯔꯤꯃꯦꯝꯕꯔꯤꯡ, ꯈꯣꯡꯒꯨꯜ ꯂꯤꯕ, ꯀꯥꯎꯈꯤꯕ, ꯑꯃꯨꯛ ꯅꯤꯡꯁꯤꯡꯉꯛꯄ, ꯅꯤꯡꯁꯤꯡꯍꯟꯕ, ꯈꯣꯡꯒꯨꯜ ꯂꯤꯍꯟꯕ, ꯑꯁꯤꯒꯤꯗꯃꯛꯇ ꯑꯩ ꯍꯟꯅ ꯍꯟꯅ ꯏꯕꯨꯡꯉꯣꯁꯨ ꯊꯥꯒꯠꯂꯤ꯫ ꯑꯗꯣ ꯉꯁꯤꯗꯒꯤ ꯑꯩ ꯑꯃꯨꯛ ꯍꯦꯟꯅ ꯀꯔꯤꯒꯨꯝꯕ ꯑꯃ ꯃꯪꯐꯥꯎꯅꯕꯒꯨꯝ ꯇꯧꯏ꯫ ꯉꯁꯤ ꯃꯥꯅ ꯄꯤꯔꯤꯕ, ꯉꯁꯥꯏꯒꯤ ꯑꯩꯉꯣꯟꯗ ꯄꯤꯔꯤꯕ ꯃꯥꯒꯤ ꯑꯦꯗꯚꯥꯏꯁꯁꯤꯡꯁꯦ ꯑꯩꯉꯣꯟꯗ ꯉꯁꯤ ꯌꯥꯝꯅ ꯉꯁꯤꯒꯤ ꯇꯔꯅꯤꯡ ꯄꯣꯏꯟ ꯑꯃ ꯍꯥꯏꯇꯥꯔꯦ, ꯏꯪꯒ꯭ꯔꯦꯖꯤꯗ ꯍꯥꯏꯔꯒ ꯇꯔꯅꯤꯡ ꯄꯣꯏꯟ ꯍꯥꯏꯗꯤ ꯑꯣꯟꯊꯣꯔꯛꯄꯒꯨꯝꯕ ꯑꯃ ꯐꯥꯎꯕ ꯋꯥꯈꯜꯁꯤꯒ ꯀꯩꯅꯣꯝꯃ, ꯊꯧꯅꯥ ꯑꯃ ꯂꯩꯕꯒꯨꯝ ꯇꯧꯏ꯫ ꯃꯁꯤꯗꯃꯛꯇꯁꯨ ꯑꯩ ꯏꯕꯨꯡꯉꯣꯁꯨ ꯊꯥꯒꯠꯂꯤ꯫ ꯑꯗꯨꯒ ꯑꯩꯅ ꯌꯥꯝ ꯍꯦꯟꯅ ꯑꯩꯈꯣꯏꯒꯤ ꯌꯥꯝꯅ ꯅꯨꯡꯉꯥꯏꯖꯕꯗꯤꯀꯣ, ꯑꯍꯟꯁꯤꯡꯁꯤꯒ ꯂꯥꯛꯄꯤꯗꯨꯅ ꯌꯥꯝꯅ ꯊꯧꯅꯥ ꯐꯅ ꯉꯁꯥꯏ ꯂꯛꯀꯤꯕꯥꯎꯅꯁꯨ ꯇꯥꯛꯄꯤꯈ꯭ꯔꯦ꯫ ꯁꯤꯒ ꯑꯍꯟ ꯑꯅꯤꯅ ꯌꯥꯝ ꯀꯟꯅ ꯍꯣꯠꯅꯗꯨꯅ ꯁꯤꯒ ꯑꯩꯈꯣꯏꯒꯤ ꯆꯔꯆ ꯁꯤꯕꯨ ꯏꯁꯇꯥꯕ꯭ꯂꯤꯁ ꯇꯧꯕꯤꯕ, ꯑꯁꯤꯕꯨ ꯐꯖꯅꯕ ꯁꯤꯟꯕꯤꯕ, ꯑꯉꯥꯡꯁꯤ ꯒꯥꯏꯗ ꯇꯧꯕꯤꯕ, ꯃꯁꯤꯒꯤꯗꯃꯛꯇꯁꯨ ꯑꯩꯅ ꯑꯍꯟ ꯑꯅꯤꯕꯨ ꯍꯥꯏꯗꯤ ꯍꯥꯏꯅꯤꯡꯉꯥꯏ ꯂꯩꯇꯅ ꯆꯤꯟꯁꯤꯅ ꯀꯔꯤ ꯍꯥꯏꯅ ꯍꯥꯏꯗꯣꯏꯅꯣ ꯈꯪꯗꯦ, ꯊꯥꯒꯠꯆꯔꯤ꯫ ꯑꯗꯨꯒ ꯑꯩ ꯂꯥꯛꯄꯗ ꯑꯩꯒꯤ ꯏꯆꯟ ꯁꯤ ꯌꯨꯝꯕꯨꯔꯦꯝꯕꯤ ꯑꯣꯏꯔꯤꯕ ꯑꯍꯟꯁꯤꯅ ꯆꯥꯛ ꯊꯣꯡꯅ ꯄꯤꯖꯕ, ꯑꯩ ꯑꯗꯨꯒꯤꯁꯨ ꯊꯥꯒꯠꯆꯩ꯫ ꯑꯗꯨꯒ ꯂꯣꯏꯅ ꯂꯣꯏꯅꯅ ꯇꯤꯟꯕꯤꯔꯤꯕ ꯑꯉꯥꯡꯁꯤꯡ ꯈ꯭ꯋꯥꯏ ꯄꯨꯝꯅꯃꯛꯁꯨ ꯑꯩꯅ ꯊꯥꯒꯠꯆꯩ꯫ ꯁꯣꯝꯗ ꯉꯁꯥꯏꯒꯤ ꯑꯩꯒꯤ ꯃꯦꯟ ꯊꯤꯝꯗꯤ ꯅꯨꯡꯁꯤꯕꯁꯤꯅꯤ꯫ ꯅꯨꯡꯁꯤꯕꯁꯤꯗ ꯑꯁꯤꯗ ꯑꯃꯨꯛ ꯃꯔꯤ ꯂꯩꯅꯕꯒꯨꯝ ꯇꯧꯏ ꯑꯩ ꯋꯥꯈꯜꯗ꯫ ꯄꯨꯝꯅꯃꯛꯇ ꯅꯨꯡꯁꯤꯌꯨ, ꯄꯨꯝꯅꯃꯛꯇ ꯊꯥꯒꯠꯂꯨ ꯍꯥꯏꯕ, ꯅꯨꯡꯁꯤꯗꯕ ꯃꯤꯗ ꯊꯥꯒꯠꯅꯤꯡꯗꯕ꯫ ꯑꯁꯤꯅ ꯃꯔꯝ ꯑꯣꯏꯗꯨꯅ ꯃꯃꯥꯡꯉꯩꯗ ꯒꯧꯍꯥꯇꯤꯗꯒꯤ ꯊꯣꯔꯛꯄ ꯄꯨꯔꯅꯤꯃꯥ ꯍꯥꯏꯅ ꯄꯦꯄꯔ ꯑꯃ ꯃꯣꯏ ꯄꯥꯕꯤꯔꯝꯕ ꯌꯥꯏ, ꯃꯌꯥꯝ ꯈꯪꯕꯅꯤ꯫ ꯄꯦꯄꯔꯗꯨ ꯀꯟꯇꯤꯅ꯭ꯌꯨ ꯑꯩꯒꯤ ꯀꯩꯅꯣ ꯀꯣꯂꯝ ꯑꯃ ꯊꯝꯃꯤ, ꯅꯨꯡꯁꯤꯕ ꯍꯥꯏꯅ꯫ ꯅꯨꯡꯁꯤꯕ, ꯑꯣꯟꯂꯤ ꯐꯣꯔ ꯅꯨꯡꯁꯤꯕ꯫ ꯅꯨꯡꯁꯤꯕꯁꯤ ꯀꯔꯤꯅꯣ? ꯅꯨꯡꯁꯤꯕꯁꯤ ꯀꯔꯤꯅꯣ? ꯃꯁꯤ ꯍꯟꯖꯟ ꯍꯟꯖꯟꯅ ꯄꯦꯖ ꯑꯃ, ꯑꯅꯤ, ꯑꯍꯨꯝ, ꯃꯔꯤ, ꯃꯉꯥ, ꯇꯔꯨꯛ ꯑꯗꯨꯃꯥꯏꯅ ꯃꯊꯪ ꯃꯊꯪ ꯑꯩꯅ ꯑꯩ ꯄꯤꯖꯈꯤ꯫ ꯄꯨꯔꯅꯤꯃꯥꯗꯤ ꯍꯧꯖꯤꯛ ꯇꯧꯈꯤꯗ꯭ꯔꯦ꯫ ꯑꯗꯨꯒꯤ ꯀ꯭ꯂꯣꯖ ꯄꯦꯄꯔꯁꯤꯡꯗꯣ ꯑꯩꯉꯣꯟꯗ ꯂꯣꯏꯅ ꯂꯩꯖꯩ꯫ ꯑꯁꯤꯅꯤ꯫ ꯅꯨꯡꯁꯤꯕꯁꯤꯗꯤ ꯊꯣꯏꯗꯣꯛ ꯍꯦꯟꯗꯣꯛꯅ ꯃꯥꯂꯦꯝꯁꯤꯗ ꯂꯩꯕ ꯄꯨꯝꯅꯃꯛꯇꯒꯤ ꯅꯨꯡꯁꯤꯕꯁꯤꯅ ꯈ꯭ꯋꯥꯏꯗꯒꯤ ꯃꯥꯏꯍꯜꯂꯦ꯫ ꯑꯗꯨꯒ ꯃꯗꯨꯒꯤꯗꯃꯛꯇ ꯑꯃꯨꯛ ꯊꯥꯒꯠꯄꯤꯕꯁꯦ, ꯃꯁꯤ ꯌꯥꯝꯅ ꯗꯔꯀꯥꯔ ꯂꯩ ꯍꯥꯏꯅ ꯑꯩꯅ ꯍꯟꯅ ꯍꯟꯅ ꯃꯌꯥꯝꯗꯁꯨ, ꯍꯥꯏꯗꯤ ꯈꯪꯉꯤꯕꯗꯁꯨ ꯑꯃꯨꯛ ꯍꯦꯟꯅ ꯑꯩꯅ ꯑꯃꯨꯛ ꯍꯥꯏꯖꯅꯤꯡꯉꯤ꯫ ꯑꯗꯨꯅ ꯍꯧꯖꯤꯛ ꯏꯆꯝ ꯆꯝꯅ ꯑꯁꯤꯒ ꯄꯣꯂꯤꯇꯤꯛꯁꯀꯤ ꯋꯥꯗꯤ ꯍꯥꯏꯐꯝ ꯊꯣꯛꯇꯦ꯫ ꯑꯗꯨꯝꯗꯤ ꯑꯣꯏꯔꯒ ꯍꯧꯈꯤꯕ ꯑꯩꯈꯣꯏꯒꯤ ꯆꯍꯤ ꯃꯇꯥꯡꯁꯤꯗꯒꯤ ꯉꯁꯤ ꯐꯥꯎꯁꯤꯗ ꯄꯥꯜꯂꯛꯏꯕ ꯁꯔꯀꯥꯔꯁꯤꯡꯁꯤꯅ ꯊꯥꯒꯠꯄꯒꯤ ꯋꯥꯁꯦ ꯁꯨꯡꯍꯩ ꯍꯩꯇꯦ꯫ ꯑꯗꯨꯕꯨ ꯑꯩꯅ ꯌꯥꯝꯅ ꯁ꯭ꯇꯗꯤ ꯇꯧꯖꯩ꯫ ꯍꯟꯗꯛꯀꯤ ꯒꯣꯔꯃꯦꯟ, ꯍꯧꯖꯤꯛ ꯄꯥꯜꯂꯤꯕ ꯁꯔꯀꯥꯔ, ꯁꯦꯟꯇ꯭ꯔꯦꯜ ꯒꯣꯔꯃꯦꯟꯁꯤꯅ ꯍꯟꯖꯤꯟ ꯍꯟꯖꯤꯟ ꯊꯥꯒꯠꯄꯒꯤ ꯋꯥꯇ ꯍꯥꯏ, ꯊꯥꯒꯠꯄꯒꯤ ꯋꯥꯇ ꯍꯥꯏ꯫ ꯃꯁꯤ ꯑꯩ ꯉꯁꯤꯁꯤꯒ ꯑꯩꯅ ꯑꯦꯅꯥꯂꯥꯏꯁ ꯇꯧꯖꯕꯗꯀꯣ, ꯃꯁꯤ ꯌꯥꯝ ꯏꯝꯄꯣꯔꯇꯦꯟ ꯑꯣꯏꯕ ꯑꯃ ꯑꯣꯏꯔꯝꯃꯤ꯫ ꯊꯥꯒꯠꯄ ꯍꯥꯏꯁꯦ ꯄꯩꯁꯥꯁꯨ ꯇꯤꯡꯄꯣ ꯅꯠꯇꯦ, ꯅꯣꯛꯄ ꯍꯥꯏꯁꯦ ꯄꯩꯁꯥ ꯇꯤꯡꯄꯣ ꯅꯠꯇꯦ, ꯃꯤꯉꯣꯟꯗ ꯅꯃꯁꯀꯥꯔ ꯇꯧꯕ ꯍꯥꯏꯁꯦ ꯑꯩꯒꯤ ꯏꯖꯠ ꯃꯥꯡꯕ ꯅꯠꯇꯦ꯫ ꯑꯁꯤꯒꯨꯝꯕꯁꯦ ꯍꯧꯖꯤꯛꯀꯤ ꯒꯣꯔꯃꯦꯟꯅ ꯈꯤꯇꯪ ꯃꯗꯨꯒ ꯆꯥꯟꯅꯂꯞ ꯇꯧꯅ ꯊꯥꯒꯠꯂꯤ, ꯊꯥꯒꯠꯂꯤ ꯍꯥꯏꯕ ꯑꯃ ꯀꯟꯅ ꯔꯦꯗꯤꯑꯣꯗ ꯍꯥꯏ꯫ ꯑꯗꯣ ꯑꯁꯤꯒꯁꯨ ꯍꯥꯏꯐꯦꯠ ꯑꯁꯤꯒꯤ ꯃꯣꯏꯅ ꯐꯣꯂꯣ ꯇꯧꯕ꯭ꯔꯥ ꯍꯥꯏꯅ ꯑꯩ ꯃꯁꯤꯅ ꯈꯟꯖꯩ꯫ ꯃꯁꯤꯅ ꯑꯩ ꯃꯤꯉꯣꯟꯗ ꯊꯥꯒꯠꯄ ꯍꯥꯏꯕꯁꯦ ꯉꯁꯥꯏꯒꯤ ꯑꯆꯨꯝꯕꯅꯤ꯫ ꯑꯩ ꯅꯨꯡꯁꯤꯗꯕ ꯃꯤꯗ ꯊꯥꯒꯠꯅꯤꯡꯗꯦ, ꯅꯣꯛꯅꯤꯡꯗꯦ꯫ ꯅꯨꯡꯁꯤꯗꯕ ꯃꯤꯗꯨꯒꯤ ꯃꯔꯝꯗ ꯃꯉꯣꯟꯗ ꯊꯥꯒꯠꯂꯣꯏ ꯍꯥꯏꯁꯦ ꯀꯅꯥꯝ ꯌꯥꯔꯣꯏ꯫ ꯇꯧꯁꯤꯟꯅꯕꯗꯤ ꯄꯥꯝꯗꯦ, ꯇꯧꯁꯤꯟꯅꯕ ꯊꯥꯒꯠꯄꯗꯤ ꯄꯥꯝꯗꯦ꯫ ꯄꯥꯝꯃꯤꯁꯤꯗꯤ ꯑꯁꯦꯡꯕ ꯅꯨꯡꯁꯤꯕ ꯊꯥꯒꯠꯄ ꯑꯗꯨꯅꯤ ꯑꯩꯅ ꯍꯥꯏꯖꯅꯤꯡꯉꯤꯁꯦ꯫ ꯑꯩ ꯉꯁꯤ ꯌꯥꯝ ꯅꯨꯡꯉꯥꯏꯖꯩ꯫ ꯍꯧꯖꯤꯛ ꯑꯩꯒꯤ ꯀꯩꯅꯣ ꯅꯍꯥꯟ ꯍꯥꯏꯕꯗꯣ ꯀꯦꯂꯦꯟꯗꯔꯗꯣ ꯄꯔꯤ 10ꯃꯨꯛ ꯀꯦꯂꯦꯟꯗꯔꯁꯦ ꯑꯩ ꯃꯌꯥꯝ ꯄꯤꯖꯒꯦ, ꯐꯦꯃꯤꯂꯤ ꯈꯨꯗꯤꯡꯒꯤ ꯑꯃꯃꯝ ꯄꯤꯅꯕ ꯍꯣꯠꯅꯖꯒꯦ꯫ ꯑꯗꯒꯤꯗꯤ ꯅꯝꯕꯔ 2ꯗ ꯑꯩ ꯉꯁꯤ ꯂꯥꯛꯄꯁꯤꯗ ꯈꯔ ꯆꯦꯟꯖꯤꯡ ꯎꯏ꯫ ꯑꯍꯥꯟꯕ ꯂꯥꯛꯄꯗ ꯑꯩ ꯆꯦꯟꯖꯤꯡꯁꯤ ꯌꯥꯝ ꯅꯨꯡꯉꯥꯏꯔꯝꯗꯦ꯫ ꯑꯁꯤ ꯀꯩꯅꯣ ꯇꯧꯔꯤꯁꯤ ꯌꯥꯝ ꯃꯣꯠꯅ ꯂꯩꯔꯝꯃꯤ꯫ ꯍꯥꯟꯅꯒꯤ ꯀꯩꯅꯣ ꯇꯧꯔꯤꯁꯤ ꯀꯩꯅꯣ ꯐ꯭ꯂꯣꯔꯁꯤ꯫ ꯑꯗꯨꯅ ꯍꯟꯗꯛ ꯂꯥꯛꯄꯁꯤꯗꯤ ꯌꯥꯝ ꯆꯦꯟꯖꯤꯡ ꯑꯃ ꯑꯣꯏ꯫ ꯑꯩ ꯁꯤ ꯆꯦꯟꯖꯤꯡ ꯑꯣꯏꯕꯁꯤꯗꯁꯨꯀꯣ, ꯑꯩ ꯊꯃꯣꯏꯁꯤ ꯌꯥꯝ ꯅꯨꯡꯉꯥꯏ꯫ ꯑꯗꯨꯒꯤꯗꯃꯛꯇꯁꯨ ꯃꯁꯤ ꯁꯤꯟ ꯂꯥꯡꯉꯤꯕꯒꯤꯗꯃꯛꯇ ꯑꯃꯨꯛꯀ ꯍꯟꯅ ꯑꯩ ꯊꯥꯒꯠꯆꯔꯤ꯫ ꯑꯗꯨꯒ ꯃꯁꯤ ꯑꯩꯅ ꯄꯥꯝꯖꯩ, ꯍꯟꯗꯛꯀꯤ ꯀꯩꯅꯣꯁꯤꯗ, ꯈ꯭ꯔꯤꯁꯃꯥꯁ ꯃꯃꯥꯡꯁꯤꯗꯀꯣ, ꯃꯁꯤ ꯍꯥꯏꯐꯦꯠꯇꯪ ꯐꯥꯔꯁ ꯄꯔꯃꯛ ꯅꯠꯇ꯭ꯔꯒꯁꯨꯀꯣ, ꯑꯍꯥꯟꯕꯒꯤ ꯀꯔꯤꯒꯤ ꯑꯍꯥꯟꯕ ꯇꯩꯕꯗꯣ, ꯄ꯭ꯔꯥꯏꯃꯔꯒꯤ ꯃꯊꯛꯇ ꯑꯃꯈꯛꯇ ꯇꯩꯕꯗꯣ, ꯑꯗꯨꯒ ꯇꯪ ꯇꯩꯔꯒꯅꯦ, ꯑꯆꯧꯕꯗꯣ ꯅꯠꯇꯕꯅꯦ, ꯑꯗꯨꯝꯕ ꯇꯧꯕꯤꯔꯒꯗꯤ ꯑꯩ ꯌꯥꯝꯅ, ꯑꯩ ꯍꯦꯟꯅ ꯐꯖꯒꯗ꯭ꯔꯥ ꯍꯥꯏꯅ ꯑꯩꯅ ꯈꯟꯖꯩ꯫ ꯑꯗꯨꯒꯤꯅꯦ, ꯑꯗꯣ ꯑꯩ ꯑꯗꯨꯒꯤꯗꯃꯛꯇꯀꯣ, ꯑꯩ ꯉꯁꯤ ꯂꯨꯄꯥ 2000ꯈꯛ ꯑꯩ ꯃꯇꯦꯡ ꯇꯧꯖꯔꯨꯒꯦ ꯃꯌꯥꯝꯗ꯫ ꯑꯣꯟꯂꯤ ꯐꯣꯔ ꯀꯩꯅꯣꯒꯤꯗꯃꯛꯇꯀꯣ, ꯑꯩ ꯃꯁꯤ ꯑꯩꯒꯤ ꯅꯨꯡꯁꯤꯕꯒꯤ ꯈꯨꯗꯣꯜꯅꯤ꯫ ꯃꯁꯤ ꯃꯇꯦꯡ ꯅꯠꯇꯦ꯫ ꯑꯩꯗꯤ ꯈꯨꯗꯣꯜ, ꯃꯁꯤ ꯈꯨꯗꯣꯜ ꯍꯥꯏꯇꯥꯏ꯫ ꯑꯩ ꯐꯣꯔ ꯂꯚ ꯈꯨꯗꯣꯜ, ꯅꯨꯡꯁꯤꯕꯒꯤ ꯈꯨꯗꯣꯜ ꯑꯩꯅ ꯍꯥꯏ ꯂꯧꯖꯅꯤ꯫ ꯑꯗꯨ ꯃꯌꯥꯝ ꯃꯁꯤ ꯌꯥꯝ ꯅꯨꯡꯁꯤꯅ ꯂꯧꯁꯤꯟꯕꯤꯌꯨ ꯑꯣꯔꯒꯅꯥꯏꯖꯦꯁꯟꯅ꯫ ꯑꯗꯨꯒ ꯑꯇꯩ ꯊꯣꯏꯅꯗꯤ ꯍꯥꯏꯅꯤꯡꯉꯥꯏ ꯂꯩꯇꯦ꯫ ꯑꯩ ꯏꯆꯥ ꯅꯤꯄꯥꯅꯁꯨ ꯍꯥꯏꯔꯛꯏ, ꯗꯤꯜꯂꯤꯗꯒꯤ, ꯄꯥꯕꯨꯡ ꯅꯪ ꯌꯥꯔꯗꯤ ꯈꯔ ꯆꯠꯄꯤꯌꯨ꯫ ꯃꯁꯤ ꯃꯌꯥꯝ ꯄꯥꯕꯨꯡꯅ ꯆꯠꯂꯤꯁꯤꯁꯨ ꯃꯈꯜ ꯑꯃꯒꯤ ꯑꯩꯈꯣꯏꯒꯤ ꯑꯣꯔꯒꯅꯥꯏꯖꯦꯁꯟꯁꯤꯒꯤ ꯆꯥꯎꯈꯠꯄꯅꯤ, ꯊꯃꯣꯏ ꯍꯥꯞꯄꯤꯕꯅꯤ꯫ ꯑꯁꯤꯗ ꯄꯥꯕꯨꯡꯅ ꯆꯪꯕ ꯆꯪꯗꯕ, ꯑꯗꯨꯗꯒꯤꯗꯤ ꯅꯪꯉꯣꯟꯗ ꯑꯣꯏꯌꯨ ꯑꯣꯏꯅꯨ ꯍꯥꯏꯕ ꯑꯗꯨꯒꯨꯝꯕ ꯋꯥꯐꯝꯁꯦ ꯀꯔꯤꯁꯨ ꯂꯩꯇꯦ꯫ ꯑꯗꯨꯅ ꯄꯥꯕꯨꯡꯅ ꯑꯩꯈꯣꯏꯗ ꯂꯨꯅ ꯇꯧꯕꯤꯔꯤꯁꯦ ꯁꯤꯗꯃꯛꯇ ꯑꯩ ꯊꯥꯒꯠꯆꯩ꯫ ꯑꯗꯨꯅ ꯄꯥꯕꯨꯡ ꯆꯠꯄꯤꯗꯅ ꯃꯌꯥꯝ ꯑꯃꯇꯪ ꯎꯅꯗꯅ ꯈꯣꯠꯇꯅ ꯇꯧꯕꯁꯦ ꯃꯌꯥꯝꯒꯤ ꯊꯋꯥꯏ ꯍꯥꯞꯄꯒꯨꯝꯅꯤ꯫ ꯑꯗꯨꯅ ꯑꯉꯥꯡꯁꯤꯡꯗꯨꯁꯨ ꯄꯥꯕꯨꯡꯅ ꯂꯣꯏꯅ ꯑꯍꯟ ꯑꯣꯏꯔꯕꯅꯤꯅ ꯑꯉꯥꯡꯁꯤꯡꯁꯤꯁꯨ ꯐꯖꯅ ꯋꯥꯔꯤ ꯁꯥꯟꯅ ꯈꯣꯠꯅꯕꯁꯦ ꯄꯥꯕꯨꯡꯁꯨ ꯍꯛꯆꯥꯡ ꯅꯨꯡꯉꯥꯏꯒꯅꯤ꯫ ꯑꯗꯨꯁꯨ ꯐꯠꯇꯕꯗꯤ ꯅꯠꯇꯦ꯫ ꯑꯗꯨ ꯏꯁꯥꯃꯛ ꯇꯁꯦꯡꯅꯃꯛꯁꯨ ꯍꯛꯆꯥꯡꯁꯦ ꯁꯦꯒꯠꯂꯛꯑꯒ ꯌꯥꯝ ꯍꯦꯟꯅ ꯅꯨꯡꯉꯥꯏ꯫ ꯑꯅꯧꯕ ꯄꯔꯥ ꯑꯃ ꯐꯪꯉꯦ꯫ ꯑꯁꯤꯗꯃꯛꯇ ꯃꯌꯥꯝꯕꯨ ꯍꯟꯅ ꯍꯟꯅ ꯊꯥꯒꯠꯆꯔꯤ꯫ ꯑꯗꯨꯒ ꯃꯔꯛꯁꯤꯗ ꯋꯥ ꯑꯝꯇ ꯍꯥꯏꯖꯅꯤꯡꯉꯤ꯫ ꯍꯧꯖꯤꯛ ꯑꯃ ꯊꯛꯈꯤꯕ ꯆꯥꯈꯤꯕꯁꯦ, ꯃꯁꯤꯗꯤ ꯀꯔꯤꯅꯣ? ꯃꯁꯤ ꯑꯩ ꯈꯪꯉꯝꯗꯦ꯫ ꯑꯩ ꯅꯣꯠ ꯇꯧꯖꯒꯦ ꯑꯃꯨꯛꯇꯪ꯫ ꯃꯁꯤ ꯅꯣꯠ ꯇꯧꯔꯒ ꯑꯩ ꯄꯨꯖꯒꯦ꯫ ꯃꯁꯤ ꯑꯃꯨꯛꯇꯪ ꯑꯩꯉꯣꯟꯗ ꯇꯥꯛꯄꯤꯌꯨ ꯉꯥꯏꯍꯥꯛꯇꯪ ꯂꯩꯔꯒ꯫ Very much, thank you very much. ꯑꯁꯦꯡꯕ ꯍꯥꯏꯔꯦ ꯑꯩ꯫ ꯑꯩꯈꯣꯏꯒꯤ ꯉꯁꯤ ꯑꯩꯈꯣꯏꯒꯤ ꯊꯦꯡꯛꯁꯒꯤꯚꯤꯡ ꯁꯟꯗꯦ ꯑꯁꯤ ꯌꯥꯎꯔꯒ ꯉꯁꯤ ꯑꯩꯈꯣꯏ ꯄꯨꯖꯥꯗ ꯏꯁꯣꯔꯅ ꯁꯣꯛꯄꯤꯕ ꯂꯩꯔꯒꯗꯤ ꯈꯤꯇꯪ ꯃꯇꯦꯛ ꯑꯃꯇꯪ ꯍꯥꯏꯕꯤꯌꯨ꯫ ꯁꯣꯛꯄꯤꯕ ꯍꯥꯏꯕꯕꯨ ꯉꯁꯤꯒꯤ ꯊꯦꯡꯛꯁꯒꯤꯚꯤꯡ ꯑꯗꯨꯗꯒꯤ ꯑꯩꯅ ꯎꯕꯁꯤ ꯑꯉꯛꯄ, ꯏꯕꯨꯡꯉꯣꯅ ꯑꯩꯈꯣꯏꯒꯤ ꯏꯔꯛꯇ ꯇꯧꯕꯤꯔꯝꯕ ꯑꯉꯛꯄꯗꯨꯃꯁꯨ ꯎꯔꯦ꯫ ꯑꯗꯨꯗꯒꯤ ꯑꯩꯈꯣꯏꯒꯤ ꯏꯔꯛꯇ ꯂꯩꯔꯝꯕ ꯇꯣꯈꯥꯏꯅꯕꯗꯨꯁꯨ ꯄꯨꯟꯁꯤꯜꯂꯦ ꯍꯥꯏꯕꯁꯦ ꯉꯁꯤꯒꯤ ꯊꯦꯡꯛꯁꯒꯤꯚꯤꯡꯗꯨꯗꯒꯤ ꯑꯩꯅ ꯈꯪꯉꯦ꯫ ꯍꯥꯏꯁꯤꯅꯗꯤ ꯌꯥꯝꯅ ꯕꯣꯔ ꯐꯪꯕ ꯑꯣꯏꯌꯦꯕ꯫ ꯍꯣꯏ, ꯍꯣꯏ꯫ ꯑꯃꯦꯟ꯫ ꯑꯃꯦꯟ꯫ ꯑꯩꯈꯣꯏ ꯃꯊꯪꯗ ꯑꯩꯈꯣꯏ ꯄꯥꯕꯨꯡꯗꯒꯤ, ꯑꯩꯈꯣꯏ ꯉꯁꯤ ꯄ꯭ꯔꯣꯒ꯭ꯔꯥꯝꯁꯤ ꯌꯥꯎꯔꯒ ꯄꯥꯕꯨꯡꯗꯒꯤ ꯄꯨꯛꯅꯤꯡꯗ ꯊꯧꯒꯠꯄ ꯅꯨꯡꯉꯥꯏꯕ ꯂꯩꯔꯒꯗꯤ ꯄꯨꯛꯅꯤꯡꯗ ꯂꯩꯕꯗꯣ ꯈꯤꯇꯪ ꯁꯤꯌꯔ ꯇꯧꯕꯤꯅꯅꯕ ꯑꯩ ꯄꯥꯕꯨꯡꯗ ꯈꯤꯇꯪ ꯑꯩ ꯃꯇꯝ ꯄꯤꯖꯒꯦ꯫ ꯆꯔꯆꯁꯤꯗ ꯆꯪꯉꯒ ꯀꯔꯤ? ꯊꯦꯡꯛꯁꯒꯤꯚꯤꯡ꯫ ꯊꯦꯡꯛꯁꯒꯤꯚꯤꯡ ꯁꯟꯗꯦ꯫ ꯄ꯭ꯔꯣꯒ꯭ꯔꯥꯝꯁꯤꯗ ꯌꯥꯎꯕꯁꯤꯗ, ꯊꯦꯡꯛꯁꯒꯤꯚꯤꯡ ꯄ꯭ꯔꯣꯒ꯭ꯔꯥꯝ ꯌꯥꯎꯕꯁꯤꯗ ꯑꯩꯒꯤ ꯋꯥꯈꯜꯁꯤ ꯌꯥꯝ ꯅꯨꯡꯉꯥꯏ꯫ ꯑꯗꯨꯒ ꯊꯃꯣꯏꯗ ꯇꯔꯅꯤꯡ ꯄꯣꯏꯟ ꯑꯃ ꯂꯥꯛꯄꯒꯨꯝꯁꯨ ꯑꯩꯅ ꯈꯟꯖꯩ꯫ ꯑꯃꯦꯟ꯫ ꯍꯥꯂꯦꯂꯨꯌꯥ꯫ ꯑꯩꯈꯣꯏ ꯃꯊꯪ ꯑꯩꯈꯣꯏꯒꯤ ꯆꯔꯆꯀꯤ ꯑꯦꯜꯗꯔ ꯀꯀꯥꯗꯒꯤ ꯑꯩꯈꯣꯏ ꯃꯇꯦꯛ ꯑꯃꯇꯪ ꯇꯥꯃꯤꯟꯅꯁꯤ꯫ ꯀꯀꯥ, ꯀꯔꯤ ꯄꯨꯛꯅꯤꯡꯗ ꯐꯥꯎꯕ ꯂꯩ? ꯁꯤꯌꯔ ꯇꯧꯕꯤꯌꯨ ꯉꯁꯤ ꯄ꯭ꯔꯣꯒ꯭ꯔꯥꯝ ꯑꯁꯤꯒ ꯃꯔꯤ ꯂꯩꯅꯅ꯫ ꯑꯩꯗꯤ ꯀꯔꯤ ꯍꯥꯏꯅꯤ, ꯌꯥꯝ ꯍꯔꯥꯎꯏ꯫ ꯍꯔꯥꯎꯏ ꯁꯨꯃꯥꯏꯅ ꯇꯧꯕꯁꯤꯗꯤ꯫ ꯑꯩꯗꯤ ꯑꯩꯈꯣꯏ ꯀ꯭ꯋꯥꯇꯔꯂꯤ, ꯏꯌꯥꯔꯂꯤ ꯇꯧꯕꯁꯦ, ꯆꯍꯤꯗ ꯑꯃꯨꯛ ꯄꯥꯡꯊꯣꯛꯄꯁꯦ ꯅꯠꯇꯕ, ꯑꯩꯗꯤ ꯃꯔꯛ ꯃꯔꯛꯇꯁꯨ ꯌꯥꯝ ꯇꯧꯅꯤꯡꯕꯖꯥꯠꯅꯤ꯫ ꯉꯁꯤꯒꯤ ꯄ꯭ꯔꯣꯒ꯭ꯔꯥꯝꯁꯦ ꯌꯥꯝꯅ ꯊꯋꯥꯏꯗ ꯆꯥꯎꯈꯠꯄ ꯄꯤ ꯍꯥꯏꯕꯁꯦ, ꯃꯤ ꯈꯨꯗꯤꯡꯃꯛꯅ ꯐꯪꯕꯁꯦ ꯎꯕꯗ ꯌꯥꯝ ꯊꯤ ꯄꯦꯜꯂꯦ꯫ ꯑꯩ ꯏꯁꯥꯅꯁꯨ ꯐꯪꯉꯦ꯫ ꯃꯁꯤ ꯃꯇꯥꯡꯁꯦ ꯑꯩꯅ ꯈꯪꯗꯤ ꯈꯪꯉꯒ, ꯉꯁꯤ ꯇꯧꯕꯁꯦ, ꯊꯧꯔꯝꯁꯦ, ꯊꯧꯔꯝ ꯄꯔꯦꯡꯁꯦ ꯑꯩꯅ, ꯑꯩꯈꯣꯏ ꯆꯥꯔꯖꯁꯤꯗꯗꯤ ꯏꯅꯧ ꯅꯧꯖꯕꯅꯤꯅ ꯑꯩꯈꯣꯏꯅ ꯃꯁꯤ ꯑꯉꯥꯡꯁꯤꯡꯁꯦ, ꯑꯉꯥꯡꯁꯤꯡꯅ ꯁꯨꯃꯥꯏꯅ ꯑꯩꯈꯣꯏ ꯆꯤꯡꯕꯤꯔꯤꯕꯁꯤꯡꯁꯤꯅ ꯒ꯭ꯌꯥꯟ ꯇꯥꯕꯗꯒꯤ, ꯉꯁꯤꯗꯤ ꯌꯥꯝ ꯐꯖꯕ ꯊꯦꯡꯛꯁꯒꯤꯚꯤꯡ ꯑꯩꯈꯣꯏꯅ ꯄꯥꯡꯊꯣꯛꯄꯁꯦ, ꯊꯋꯥꯏꯗ ꯑꯄꯦꯟꯕ ꯐꯪꯉꯤ, ꯃꯤꯁꯤꯡꯗꯁꯨ ꯑꯄꯦꯟꯕ ꯐꯪꯉꯤ ꯍꯥꯏꯕꯁꯦ ꯑꯩ ꯈꯪꯉꯤ꯫ ꯑꯃꯦꯟ꯫ ꯍꯔꯥꯎꯏ, ꯏꯁꯣꯔꯕꯨ ꯉꯝꯈꯩꯗ ꯊꯥꯒꯠꯂꯤ꯫ ꯑꯃꯦꯟ꯫ ꯃꯁꯤ ꯈꯨꯗꯤꯡꯃꯛꯁꯦ ꯄ꯭ꯔꯚꯨ ꯌꯤꯁꯨ ꯈ꯭ꯔꯤꯁꯇꯗꯒꯤ ꯑꯣꯏꯊꯣꯛꯄꯅꯤ ꯍꯥꯏꯕꯁꯦ ꯑꯩꯅ, ꯑꯃꯦꯟ, ꯍꯥꯏꯕꯒ ꯊꯥꯖꯕꯒ ꯂꯣꯏꯅꯅ ꯍꯔꯥꯎꯕ ꯐꯣꯡꯗꯣꯛꯆꯔꯤ꯫ ꯍꯥꯂꯦꯂꯨꯌꯥ꯫ ꯍꯥꯂꯦꯂꯨꯌꯥ꯫ ꯑꯃꯦꯟ꯫ ꯉꯁꯤ ꯑꯩꯈꯣꯏ ꯍꯥꯟꯅ ꯑꯩꯈꯣꯏ ꯁꯦꯀ꯭ꯔꯦꯇꯔꯤ ꯑꯣꯏꯕꯤꯔꯝꯕ ꯑꯩꯈꯣꯏꯒꯤ ꯏꯌꯥꯝꯕ ꯅꯤꯜꯀꯥꯟꯇ, ꯑꯩꯈꯣꯏ ꯏꯌꯥꯝꯕ ꯅꯤꯜꯀꯥꯟꯇ ꯉꯁꯤꯒꯤ ꯑꯩꯈꯣꯏꯒꯤ ꯊꯦꯡꯛꯁꯒꯤꯚꯤꯡ ꯁꯥꯔꯃꯣꯟ ꯑꯩꯈꯣꯏꯒꯤ ꯄ꯭ꯔꯣꯒ꯭ꯔꯥꯝ ꯑꯁꯤ ꯌꯥꯎꯔꯒ ꯀꯔꯤ ꯄꯨꯛꯅꯤꯡꯗ ꯅꯨꯡꯉꯥꯏꯕ, ꯄꯨꯛꯅꯤꯡꯗ ꯂꯩꯕꯁꯤꯡꯗꯣ ꯑꯝꯇꯪ ꯃꯇꯦꯛ ꯑꯝꯇꯪ ꯁꯤꯌꯔ ꯇꯧꯕꯤꯔꯝꯃꯨ꯫ ꯌꯥꯝ ꯅꯨꯡꯉꯥꯏꯖꯩ꯫ ꯑꯩꯈꯣꯏ ꯊꯦꯡꯛꯁꯒꯤꯚꯤꯡꯒꯤ ꯏꯅꯥꯎꯅ ꯄꯤꯕꯤꯈꯤꯕ ꯁꯥꯔꯃꯣꯟꯗꯨꯗ ꯃꯤ ꯑꯃꯈꯛꯀꯤ ꯄꯨꯛꯅꯤꯡꯗ ꯅꯨꯡꯉꯥꯏꯕ ꯈꯛꯇ ꯅꯠꯇꯅ ꯂꯥꯛꯏꯕ ꯄꯨꯝꯅꯃꯛ ꯑꯍꯣꯡꯕ, ꯍꯥꯟꯅ ꯇꯧꯈꯤꯕ, ꯑꯗꯣ ꯍꯥꯟꯅꯗ ꯇꯧꯈ꯭ꯔꯕ ꯃꯇꯨꯡꯗ ꯌꯥꯝꯅ ꯅꯨꯡꯉꯥꯏꯕ ꯐꯥꯎꯈꯤꯕ ꯊꯃꯣꯏꯗ, ꯑꯗꯨꯕꯨ ꯑꯀꯥꯎꯕ ꯂꯩꯈꯤꯕꯗꯨ ꯑꯃꯨꯛ ꯍꯟꯅ ꯅꯤꯡꯁꯤꯡꯕ, ꯑꯗꯨ ꯐꯥꯎꯕꯗ ꯉꯁꯤꯒꯤ ꯁꯥꯔꯃꯣꯟ ꯑꯁꯤꯗꯒꯤ ꯑꯩꯈꯣꯏꯅ ꯈꯪꯕ ꯉꯝꯃꯤ꯫ ꯏꯁꯣꯔꯅ ꯐꯖꯅ ꯄꯥꯡꯕꯤ꯫ ꯑꯃꯦꯟ꯫ ꯑꯩꯈꯣꯏ ꯀꯩꯅꯣꯒꯤ, ꯑꯩꯈꯣꯏꯒꯤ ꯏꯅꯥꯎ ꯆꯤꯡꯈꯩꯒꯤ ꯄꯥꯕꯨꯡ, ꯃꯉꯣꯟꯗ ꯑꯩꯈꯣꯏꯒꯤ ꯁꯦꯕꯣꯛꯁꯤꯡꯅ ꯈꯣꯡ ꯍꯥꯝꯕꯤꯕꯒꯤ ꯑꯩꯈꯣꯏꯒꯤ ꯃꯑꯣꯡ ꯌꯥꯝꯅ ꯅꯣꯜꯂꯨꯛꯄ, ꯑꯃꯒ ꯑꯃꯒ ꯅꯨꯡꯁꯤꯅꯧ ꯍꯥꯏꯕꯒꯤ ꯇꯝꯕꯤꯕꯗꯨ, ꯃꯃꯥꯡꯗ ꯑꯩꯈꯣꯏ ꯑꯅꯤꯔꯛ ꯈꯣꯡ ꯍꯥꯝꯕꯤꯈ꯭ꯔꯦ ꯍꯥꯏ ꯄꯥꯕꯨꯡꯒꯤ ꯅꯨꯡꯁꯤꯔꯕ ꯏꯆꯤꯟ ꯏꯅꯥꯎꯁꯤꯡꯅ꯫ ꯍꯥꯏꯔꯤꯕꯁꯤꯡꯗꯨ ꯍꯥꯝꯕꯤꯈꯤꯕ ꯃꯇꯝꯗ ꯄꯨꯛꯅꯤꯡ ꯆꯪꯅ ꯌꯥꯝꯅ ꯊꯃꯣꯏꯗ ꯍꯔꯥꯎꯕ ꯐꯪꯖꯈꯤ꯫ ꯑꯗꯨꯕꯨ ꯀꯥꯎꯕ ꯅꯥꯏꯈꯤꯕ ꯃꯔꯝꯗꯒꯤ, ꯀꯥꯎꯊꯣꯛꯈꯤꯕ ꯃꯔꯝꯗꯒꯤ ꯉꯁꯤꯗ ꯑꯃꯨꯛ ꯅꯧꯍꯧꯅꯅ ꯉꯁꯤꯒꯤ ꯁꯥꯔꯃꯣꯟ ꯑꯃꯁꯨꯡ ꯉꯁꯤꯒꯤ ꯇꯝꯕꯤꯕ ꯈ꯭ꯔꯤꯁꯇ ꯖꯤꯁꯨꯒꯤ ꯅꯨꯡꯁꯤꯕꯒꯤ ꯃꯆꯠ ꯑꯁꯤꯅ ꯍꯦꯟꯅ ꯍꯥꯟꯅꯒꯤ ꯀꯥꯎꯈꯤꯕꯗꯨ ꯅꯤꯡꯁꯤꯡꯍꯟꯗꯨꯅ ꯃꯄꯨꯡ ꯐꯥꯕ ꯁꯥꯔꯚꯤꯁ ꯑꯗꯨ ꯑꯣꯏꯖꯈ꯭ꯔꯦ ꯍꯥꯏꯕꯁꯤ ꯏꯁꯣꯔꯒꯤ ꯑꯃꯦꯟ꯫ ꯊꯧꯖꯥꯜ ꯃꯄꯨꯡ ꯐꯥꯅ ꯐꯪꯉꯤ ꯍꯥꯏꯕꯁꯤ ꯍꯥꯏꯖꯅꯤꯡꯉꯤ꯫ ꯍꯥꯂꯦꯂꯨꯌꯥ꯫ ꯌꯥꯝ ꯅꯨꯡꯉꯥꯏꯔꯦ, ꯊꯥꯒꯠꯆꯔꯤ꯫ ꯑꯩꯈꯣꯏꯒꯤ ꯁꯤꯁꯇꯔ ꯁꯩꯅꯤꯇꯥ, ꯑꯩꯈꯣꯏꯒꯤ ꯅꯨꯄꯤꯁꯤꯡꯒꯤ ꯁꯦꯀ꯭ꯔꯦꯇꯔꯤ, ꯑꯩꯈꯣꯏ ꯉꯁꯤꯒꯤ ꯄ꯭ꯔꯣꯒ꯭ꯔꯥꯝꯁꯤ ꯈꯤꯇꯪ ꯅꯪꯒꯤ ꯁꯤꯁꯇꯔꯒꯤ ꯄꯨꯛꯅꯤꯡꯗ ꯉꯁꯤ ꯀꯔꯤ ꯀꯔꯤ ꯂꯩ, ꯉꯁꯤ ꯍꯥꯏꯅꯤꯡꯕ, ꯅꯨꯡꯉꯥꯏꯕ, ꯕꯣꯔ ꯐꯪꯈꯤꯕ ꯂꯩꯔꯒꯗꯤ ꯈꯤꯇꯪ ꯃꯇꯦꯛ ꯑꯃꯇꯪ ꯑꯩ ꯁꯤꯌꯥꯔ ꯇꯧꯕꯤꯔꯝꯃꯨ꯫ ꯑꯩꯅ ꯉꯁꯤ ꯅꯨꯃꯤꯠꯇ ꯄ꯭ꯔꯣꯒ꯭ꯔꯥꯝ ꯍꯧꯕꯗꯒꯤ ꯂꯣꯏꯅ ꯅꯨꯡꯕꯨꯗꯤ ꯅꯨꯡꯉꯥꯏ, ꯋꯥꯔꯁꯤꯞꯇꯒꯤ ꯍꯧꯔꯒ꯫ ꯑꯗꯨꯕꯨ ꯈ꯭ꯋꯥꯏꯗꯒꯤ ꯅꯨꯡꯉꯥꯏꯕ ꯍꯥꯏꯕꯕꯨ ꯑꯩꯈꯣꯏꯒꯤ ꯑꯍꯜꯁꯤꯡꯗ ꯑꯩꯈꯣꯏꯅ ꯅꯨꯡꯁꯤꯕ ꯍꯔꯥꯎꯕ ꯐꯣꯡꯗꯣꯛꯄꯒꯤ ꯑꯣꯏꯅ ꯈꯣꯡ ꯍꯥꯝꯕꯒꯤ ꯃꯇꯥꯡ, ꯑꯗꯩꯗꯤ ꯑꯩꯈꯣꯏꯒꯤ ꯄꯥꯕꯨꯡꯅ ꯍꯔꯥꯎꯕ ꯐꯣꯡꯗꯣꯔꯛꯄꯒꯤ ꯃꯇꯥꯡꯗ ꯌꯥꯝ ꯊꯃꯣꯏꯗ ꯄꯦꯜꯂꯤ꯫ ꯑꯁꯤꯒ ꯅꯠꯇꯅ ꯑꯩꯈꯣꯏ ꯇꯨꯡꯗꯁꯨ ꯍꯦꯟꯅ ꯁꯤꯗꯒꯤ ꯑꯐꯕ ꯔꯤꯂꯦꯁꯟꯁꯤꯞꯇꯣ ꯐꯖꯅ ꯂꯩꯔꯒ ꯍꯔꯥꯎꯅ ꯏꯁꯣꯔꯒꯤ ꯊꯧꯒꯜ ꯇꯧꯃꯤꯟꯅꯕꯁꯦ ꯄꯥꯝꯃꯦ ꯍꯥꯏꯇꯥꯔꯦ꯫ ꯊꯥꯒꯠꯆꯔꯤ, ꯊꯥꯒꯠꯆꯔꯤ꯫ ꯑꯩꯈꯣꯏꯒꯤ ꯕ꯭ꯔꯗꯔ ꯑꯃꯔꯖꯤꯠ, ꯃꯥ ꯉꯁꯤ ꯑꯩꯈꯣꯏ ꯄ꯭ꯔꯣꯒ꯭ꯔꯥꯝꯁꯤ ꯌꯥꯎꯔꯒ ꯅꯪꯒꯤ ꯊꯃꯣꯏꯗ ꯀꯔꯤ ꯐꯥꯎꯕꯤ, ꯕꯣꯔ ꯐꯪꯕ ꯂꯩꯔꯒꯁꯨ ꯑꯗꯨꯝ ꯃꯇꯦꯛ ꯑꯃꯇꯪ ꯁꯤꯌꯥꯔ ꯇꯧꯕꯤꯔꯝꯃꯨ꯫ ꯑꯩ ꯌꯥꯝ ꯅꯨꯡꯉꯥꯏꯖꯩ ꯉꯁꯤꯒꯤ ꯋꯥꯐꯝꯁꯤꯡꯁꯦ ꯇꯥꯕꯗ ꯍꯔꯥꯎꯏ, ꯄꯦꯜꯂꯤ꯫ ꯉꯁꯤ ꯅꯨꯃꯤꯠꯇꯁꯨ ꯍꯌꯦꯡ ꯈ꯭ꯔꯤꯁꯃꯥꯁ, ꯑꯩ ꯈ꯭ꯔꯤꯁꯃꯥꯁꯁꯤ ꯑꯩ ꯌꯥꯎꯅꯕ ꯇꯧꯖꯒꯦ꯫ ꯑꯃꯦꯟ꯫ ꯑꯃꯦꯟ꯫ ꯌꯥꯎꯕ ꯉꯝꯕꯁꯨ ꯑꯣꯏꯁꯅꯨ꯫ ꯑꯣꯏꯖꯁꯅꯨ꯫ ꯑꯗꯨꯅꯤ, ꯑꯗꯨ ꯈꯛꯇ ꯑꯩ ꯍꯥꯏꯖꯔꯒ ꯍꯣꯏ, thank you, thank you. ꯑꯩꯈꯣꯏꯒꯤ ꯕ꯭ꯔꯗꯔ ꯉꯥꯟꯊꯣꯏꯕꯗꯒꯤ ꯉꯁꯤꯒꯤ ꯑꯩꯈꯣꯏ ꯄ꯭ꯔꯣꯒ꯭ꯔꯥꯝꯁꯤ ꯌꯥꯎꯔꯒ ꯅꯉꯣꯟꯗ ꯀꯔꯤ ꯐꯥꯎꯕ ꯂꯩꯕꯒꯦ? ꯈꯤꯇꯪ ꯁꯤꯌꯥꯔ ꯃꯇꯦꯛ ꯑꯃ ꯇꯧꯕꯤꯔꯝꯃꯨ꯫ ꯉꯁꯤꯒꯤ ꯄ꯭ꯔꯣꯒꯥꯝꯁꯦ ꯌꯥꯝꯅ ꯅꯨꯡꯉꯥꯏ꯫ ꯃꯔꯝꯗꯤ ꯉꯁꯤꯒꯤ ꯃꯦꯟ ꯁ꯭ꯄꯦꯁꯦꯜ ꯀꯩꯅꯣ ꯃꯇꯝꯁꯦ ꯑꯩꯈꯣꯏ ꯀꯩꯅꯣ ꯄꯤꯊꯣꯛꯄꯒꯤ ꯃꯇꯥꯡꯗꯅꯤ꯫ ꯍꯥꯏꯗꯤ ꯏꯁꯣꯔ ꯊꯥꯒꯠꯄꯒꯤ ꯃꯇꯥꯡ꯫ ꯍꯣꯏ, ꯏꯁꯣꯔ ꯊꯥꯒꯠꯄꯒꯤ ꯃꯇꯥꯡꯗꯅꯤ꯫ ꯑꯗꯣ ꯍꯥꯏꯗꯤ ꯁꯦꯟ ꯂꯩꯇ꯭ꯔꯒꯁꯨ ꯁꯨꯝ ꯍꯥꯏꯗꯤ ꯊꯃꯣꯏꯗ ꯑꯆꯥꯄꯣꯠ ꯑꯃ ꯍꯥꯏꯗꯤ ꯀꯠꯄꯁꯦ ꯌꯥꯝꯅ ꯏꯁꯣꯔꯒꯤ ꯍꯥꯏꯗꯤ ꯑꯅꯤꯡꯕꯅꯤ ꯍꯥꯏꯇꯥꯔꯦ꯫ ꯀꯩꯅꯣ ꯏꯁꯣꯔꯅ ꯌꯦꯡꯕꯁꯤꯗꯤ ꯑꯩꯈꯣꯏꯒꯤ ꯍꯥꯏꯗꯤ ꯄꯩꯁꯥ ꯈꯛꯇꯅꯗꯤ ꯅꯠꯇꯦ, ꯑꯩꯈꯣꯏ ꯊꯃꯣꯏꯁꯦ ꯌꯦꯡꯕꯅꯤ ꯍꯥꯏꯅ ꯉꯁꯤ ꯐꯖꯅ ꯔꯤꯚꯤꯂꯦꯁꯟ ꯐꯪꯉꯦ꯫ ꯁꯤꯈꯛ ꯑꯣꯏꯖꯔꯦ꯫ Thank you, thank you. ꯑꯩꯈꯣꯏꯒꯤ ꯕ꯭ꯔꯗꯔ, ꯑꯣꯖꯥ ꯃꯥꯏꯀꯦꯜꯗꯒꯤ ꯈꯤꯇꯪ ꯑꯩꯈꯣꯏ ꯉꯁꯤꯒꯤ ꯄ꯭ꯔꯣꯒꯥꯝꯁꯤꯒ ꯃꯔꯤ ꯂꯩꯅꯅ ꯁꯤꯌꯔ ꯇꯧꯅꯤꯡꯕ ꯃꯇꯦꯛ ꯑꯃꯇꯪ ꯁꯤꯌꯔ ꯇꯧꯕꯤꯅꯕ ꯑꯩ ꯕ꯭ꯔꯗꯔ ꯃꯇꯝ ꯁꯤꯟꯅꯖꯒꯦ꯫ ꯉꯁꯤꯒꯤ ꯅꯨꯃꯤꯠꯁꯦ ꯈ꯭ꯋꯥꯏꯗꯒꯤ ꯅꯨꯡꯉꯥꯏꯕ ꯅꯨꯃꯤꯠ ꯍꯥꯏꯗꯣ ꯑꯣꯏꯔꯦ꯫ ꯃꯔꯝꯗꯤ ꯃꯤꯁꯨ ꯁꯨꯅ ꯂꯥꯛꯄꯒꯤ ꯃꯔꯝꯅꯁꯨ ꯑꯣꯏꯔꯦ꯫ ꯑꯗꯒꯤ ꯉꯁꯤꯒꯤ ꯅꯨꯃꯤꯠꯇ ꯋꯥꯄꯥꯎ ꯄꯤꯕꯤꯕ ꯑꯩꯈꯣꯏꯒꯤ ꯑꯣꯖꯥ ꯏꯟꯆꯥꯔꯖ ꯃꯍꯥꯛꯅ ꯑꯃꯅ ꯑꯃ ꯅꯨꯡꯁꯤꯅꯕꯒꯤ ꯃꯇꯥꯡꯗ ꯌꯥꯝ ꯐꯖꯅ ꯃꯦꯁꯦꯖ ꯄꯤꯈꯔꯦ꯫ ꯃꯁꯤꯒꯤ ꯃꯦꯁꯦꯖ ꯑꯁꯤꯅ ꯃꯤ ꯈꯨꯗꯤꯡꯃꯛꯀꯤ ꯊꯃꯣꯏꯗ ꯊꯕꯛ ꯇꯧꯕꯤꯈ꯭ꯔꯦ ꯍꯥꯏꯕꯁꯦ ꯑꯩ ꯊꯥꯖꯩ꯫ ꯃꯔꯝ ꯑꯗꯨꯅ ꯑꯩ ꯌꯥꯝꯅ ꯍꯔꯥꯎꯕ ꯐꯣꯡꯗꯣꯛꯆꯔꯤ꯫ ꯌꯥꯝ ꯅꯨꯡꯉꯥꯏ꯫ ꯉꯁꯤꯁꯦ ꯈ꯭ꯋꯥꯏꯗꯒꯤ ꯅꯨꯡꯉꯥꯏꯕ ꯅꯨꯃꯤꯠꯅꯤ ꯍꯥꯏꯗꯣ ꯑꯩ ꯍꯥꯏꯖꯔꯤ꯫ Thank you, thank you. ꯑꯩꯈꯣꯏꯒꯤ ꯕ꯭ꯔꯗꯔ ꯔꯨꯕꯦꯟꯗꯒꯤ ꯑꯩꯈꯣꯏ ꯃꯥ ꯉꯁꯤ ꯑꯩꯈꯣꯏꯒꯤ ꯆꯔꯆꯀꯤ ꯁꯟꯗꯦ ꯁ꯭ꯀꯨꯜ ꯑꯣꯖꯥ ꯑꯣꯏꯕꯤꯔꯤ꯫ ꯑꯗꯨꯅ ꯃꯉꯣꯟꯗꯒꯤ ꯉꯁꯤ ꯄ꯭ꯔꯣꯒꯥꯝꯁꯤꯒ ꯃꯔꯤ ꯂꯩꯅꯅ ꯃꯉꯣꯟꯗ ꯀꯔꯤ ꯐꯥꯎꯈꯤꯕ ꯅꯨꯡꯉꯥꯏꯕ ꯑꯄꯦꯟꯕ ꯂꯩꯔꯒꯗꯤ ꯈꯤꯇꯪ ꯃꯇꯦꯛ ꯑꯃꯇꯪ ꯑꯣꯖꯥ, ꯃꯇꯦꯛ ꯑꯃꯇꯪ ꯁꯤꯌꯔ ꯇꯧꯕꯤꯔꯝꯃꯨ꯫ ꯑꯁ, ꯌꯥꯝ ꯅꯨꯡꯉꯥꯏꯔꯦ꯫ ꯉꯁꯤꯁꯦ ꯑꯩꯈꯣꯏ ꯄ꯭ꯔꯣꯒ꯭ꯔꯥꯝ ꯃꯄꯨꯡ ꯐꯥꯅ ꯏꯁꯣꯔꯅ ꯆꯤꯡꯕꯤꯈ꯭ꯔꯦ꯫ ꯑꯗꯣ ꯊꯃꯣꯏꯗ, ꯊꯋꯥꯏꯗ ꯅꯧꯅ ꯏꯁꯣꯔꯅ ꯋꯥ ꯉꯥꯡꯕꯤ, ꯄꯥꯡꯒꯜ ꯌꯥꯝ ꯐꯪꯖꯩ꯫ ꯊꯥꯒꯠꯆꯔꯤ ꯑꯩꯈꯣꯏ꯫ ꯁꯤ ꯍꯥꯏꯔꯒ ꯑꯩ ꯂꯣꯏꯖꯔꯦ꯫ Thank you, thank you.